ꯈꯨꯔꯨꯝꯖꯔꯤ꯫ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯅꯣꯔꯠ ꯏꯁ ꯋꯤꯟꯗꯣꯒꯤ ꯃꯥꯏꯀꯩꯗꯒꯤ ꯑꯃꯗꯤ ꯑꯗꯣꯝꯒꯤ ꯍꯣꯁ ꯔꯥꯀꯦꯁꯣꯔ ꯊꯧꯗꯥꯝꯅ ꯃꯣꯔꯅꯤꯡ ꯑꯦꯅꯥꯂꯥꯏꯁꯤꯁ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯕ ꯎꯠꯆꯔꯤ꯫ ꯉꯁꯤ ꯏꯝꯐꯥꯜꯗ ꯐꯣꯡꯈꯤꯕ ꯄꯥꯎꯆꯦꯁꯤꯡ ꯈꯟꯅꯅꯕꯒꯤꯗꯃꯛꯇ ꯑꯩꯈꯣꯏꯒꯤ ꯒꯦꯁ ꯑꯣꯏꯅ ꯂꯦꯡꯁꯤꯟꯗꯨꯅ ꯂꯩꯕꯤꯔꯤꯕ ꯑꯣꯖꯥ ꯑꯁꯤ ꯑꯍꯥꯟꯕꯃꯛꯇꯗ ꯃꯌꯥꯝꯗ ꯁꯛꯇꯥꯛꯆꯔꯝꯒꯦ꯫ ꯑꯣꯖꯥ ꯋꯥꯡꯈꯦꯝꯆꯥ ꯁꯝꯖꯥꯏ, ꯆꯤꯐ ꯏꯗꯤꯇꯔ, ꯀꯪꯂꯩꯄꯥꯛ ꯃꯩꯔꯥꯒꯤ꯫ ꯑꯣꯖꯥꯕꯨ ꯑꯍꯥꯟꯕꯃꯛꯇꯗ ꯅꯣꯔꯠ ꯏꯁ ꯋꯤꯟꯗꯣꯒꯤ ꯃꯥꯏꯀꯩꯗꯒꯤ ꯑꯃꯗꯤ ꯚ꯭ꯌꯨꯋꯔꯁꯤꯡ ꯃꯥꯏꯀꯩꯗ ꯑꯣꯖꯥꯕꯨ ꯇꯔꯥꯝꯅ ꯑꯣꯛꯆꯔꯤ꯫ ꯑꯣꯖꯥ, ꯉꯁꯤ ꯏꯝꯐꯥꯜꯗ ꯐꯣꯡꯈꯤꯕ ꯑꯩꯈꯣꯏ ꯄꯥꯎꯆꯦꯁꯤꯡꯒꯤ ꯍꯦꯗꯂꯥꯏꯟꯁꯇ ꯅꯩꯅꯅꯕ ꯑꯩꯈꯣꯏꯒꯤ ꯍꯦꯗꯂꯥꯏꯟꯁ ꯑꯃꯅꯤꯗꯪ ꯑꯩ ꯄꯥꯊꯣꯛꯆꯔꯝꯒꯦ꯫ ꯅꯦꯁꯅꯦꯜ ꯍꯥꯏꯋꯦ ꯆꯠꯊꯣꯛ ꯆꯠꯁꯤꯟꯒꯤ ꯑꯊꯤꯡꯕ ꯊꯝꯂꯤꯕ ꯃꯌꯥꯝ ꯑꯁꯤꯒꯤ ꯃꯥꯌꯣꯛꯇ ꯄꯦꯟꯗꯕ ꯐꯣꯡꯗꯣꯛꯂꯗꯨꯅ ꯈ꯭ꯋꯥꯏꯔꯝꯕꯟ ꯀꯩꯊꯦꯜꯒꯤ ꯏꯃꯥ ꯏꯕꯦꯟꯁꯤꯡꯅ ꯄꯦꯟꯗꯕ ꯈꯣꯜꯂꯥꯎ ꯀꯌꯥ ꯑꯃꯁꯨ ꯂꯥꯎꯈ꯭ꯔꯦ꯫ ꯑꯃꯗꯤ ꯑꯩꯈꯣꯏ ꯏꯆꯥꯎꯁꯤꯒꯤ ꯃꯔꯤ ꯂꯩꯅꯅ ꯑꯁꯨꯛ ꯂꯨꯔꯕ ꯃꯅꯤꯄꯨꯔꯒꯤ ꯐꯤꯕꯝ ꯑꯁꯤꯗ ꯅꯨꯡꯉꯥꯏꯊꯣꯛꯄ ꯍꯩꯔꯤꯕ ꯃꯤꯌꯥꯝꯁꯤꯡ ꯑꯁꯤ ꯑꯃꯨꯛꯇꯪ ꯒ꯭ꯌꯥꯟ ꯇꯥꯃꯤꯟꯅꯁꯤ ꯍꯥꯏꯅ ꯃꯌꯥꯡꯐꯥꯟ ꯑꯦꯁꯦꯝꯕ꯭ꯂꯤ ꯀꯣꯟꯁꯇꯤꯇ꯭ꯌꯨꯁꯟꯒꯤ ꯃꯅꯨꯡ ꯆꯟꯅ ꯂꯩꯕ ꯀꯣꯡꯈꯥꯝ ꯔꯣꯕꯤꯟꯗ꯭ꯔꯣꯅ ꯑꯄꯤꯜ ꯇꯧꯔꯛꯂꯤ꯫ ꯑꯗꯨꯒ ꯑꯩꯈꯣꯏꯒꯤ ꯉꯔꯥꯡꯃꯛꯇꯁꯨ ꯑꯩꯈꯣꯏ ꯊꯣꯛꯍꯟꯅꯤꯡꯗꯕ ꯊꯧꯗꯣꯛ ꯍꯥꯏꯕ ꯇꯥꯔꯦ, ꯑꯩꯈꯣꯏ ꯁꯦꯀ꯭ꯌꯨꯔꯤꯇꯤ ꯐꯣꯔꯁꯀꯤ ꯇꯤꯝ ꯑꯃꯅ ꯃꯤꯑꯣꯏ ꯑꯃꯗꯒꯤ WY tablet ꯀꯦꯖꯤ 10 ꯒ꯭ꯔꯥꯝ 800 ꯔꯣꯝꯒ ꯀꯣꯟꯅꯅ ꯐꯥꯔꯦ꯫ ꯇꯦꯡꯅꯧꯄꯜ ꯗꯤꯁꯇ꯭ꯔꯤꯛꯀꯤ ꯃꯅꯨꯡ ꯆꯟꯅ ꯂꯩꯕ ꯄꯨꯂꯤꯁꯇꯒꯤ ꯐꯪꯕ ꯄꯥꯎꯒꯤ ꯃꯇꯨꯡ ꯏꯟꯅ ꯐꯥꯔꯕ ꯃꯤꯑꯣꯏ ꯑꯗꯨ ꯀꯛꯆꯤꯡ ꯗꯤꯁꯇ꯭ꯔꯤꯛꯀꯤ ꯃꯅꯨꯡ ꯆꯟꯅ ꯂꯩꯕ ꯏꯔꯦꯡꯕꯝ ꯃꯌꯥꯏ ꯂꯩꯀꯥꯏꯗꯒꯤ ꯅꯥꯎꯁꯛ, ꯆꯍꯤ 21 ꯁꯨꯔꯦ ꯍꯥꯏꯔꯤ꯫ ꯐꯥꯔꯕ ꯃꯤꯑꯣꯏ ꯑꯗꯨꯅ ꯊꯧꯔꯒ ꯂꯥꯛꯄ ꯏꯀꯣ ꯚꯦꯟ ꯒꯥꯔꯤ ꯅꯝꯕꯔ ꯑꯩꯈꯣꯏꯒꯤ AS 01 BQ 7850 ꯌꯥꯝꯅ ꯆꯤꯡꯅꯅꯤꯡꯉꯥꯏ ꯑꯣꯏꯕ ꯃꯑꯣꯡꯗꯒꯤ ꯊꯧꯔꯛꯄꯗꯒꯤ ꯑꯩꯈꯣꯏ ꯄꯨꯂꯤꯁꯁꯤꯡꯅ ꯈꯥꯝꯍꯟꯗꯨꯅ ꯆꯦꯛ ꯇꯧꯔꯤꯉꯩ ꯆꯩꯔꯛꯁꯤꯗ ꯑꯃꯨꯛ ꯑꯣꯖꯥ ꯃꯤꯑꯣꯏ ꯑꯃꯁꯨ ꯕ꯭ꯔꯥꯎꯟ ꯁꯨꯒꯔ ꯒ꯭ꯔꯥꯝ 125 ꯔꯣꯝ ꯇꯦꯡꯅꯧꯄꯜ ꯄꯨꯂꯤꯁ ꯁ꯭ꯇꯦꯁꯟꯅ ꯍꯥꯡꯉꯤꯕ ꯆꯦꯛ ꯄꯣꯁ ꯑꯁꯤ ꯂꯥꯟꯁꯤꯟꯗꯨꯅ ꯄꯨꯅꯕ ꯍꯣꯠꯅꯔꯝꯕꯗꯒꯤ ꯐꯥꯔꯦ ꯍꯥꯏꯔꯤ꯫ ꯐꯥꯔꯕ ꯃꯤꯑꯣꯏ ꯑꯗꯨ ꯀꯥꯡꯄꯣꯛꯄꯤ ꯗꯤꯁꯇ꯭ꯔꯤꯛꯀꯤ ꯂꯨꯋꯥꯡ ꯁꯪꯒꯣꯟ ꯚꯤꯂꯦꯖꯇꯒꯤ ꯆꯍꯤ 23 ꯁꯨꯔꯕ ꯍꯦꯡꯒꯥꯎꯒꯤꯡ ꯍꯥꯎꯀꯤꯞ ꯀꯧꯏ꯫ ꯐꯥꯔꯕ ꯃꯤꯑꯣꯏ ꯑꯁꯤꯅ ꯇꯣꯡꯉꯛꯄ ꯒꯥꯔꯤ ꯁꯤꯜꯚꯔ ꯃꯆꯨꯒꯤ AS 04 Y 0983 ꯑꯣꯏꯕ ꯏꯀꯣ ꯚꯦꯟ ꯑꯃꯗꯒꯤ ꯇꯣꯉꯥꯟ ꯇꯣꯉꯥꯟꯕ ꯁꯣꯞ ꯀꯦꯞ 11ꯗ ꯍꯥꯞꯇꯨꯅ ꯄꯨꯅꯕ ꯍꯣꯠꯅꯔꯝꯕꯗꯒꯤ ꯑꯩꯈꯣꯏ ꯁꯦꯀ꯭ꯌꯨꯔꯤꯇꯤ ꯐꯣꯔꯁꯁꯤꯡꯅ ꯐꯥꯕꯅꯦ ꯍꯥꯏꯔꯤ꯫ ꯑꯣꯖꯥ, ꯑꯩꯈꯣꯏ ꯁꯤꯒꯤ ꯐꯥꯔꯕ ꯗ꯭ꯔꯒꯁꯤꯡ ꯑꯁꯤꯒꯤ ꯄꯤꯕ ꯌꯥꯕ ꯂꯣꯒꯤ ꯆꯩꯔꯥꯛꯁꯤꯅ ꯀꯔꯤ ꯀꯔꯝꯕ ꯄꯤꯕꯤꯒꯗꯧꯔꯤꯕꯅꯣ, ꯑꯃꯗꯤ ꯊꯥ ꯈꯨꯗꯤꯡꯒꯤꯗꯤ ꯑꯩꯈꯣꯏ ꯅꯤꯁꯥꯁꯦ ꯐꯥꯏ, ꯕꯠ ꯑꯗꯨꯕꯨ ꯁꯤꯃ ꯇꯧꯔꯦ, ꯐꯥꯔꯕ ꯆꯦꯟꯅꯔꯤꯕ ꯃꯤ ꯑꯗꯨꯕꯨ ꯐꯥꯕ ꯃꯇꯝꯗ ꯑꯍꯛꯄ ꯆꯩꯔꯥꯛ ꯄꯤ ꯍꯥꯏꯕꯒꯤ ꯄꯥꯎꯗꯤ ꯉꯁꯤꯃꯛ ꯑꯩꯈꯣꯏ ꯄ꯭ꯔꯖꯥꯁꯤꯡꯗ ꯈꯪꯍꯟꯕꯗꯤ ꯑꯃꯠꯇ ꯂꯩꯇ꯭ꯔꯤ꯫ ꯍꯣꯏ, ꯃꯥ ꯅꯣꯡ ꯅꯤꯅꯤ ꯗꯤꯜ ꯇꯧꯔꯒ ꯀꯩꯅꯣ ꯇꯧꯕꯤꯔꯝꯕꯗꯤ ꯌꯥꯏ, ꯕꯠ ꯑꯗꯨꯕꯨ ꯄ꯭ꯔꯖꯥꯅ ꯄꯥꯝꯃꯤꯕ ꯄꯣꯠꯇꯗꯤ ꯃꯁꯤ ꯗꯤꯜ ꯇꯧꯕꯗꯤ ꯉꯁꯤꯐꯥꯎꯗꯤ ꯑꯩꯈꯣꯏ ꯁꯣꯁꯤꯌꯦꯜ ꯃꯦꯗꯤꯌꯥꯗꯕꯨ ꯑꯣꯏꯔꯣ, ꯈꯕꯔꯗꯕꯨ ꯑꯣꯏꯔꯣ ꯐꯣꯡꯗꯣꯛꯄꯤꯔꯛꯇ꯭ꯔꯤ꯫ ꯑꯣꯖꯥ, ꯃꯁꯤ ꯀꯃꯥꯏꯅ ꯇꯧꯕꯅꯣ? ꯑꯩꯈꯣꯏꯒꯤ ꯃꯅꯤꯄꯨꯔꯒꯤ ꯅꯦꯁꯅꯦꯜ ꯍꯥꯏꯋꯦꯁꯤꯡ ꯑꯁꯤ ꯗ꯭ꯔꯒ ꯄꯨꯕꯒꯤ ꯑꯩꯈꯣꯏꯒꯤ ꯇ꯭ꯔꯥꯟꯖꯤꯠ ꯂꯥꯏꯟ ꯑꯃ ꯑꯣꯏꯔꯕ꯭ꯔꯥ ꯍꯥꯏꯅꯁꯨ ꯃꯃꯥꯡꯗ ꯑꯆꯧꯕ ꯁꯦꯀ꯭ꯌꯨꯔꯤꯇꯤ ꯐꯣꯔꯁꯁꯤꯡꯗꯒꯤꯁꯨ ꯊꯝꯕꯤꯔꯛꯈꯤꯕꯗꯤ ꯂꯩꯈ꯭ꯔꯕꯅꯤ, ꯑꯗꯨꯕꯨ ꯐꯥꯕꯗꯤ ꯂꯦꯞꯇꯦ꯫ ꯑꯗꯨꯕꯨ ꯑꯣꯖꯥ, ꯃꯁꯤ ꯀꯃꯥꯏꯅ ꯇꯧꯗꯅ ꯑꯩꯈꯣꯏ ꯗ꯭ꯔꯒ ꯑꯁꯤ ꯄꯨꯊꯣꯛ ꯄꯨꯁꯤꯟ ꯇꯧꯅꯕ ꯍꯣꯠꯅꯔꯝꯃꯤꯅꯣ? ꯑꯣꯖꯥ, ꯃꯁꯤꯒꯤ ꯃꯇꯥꯡꯗ ꯀꯔꯤ ꯃꯣꯠ ꯊꯝꯕꯤꯅꯤꯡꯉꯤ, ꯑꯣꯖꯥ? ꯑꯩ ꯊꯝꯖꯒꯦ꯫ ꯑꯩ ꯅ꯭ꯌꯨ TVꯒꯤ ꯅ꯭ꯌꯨ NRS ꯇꯥꯕꯤꯔ ꯃꯌꯥꯝ ꯄꯨꯝꯅꯃꯛ ꯑꯣꯏꯅ ꯀꯣꯛ ꯅꯣꯟꯅ ꯈꯨꯔꯨꯝꯖꯔꯤ꯫ ꯃꯁꯤ ꯑꯩꯈꯣꯏꯒꯤ ꯅꯩꯅꯗꯕ ꯌꯥꯗꯕꯅꯦ, ꯑꯗꯨꯕꯨ ꯌꯥꯝ ꯇꯣꯏꯅꯁꯨ ꯅꯩꯅꯔꯦ꯫ ꯑꯗꯨꯒ ꯅꯩꯅꯕꯗꯨꯒꯤ ꯐꯣꯜꯁꯤ ꯑꯩꯈꯣꯏ ꯏꯐꯪ ꯐꯪꯗꯕꯒꯨꯝ ꯇꯧꯏ ꯍꯥꯏꯕꯁꯤ ꯍꯧꯖꯤꯛ ꯌꯦꯡꯕꯤꯌꯨ꯫ ꯑꯩꯈꯣꯏꯒꯤ ꯃꯅꯤꯄꯨꯔ ꯑꯁꯤ ꯑꯩꯈꯣꯏ ꯕꯣꯔꯗꯔ ꯁ꯭ꯇꯦꯠ ꯑꯃ ꯑꯣꯏꯅ ꯂꯩꯔꯕꯅꯤ꯫ ꯕꯣꯔꯗꯔ ꯁ꯭ꯇꯦꯠ ꯑꯃ ꯑꯣꯏꯔꯦ꯫ ꯍꯧꯖꯤꯛ ꯍꯧꯖꯤꯛꯁꯨ ꯑꯩꯈꯣꯏꯒꯤ ꯏꯔꯥꯡ ꯊꯣꯛꯇꯅ ꯏꯔꯥꯡ ꯑꯁꯤ ꯁꯦꯇꯜ ꯇꯧꯕ, ꯁꯣꯂꯨꯁꯟ ꯇꯧꯕ ꯉꯝꯗ ꯂꯩꯔꯤꯕꯅꯤ꯫ ꯏꯔꯥꯡ ꯊꯣꯛꯇ꯭ꯔꯤꯉꯩꯒꯤ ꯃꯃꯥꯡꯗꯒꯤꯁꯨ ꯍꯧꯅ ꯃꯅꯤꯄꯨꯔꯁꯦ ꯑꯩꯈꯣꯏꯒꯤ ꯄꯨꯔꯥ ꯑꯩꯈꯣꯏꯒꯤ ꯗ꯭ꯔꯒꯀꯤ ꯑꯩꯈꯣꯏꯒꯤ ꯂꯂꯣꯟꯕ ꯑꯆꯧꯕ ꯀꯩꯊꯦꯜ ꯑꯃ ꯑꯣꯏꯅ ꯐꯤꯕꯝꯗ ꯂꯩꯔꯕꯅꯦꯕ꯫ ꯑꯁꯣꯝꯗꯒꯤ ꯁꯤ ꯃ꯭ꯌꯥꯟꯃꯥꯔ ꯂꯩꯔꯦ, ꯑꯩꯈꯣꯏ ꯕꯣꯔꯗꯔ ꯑꯩꯈꯣꯏ ꯂꯣꯟꯅꯔꯤꯕꯅꯤ, ꯃ꯭ꯌꯥꯟꯃꯥꯔ ꯑꯩꯈꯣꯏ ꯒꯣꯜꯗꯟ ꯇ꯭ꯔꯥꯏꯡꯒꯜ ꯀꯣ꯫ ꯁꯤꯗꯒꯤ ꯑꯩꯈꯣꯏꯒꯤ ꯄꯨꯁꯤꯜꯂꯛꯏꯕ ꯑꯩꯈꯣꯏꯒꯤ ꯄꯣꯠ ꯆꯩ, ꯑꯩꯈꯣꯏꯒꯤ ꯗ꯭ꯔꯒ ꯃꯈꯜ ꯃꯈꯜ ꯗ꯭ꯔꯒ ꯃꯌꯥꯝꯁꯦ ꯑꯩꯈꯣꯏꯒꯤ ꯃꯅꯤꯄꯨꯔꯒꯤ ꯕꯣꯔꯗꯔꯁꯦ ꯂꯥꯜꯂꯒ ꯏꯝꯐꯥꯜ ꯐꯥꯎꯔꯒ ꯑꯇꯣꯞꯄ ꯐꯥꯎꯔꯒ ꯂꯣꯏ ꯄꯨꯁꯤꯜꯂꯛꯏꯅꯦꯕ꯫ ꯄꯨꯁꯤꯜꯂꯛꯄꯁꯤꯗ ꯑꯩꯈꯣꯏꯅ ꯃꯇꯝ ꯑꯗꯨꯗꯒꯤ ꯍꯥꯏꯔꯤ, ꯑꯩꯈꯣꯏꯅ ꯕꯣꯔꯗꯔ ꯍꯥꯏꯕꯁꯤ ꯑꯩꯈꯣꯏꯒꯤ ꯕꯣꯔꯗꯔꯁꯤꯒꯤ ꯐꯦꯟꯁꯤꯡ ꯈꯥꯕꯤꯒꯗꯕꯅꯤ꯫ ꯐꯦꯟꯁꯤꯡ ꯈꯥꯖꯔꯒꯅ ꯂꯩꯕꯥꯛ ꯑꯅꯤꯒꯤ ꯑꯣꯏꯕꯒꯤ ꯑꯩꯈꯣꯏꯒꯤ ꯁꯔꯚꯦ ꯇꯧꯔꯒ ꯑꯩꯈꯣꯏ ꯑꯁꯦꯡꯕ ꯕꯥꯎꯟꯗꯔꯤꯗꯨ ꯈꯪꯗꯣꯛꯑꯒ ꯁꯔꯚꯦ ꯈꯥꯔꯀꯥꯟꯗ ꯑꯩꯈꯣꯏꯒꯤ ꯑꯗꯨ ꯑꯣꯏꯔꯒꯗꯤ ꯑꯩꯈꯣꯏꯒꯤ ꯑꯥꯏꯟ ꯌꯥꯗꯕꯗ ꯑꯩꯈꯣꯏꯒꯤ ꯅꯣꯡꯃꯩ ꯃꯌꯥꯝ ꯑꯃ, ꯑꯗꯒꯤ ꯑꯥꯏꯟ ꯌꯥꯗꯕꯗ ꯗ꯭ꯔꯒ ꯃꯈꯜ ꯃꯈꯜ ꯃꯌꯥꯝ ꯑꯃ ꯑꯁꯣꯝꯗꯒꯤ ꯒꯣꯜꯗꯟ ꯇ꯭ꯔꯥꯏꯡꯒꯜ ꯄꯨꯊꯣꯛꯑꯒ ꯗ꯭ꯔꯒꯀꯤ ꯔꯨꯠ ꯑꯣꯏꯅ ꯃꯅꯤꯄꯨꯔꯁꯤꯗ ꯆꯪꯉꯒ ꯂꯥꯛꯏꯅꯦꯕ꯫ ꯑꯗꯨ ꯀꯩꯗꯧꯏ? ꯃꯅꯤꯄꯨꯔ ꯆꯪꯉꯒ ꯂꯥꯛꯄ ꯃꯇꯝꯗ ꯃꯅꯤꯄꯨꯔꯗꯁꯨ ꯑꯩꯈꯣꯏꯒꯤ ꯑꯗꯨꯒꯤ ꯗ꯭ꯔꯒꯀꯤ ꯂꯂꯣꯟꯕ ꯀꯌꯥ ꯑꯃ ꯂꯩꯔꯛꯄꯗꯒꯤ ꯑꯩꯈꯣꯏ ꯇꯨꯡꯒꯤ ꯐ꯭ꯌꯨꯆꯔ ꯖꯦꯅꯦꯔꯦꯁꯟ ꯑꯣꯏꯍꯧꯗꯕ ꯅꯍꯥ ꯀꯌꯥ ꯑꯃꯁꯤꯅ ꯑꯩꯈꯣꯏꯒꯤ ꯗ꯭ꯔꯒꯁꯤ ꯆꯥꯕꯗꯒꯤ ꯁꯦꯔꯤꯟꯖ ꯀꯥꯞꯇꯨꯅ, ꯀꯥꯞꯇꯨꯅ HIV ꯀꯣ, ꯑꯗꯒꯤ ꯃꯌꯥꯝ ꯄꯨꯝꯅꯃꯛꯁꯤ ꯄꯣꯖꯤꯇꯤꯚ ꯑꯣꯏꯗꯅ ꯈꯣꯠꯇꯅ ꯃꯌꯥꯝ ꯃꯥꯡꯗꯅ ꯂꯩꯔꯕꯅꯦꯕ꯫ ꯑꯗꯨꯅ ꯃꯁꯤꯒꯤ ꯑꯣꯏꯔꯤꯕ ꯐꯤꯕꯝꯁꯤ ꯈꯪꯅ ꯈꯪꯅ ꯑꯁꯤ ꯚꯥꯔꯠ ꯂꯩꯉꯥꯛꯁꯨ ꯈꯪꯉꯤ, ꯃꯅꯤꯄꯨꯔꯁꯨ ꯂꯩꯉꯥꯛꯁꯨ ꯐꯖꯅ ꯈꯪꯉꯤ꯫ ꯃꯅꯤꯄꯨꯔꯗ ꯃꯁꯤꯒꯤ ꯅꯥꯞ ꯀꯥꯏꯅꯀꯣ, ꯑꯩꯈꯣꯏꯒꯤ ꯂꯣꯏ ꯂꯩ, ꯑꯇꯩ ꯂꯣꯏ ꯃꯅꯤꯄꯨꯔ ꯁꯦꯀ꯭ꯌꯨꯔꯤꯇꯤ ꯐꯣꯔꯁꯁꯤꯡ ꯂꯩ꯫ ꯑꯗꯨꯅ ꯑꯩꯈꯣꯏ ꯃꯁꯤꯒꯤ ꯑꯣꯏꯔꯤꯕꯒꯤ ꯗ꯭ꯔꯒꯀꯤ ꯔꯨꯠꯁꯤ ꯀꯃꯥꯏꯅ ꯂꯥꯛꯏꯅꯣ, ꯑꯗꯨꯒ ꯗ꯭ꯔꯒꯁꯤꯒꯤ ꯃꯥꯐꯤꯌꯥ ꯃꯣꯏꯒꯤ ꯑꯩꯈꯣꯏ ꯗ꯭ꯔꯒꯀꯤ ꯀꯤꯡ ꯄꯤꯟꯁꯦ, ꯃꯥꯒꯤ ꯂꯂꯣꯟꯕꯁꯤ ꯀꯅꯥꯅꯣ, ꯀꯅꯥꯅ ꯁ꯭ꯄꯣꯟꯁꯔ ꯇꯧꯏ ꯍꯥꯏꯕꯁꯦ ꯉꯁꯤ ꯐꯥꯎꯗ ꯑꯩꯈꯣꯏ ꯃꯅꯤꯄꯨꯔꯗ ꯑꯩꯈꯣꯏꯒꯤ ꯈꯪꯗꯣꯛꯄ ꯉꯝꯗꯗꯅ ꯂꯩꯕꯁꯤꯒꯤ ꯃꯁꯤ ꯈ꯭ꯋꯥꯏꯗꯒꯤ ꯂꯥꯏꯕꯛ ꯊꯤꯕ ꯑꯩꯈꯣꯏꯒꯤ ꯈ꯭ꯋꯥꯏꯗꯒꯤ ꯐꯦꯂꯔ ꯑꯃꯅꯦꯕ꯫ ꯍꯥꯏꯕꯗꯤ ꯍꯧꯖꯤꯛ ꯗ꯭ꯔꯒ ꯂꯂꯣꯟꯕꯁꯤꯡꯁꯤ ꯑꯩꯈꯣꯏ ꯗ꯭ꯔꯒ ꯄꯨꯁꯤꯜꯂꯛꯄ ꯃꯌꯥꯝꯁꯦ ꯐꯥꯒꯅꯤ꯫ ꯐꯥꯔꯕ ꯃꯇꯝ ꯑꯗꯨꯗ ꯃꯣꯏꯅ ꯅꯪꯅ ꯄꯨꯁꯤꯜꯂꯛꯏꯕ ꯗ꯭ꯔꯒꯁꯦ ꯀꯥꯏꯗꯩꯅꯣ, ꯀꯅꯥ ꯅꯪꯒꯤ ꯁꯤꯒꯤ ꯁ꯭ꯄꯣꯟꯁꯔ ꯀꯅꯥꯅꯣ, ꯀꯅꯥꯅ ꯇꯧꯏ ꯍꯥꯏꯕ ꯗ꯭ꯔꯒꯀꯤ ꯀꯤꯡꯄꯤꯟꯁꯦ ꯉꯁꯤꯐꯥꯎꯗ ꯑꯩꯈꯣꯏ ꯐꯥꯕ ꯉꯝꯗꯅ ꯂꯩꯌꯦꯕ꯫ ꯑꯗꯨꯅ ꯃꯁꯤꯗ ꯑꯩꯈꯣꯏꯒꯤ ꯃꯁꯤꯒꯤ ꯌꯥꯝ ꯆꯥꯎꯕ ꯔꯦꯀꯦꯠ ꯑꯃ ꯍꯥꯏꯕꯗꯤ ꯗ꯭ꯔꯒꯁꯤꯒꯤꯀꯣ, ꯑꯆꯧꯕ ꯑꯩꯈꯣꯏꯒꯤ ꯇꯧꯒꯦꯗ ꯉꯝꯕꯀꯣ, ꯃꯁꯜ ꯄꯋꯥꯔ, ꯃꯅꯤ ꯄꯋꯥꯔꯀꯣ, ꯑꯗꯒꯤ ꯒꯟ ꯀꯜꯆꯔ, ꯑꯗꯒꯤ ꯀꯩꯀꯩ ꯃꯌꯥꯝꯅ ꯌꯣꯝꯃꯕ ꯑꯗꯨꯒꯨꯝꯕ ꯑꯩꯈꯣꯏꯒꯤ ꯊꯛ ꯈꯥ ꯑꯅꯤꯃꯛ ꯂꯩꯁꯦ ꯂꯩꯔꯣꯟ ꯐꯥꯎꯅ ꯑꯩꯈꯣꯏꯒꯤ ꯁꯥꯟꯅꯕ ꯉꯝꯕ, ꯇꯧꯒꯦ ꯉꯝꯕ ꯀꯥꯡꯕꯨ ꯈꯔꯅ ꯃꯁꯤꯒꯤ ꯀꯔꯕꯥꯔ ꯇꯧꯔꯕ꯭ꯔꯥ ꯍꯥꯏꯕꯁꯤꯒꯤ ꯑꯆꯧꯕ ꯆꯤꯡꯅꯕ ꯑꯃ ꯑꯣꯏꯌꯦꯕ꯫ ꯑꯗꯨꯅ ꯌꯦꯡꯉꯨ, ꯍꯧꯖꯤꯛ ꯃꯅꯤꯄꯨꯔꯗ ꯊꯣꯛꯏꯕ ꯂꯥꯟ ꯑꯁꯤ ꯂꯣꯏꯁꯤꯟꯕ ꯉꯝꯗ꯭ꯔꯤꯉꯩꯗ, ꯑꯗꯩ ꯕꯣꯔꯗꯔ ꯐꯦꯟꯁꯤꯡ ꯈꯥꯕ ꯌꯥꯏ, ꯌꯥꯗꯦ ꯇꯧꯔꯤꯉꯩ ꯃꯇꯝꯁꯤꯗ ꯑꯩꯈꯣꯏꯒꯤ ꯏꯟꯗꯣ ꯃ꯭ꯌꯥꯟꯃꯥꯔ ꯕꯣꯔꯗꯔ ꯄꯔꯦꯡ ꯑꯩꯈꯣꯏꯒꯤ ꯃꯣꯔꯦ ꯂꯝꯕꯤꯁꯤ ꯃꯤꯁꯤ ꯀꯌꯥ ꯆꯠꯅꯗ꯭ꯔꯕꯅꯤ꯫ ꯍꯥꯏꯕꯗꯤ ꯆꯠꯇ ꯌꯥꯗꯕ ꯈꯔ ꯆꯠꯄ ꯅꯠꯇꯅꯀꯣ꯫ ꯑꯗꯨꯒ ꯑꯗꯨ ꯃꯇꯝꯁꯤ ꯈꯨꯗꯣꯡꯆꯥꯔꯣ ꯉꯔꯥꯡ ꯇꯦꯡꯅꯧꯄꯜꯒꯤ ꯆꯦꯛ ꯄꯣꯁ, ꯅꯥꯀꯥ ꯆꯦꯛ ꯄꯣꯁꯇꯨꯗ ꯑꯅꯤꯔꯛ ꯍꯟꯅ ꯐꯥꯔꯤꯁꯤ ꯌꯦꯡꯉꯨ꯫ ꯀꯩꯅꯣ, ꯑꯗꯒꯤ ꯕ꯭ꯔꯥꯎꯟ ꯁꯨꯒꯔꯀꯣ, ꯑꯗꯩ ꯐꯥꯔꯤꯁꯤ ꯌꯦꯡꯉꯨ꯫ ꯑꯗ ꯐꯥꯕꯗ ꯑꯩꯈꯣꯏ ꯍꯥꯏꯅ, ꯐꯥꯗꯣ ꯐꯥꯔꯕꯅꯤꯅ ꯃꯥꯒꯤ ꯗ꯭ꯔꯒꯇꯣ ꯀꯥꯏꯗ ꯄꯨꯁꯤꯜꯂꯛꯄꯅꯣ? ꯗ꯭ꯔꯒꯀꯤ ꯃꯄꯨ ꯀꯅꯥꯅꯣ? ꯗ꯭ꯔꯒ ꯄꯨꯁꯤꯜꯂꯛꯏꯕ ꯅꯪ ꯅꯁꯥꯃꯛꯅ ꯑꯗꯨ ꯁꯦꯟ ꯊꯥꯗꯔꯒ ꯑꯗꯨ ꯂꯂꯣꯟꯕ ꯊꯕꯛ ꯇꯧꯔꯤꯕ꯭ꯔꯥ ꯍꯥꯏꯕꯁꯦ ꯉꯁꯤ ꯐꯥꯎꯗ ꯑꯩꯈꯣꯏꯅ ꯈꯪꯗꯣꯛꯇꯨꯅ ꯊꯤꯕ ꯉꯝꯗꯕꯁꯤ ꯀꯔꯤꯒꯤꯗꯃꯛꯇꯅꯣ ꯍꯥꯏꯕ ꯑꯃꯈꯛ ꯂꯩꯌꯦꯕ꯫ ꯑꯗꯨꯅꯗꯤ ꯑꯩꯅ ꯃꯁꯤꯒꯤ ꯃꯇꯥꯡꯗꯗꯤ ꯌꯦꯡꯉꯨ, ꯑꯩꯈꯣꯏ ꯑꯦꯌꯥꯔꯄꯣꯔꯠꯇ ꯊꯣꯛꯈꯤꯕ ꯗ꯭ꯔꯒꯀꯤ ꯃꯌꯥꯝ ꯑꯃ, ꯄꯂꯦꯟꯗ ꯀꯩ ꯃꯤꯒꯤ ꯑꯥꯔꯃꯤꯒꯤ ꯑꯩꯈꯣꯏꯒꯤ ꯃꯔꯤ ꯂꯩꯅꯕ ꯑꯣꯐꯤꯁꯥꯔ ꯐꯥꯎ ꯌꯥꯎꯗꯅ ꯇꯧꯈꯤꯕ, ꯑꯗꯒꯤ ꯑꯩꯈꯣꯏꯒꯤ ꯃꯤꯅꯤꯁꯇꯔ ꯐꯥꯎ ꯌꯥꯎꯅ ꯑꯩꯈꯣꯏꯒꯤ ꯀꯩꯅꯣꯗ, ꯑꯩꯈꯣꯏꯒꯤ ꯒꯨꯋꯥꯍꯥꯇꯤꯗ ꯗ꯭ꯔꯒꯀ ꯀꯣꯟꯅꯔ ꯐꯥꯕ ꯂꯩꯈꯤꯕ, ꯑꯗꯒꯤ ꯃꯌꯥꯝ ꯄꯨꯝꯅꯃꯛ, ꯑꯗꯩ ꯍꯧꯖꯤꯛ ꯍꯧꯖꯤꯛ ꯏꯝꯐꯥꯜ ꯃꯅꯨꯡꯗ ꯑꯣꯏꯔꯒꯁꯨ ꯅꯣꯔꯠ AOC ꯑꯁꯤ ꯑꯩꯈꯣꯏꯒꯤ ꯗ꯭ꯔꯒꯀꯤ ꯍꯦꯚꯟ ꯑꯣꯏ ꯂꯩꯔꯤ꯫ ꯑꯗꯣ ꯗ꯭ꯔꯒ ꯆꯥꯕꯁꯤꯡ ꯃꯌꯥꯝꯅ ꯑꯩꯈꯣꯏ ꯀꯪꯂꯥꯄꯥꯠꯇꯒ ꯑꯩꯈꯣꯏꯒꯤ ꯇꯥꯎꯗꯨꯅ ꯂꯩꯔꯝꯃꯦ ꯀꯥꯏꯅ ꯀꯥꯞꯄ ꯂꯩꯔꯕ, ꯑꯁ꯭ꯋꯥꯏꯗ ꯂꯣꯏꯅ ꯂꯩꯔꯤꯑꯕ꯫ ꯑꯗꯒꯤ ꯑꯩꯈꯣꯏꯒꯤ ꯀꯩꯅꯣꯒꯤ ꯀꯃꯔꯁꯤꯌꯦꯜ ꯁꯦꯛꯁ ꯋꯥꯔꯀꯔꯁꯤꯡꯒꯤ ꯃꯀꯣꯟ ꯁꯥ ꯂꯩꯔꯤ꯫ ꯑꯗꯨꯁꯨ ꯗ꯭ꯔꯒ ꯁꯤꯖꯤꯟꯅꯔꯤꯕ ꯃꯌꯥꯝ ꯅꯨꯄꯤ ꯌꯥꯎꯋꯦꯅ ꯍꯥꯏꯗꯅ ꯈꯣꯠꯇꯅ ꯃꯣꯏꯅ ꯂꯣꯏ ꯇꯧꯔꯤꯅꯦꯕ꯫ ꯑꯗꯨꯅ ꯃꯁꯤ ꯑꯣꯏꯔꯤꯕ ꯐꯤꯕꯝ ꯑꯁꯦ ꯑꯩꯈꯣꯏꯅ ꯃꯁꯤ ꯑꯩꯈꯣꯏꯒꯤ ꯅꯤꯁꯥꯒꯤ ꯏꯄꯥꯛ ꯑꯁꯤꯗꯒꯤ ꯑꯩꯈꯣꯏꯒꯤ ꯃꯌꯥꯝ ꯀꯟꯁꯤ, ꯅꯤꯁꯥꯁꯤ ꯁꯤꯖꯤꯟꯅꯗꯕ ꯑꯩꯈꯣꯏꯒꯤ ꯐꯖꯅ ꯑꯩꯈꯣꯏ ꯀꯟꯇ꯭ꯔꯣꯜ ꯇꯧꯕ ꯉꯝꯕ ꯑꯩꯈꯣꯏꯒꯤ ꯈꯨꯟꯅꯥꯏ ꯑꯃ ꯑꯣꯏꯍꯟꯁꯤ ꯍꯥꯏꯕ ꯇꯥꯔꯒꯗꯤ ꯑꯩꯈꯣꯏꯒꯤ ꯂꯩꯕꯥꯛ ꯉꯥꯛꯄꯁꯤꯡ ꯃꯌꯥꯝ ꯄꯨꯛꯆꯦꯜ ꯌꯥꯝ ꯁꯤꯟꯁꯔ, ꯑꯩꯈꯣꯏꯒꯤ ꯄꯨꯛꯆꯦꯜ ꯁꯦꯡꯕ ꯇꯥꯏ, ꯃꯤꯠꯌꯦꯡ ꯁꯥꯟꯕ ꯇꯥꯏ꯫ ꯑꯗꯨꯒ ꯕꯣꯔꯗꯔ ꯔꯣꯝꯗꯒꯤ ꯆꯪꯉ ꯗ꯭ꯔꯒ ꯄꯨꯁꯤꯜꯂ ꯆꯪꯉꯛꯑꯦ ꯍꯥꯏꯕꯒꯤ ꯈꯪꯉꯤꯁꯦ ꯁꯤꯐꯥꯎ ꯐꯔꯕꯅꯦꯕ꯫ ꯆꯪꯐꯝ ꯀꯗꯥꯏꯗꯒꯤꯅꯣ, ꯍꯨꯔꯥꯟꯕ ꯆꯪꯉꯛꯏꯁꯦ ꯀꯗꯥꯏ ꯆꯪꯉꯛꯏꯅꯣ, ꯁꯤ ꯊꯣꯡꯁꯤꯅꯤ, ꯁꯤ ꯂꯝꯕꯤꯁꯤꯅꯤ ꯍꯥꯏꯕꯁꯤ ꯈꯪꯉꯦꯕ꯫ ꯑꯗꯨꯗꯤ ꯂꯝꯕꯤꯗꯨ ꯈꯪꯕ ꯑꯣꯏꯔꯒꯗꯤ ꯑꯩꯈꯣꯏ ꯌꯥꯝ ꯁꯦꯟꯁꯤꯇꯤꯞ ꯑꯣꯏꯅ ꯍꯩꯁꯤꯡꯅ ꯃꯁꯤ ꯑꯩꯈꯣꯏ ꯉꯥꯛꯄ ꯇꯥꯏ, ꯇꯧꯕ ꯇꯥꯏ꯫ ꯑꯗꯨꯒ ꯐꯥꯔꯕ ꯃꯤꯗꯣ ꯐꯖꯅ ꯐꯥꯔꯕ ꯃꯇꯝꯁꯤꯗ ꯑꯩꯈꯣꯏ ꯀꯅꯥꯅ ꯄꯨꯁꯤꯜꯂꯛꯄꯅꯣ, ꯀꯅꯥꯅꯣ ꯅꯪꯒꯤꯁꯦ ꯀꯅꯥꯅꯣ, ꯂꯨꯄꯥ ꯀ꯭ꯔꯣꯔ ꯑꯗꯨꯒꯤꯅꯤ ꯍꯥꯏꯔꯦ, ꯀ꯭ꯔꯣꯔ 8ꯒꯤ ꯐꯥꯏ ꯍꯥꯏ ꯌꯥꯎꯔꯛꯏꯕ, ꯀ꯭ꯔꯣꯔ 100ꯒꯤ ꯐꯥꯏ ꯍꯥꯏꯕ ꯌꯥꯎꯔꯛꯏꯕ꯫ ꯀ꯭ꯔꯣꯔ 100ꯗꯨꯗꯤ ꯗ꯭ꯔꯒ ꯄꯨꯁꯤꯜꯂꯛꯏꯕ ꯅꯨꯄꯥꯗꯨꯅ ꯃꯥꯅ ꯄꯨꯊꯣꯛꯄ ꯉꯝꯕ꯭ꯔꯥ? ꯑꯗꯨ ꯅꯪꯁꯤ ꯀꯅꯥ ꯂꯩꯒꯦ ꯍꯥꯏꯕ ꯂꯩꯌꯦꯕ꯫ ꯑꯗꯨꯅ ꯁꯤꯒꯤ ꯃꯇꯥꯡ ꯌꯧꯕ ꯃꯇꯝꯗꯗꯤ ꯇꯨꯃꯤꯟ ꯇꯨꯃꯤꯟ ꯍꯦꯛꯇ ꯂꯩꯁꯤꯟꯅꯔꯀꯥꯟꯗ, ꯑꯗꯒꯤ ꯃꯥꯅ ꯑꯩꯈꯣꯏꯒꯤ ꯐꯥꯔꯀꯥꯟꯗ NDPSꯀꯤ ꯑꯦꯛꯀꯤ ꯃꯈꯥꯗ ꯐꯥꯔꯦꯅ ꯊꯥ ꯑꯃꯅꯤ ꯖꯦꯜꯗ ꯂꯩꯔꯨꯔꯒ ꯑꯃꯨꯛ ꯊꯥꯗꯣꯔꯛꯀꯅꯤ꯫ ꯑꯗꯨꯒꯤꯗꯤ ꯗ꯭ꯔꯒ ꯂꯂꯣꯟꯕꯗꯨꯗꯤ, "ꯑꯦ, ꯑꯩꯒꯤꯁꯤ ꯀꯩꯗꯧꯕ, ꯁꯤꯗꯤ ꯌꯥꯝ ꯅꯨꯡꯉꯥꯏꯖꯥꯠꯅꯤ, ꯑꯩꯅ ꯇꯥꯜꯂꯤ ꯁꯦꯟꯗꯨꯅ ꯑꯃꯨꯛꯁꯨ ꯖꯦꯜꯗ ꯂꯩꯕ꯭ꯔꯒꯁꯨ ꯑꯗꯨ ꯋꯥꯅꯣꯝ ꯐꯤꯕꯝ ꯇꯧꯔꯒ ꯑꯃꯨꯛ ꯊꯣꯛꯂꯒ ꯗ꯭ꯔꯒ ꯀꯔꯕꯥꯔ ꯑꯃꯨꯛ ꯇꯧꯕ ꯌꯥꯕ ꯐꯤꯕꯝꯅꯤ" ꯍꯥꯏꯕ ꯂꯩꯌꯦꯕ꯫ ꯑꯗꯨ ꯃꯁꯤꯗ ꯈ꯭ꯋꯥꯏꯗꯒꯤ ꯁꯣꯏꯁꯤ ꯀꯩꯅꯣ ꯍꯥꯏꯕ ꯃꯇꯝꯗ ꯑꯩꯈꯣꯏꯒꯤ ꯃꯅꯤꯄꯨꯔꯒꯤ ꯑꯣꯏꯔꯤꯕ ꯑꯩꯈꯣꯏꯒꯤ ꯅꯍꯥꯔꯣꯜ ꯍꯥꯏꯕꯁꯤ ꯑꯩꯈꯣꯏ ꯂꯟꯅꯤꯀꯣ, ꯌꯨꯠ ꯍꯥꯏꯕꯁꯤ ꯑꯩꯈꯣꯏ ꯂꯟꯅꯤꯀꯣ꯫ ꯑꯗꯨꯅ ꯑꯩꯈꯣꯏꯒꯤ ꯅꯍꯥꯔꯣꯜ ꯑꯣꯏꯔꯤꯕ ꯃꯌꯥꯝ, ꯅꯍꯥ ꯍꯥꯏꯁꯤꯗ ꯅꯨꯄꯤꯁꯨ ꯌꯥꯎꯔꯦ, ꯅꯨꯄꯥꯁꯨ ꯌꯥꯎꯔꯦꯀꯣ꯫ ꯃꯌꯥꯝꯁꯦ ꯑꯩꯈꯣꯏ ꯇꯨꯡꯒꯤ ꯑꯣꯏꯔꯤꯕ ꯑꯩꯈꯣꯏ ꯌꯨꯝꯕꯤ ꯑꯣꯏꯌꯨ ꯃꯌꯥꯝꯁꯦ ꯃꯣꯏꯁꯤ ꯅꯤꯁꯥꯒꯤ ꯏꯄꯥꯛꯇ ꯂꯥꯛꯍꯜꯂꯒ ꯊꯨꯗꯦꯛꯇꯅ ꯃꯥꯡꯍꯜꯂꯁꯤ꯫ ꯑꯗꯨꯅ ꯃꯅꯤꯄꯨꯔꯁꯤꯗꯤ ꯁꯥꯟꯅꯕꯗꯁꯨ ꯏꯟꯗꯤꯌꯥꯒꯤ ꯄꯥꯋꯔ ꯍꯥꯎꯁꯅꯦ ꯀꯣ꯫ ꯑꯗꯒꯤ ꯑꯩꯈꯣꯏꯒꯤ ꯑꯥꯔꯠ ꯑꯦꯟ ꯀꯜꯆꯔ ꯑꯦꯅꯤ ꯈꯨꯗꯤꯡꯃꯛꯇ ꯑꯩꯈꯣꯏꯒꯤ ꯃꯁꯤꯗꯤ ꯃꯥꯒꯤ ꯍꯦꯛꯇ ꯃꯥꯒꯤ ꯄꯣꯇꯦꯟꯁꯤꯌꯦꯜ ꯀꯣ, ꯍꯧꯔꯛꯄꯗꯤ ꯀꯔꯤ ꯑꯃ ꯂꯩ ꯈꯣꯠꯂꯤ꯫ ꯑꯗꯨꯅ ꯃꯅꯤꯄꯨꯔꯁꯤꯗꯤ ꯅꯝꯊꯅ ꯊꯝꯃꯁꯤ ꯍꯥꯏꯕ ꯇꯣꯉꯥꯟꯅ ꯄ꯭ꯂꯥꯟ, ꯄ꯭ꯔꯤ ꯄ꯭ꯂꯥꯟ ꯑꯃ ꯇꯧꯔꯀꯥꯟꯗ ꯆꯠꯊꯔꯕ ꯍꯥꯏꯕꯒꯤ ꯑꯀꯤꯕ ꯑꯃ ꯂꯩꯔꯦꯕ꯫ ꯑꯗꯨꯅꯗꯤ ꯇꯨꯡꯒꯤ ꯅꯍꯥꯔꯣꯜꯁꯤꯡ ꯀꯟꯁꯤ, ꯑꯗꯨ ꯀꯟꯁꯤ ꯍꯥꯏꯇꯥꯔꯒꯗꯤ ꯁꯨꯃꯥꯏꯅ ꯍꯥꯏꯕ ꯗ꯭ꯔꯒꯁꯤꯡ ꯃꯌꯥꯝ ꯄꯨꯝꯅꯃꯛ ꯑꯁꯦ ꯑꯩꯈꯣꯏꯒꯤ ꯊꯤꯡꯅꯕ ꯑꯩꯈꯣꯏ ꯍꯣꯠꯅꯕ ꯇꯥꯏ꯫ ꯑꯗꯨꯅ ꯃꯥꯅ ꯑꯩꯈꯣꯏ ꯇꯤꯟꯑꯦꯖꯔ ꯍꯥꯏꯔꯤꯁꯤꯡꯁꯦ, ꯑꯉꯥꯡꯁꯤꯡꯁꯦ 13, 14, 15, 16, 17, 18, 19 ꯐꯥꯎꯁꯦ ꯇꯤꯟꯑꯦꯖꯔ ꯍꯥꯏꯔꯤꯕ ꯃꯇꯝꯁꯤꯗꯅꯤ ꯂꯣꯏꯅꯃꯛ ꯑꯩꯈꯣꯏꯒꯤ ꯃꯥꯡꯗꯣꯔꯤꯕꯁꯦ꯫ ꯏꯗꯨꯀꯦꯁꯟꯒꯤ ꯂꯝꯗ ꯑꯣꯏꯔꯁꯨ, ꯅꯤꯁꯥ ꯆꯥꯕꯒꯤ ꯂꯝꯗꯁꯨ, ꯑꯣꯛꯇꯕꯗ ꯑꯣꯏꯔꯁꯨ, ꯃꯌꯥꯝ ꯄꯨꯝꯅꯃꯛꯁꯤꯗ ꯂꯣꯏꯅꯃꯛ ꯃꯁꯤꯗꯒꯤ ꯃꯥꯡꯈꯤꯗꯣꯔꯤꯅꯦꯕ꯫ ꯁꯤꯒꯤ ꯃꯇꯝꯁꯤꯗ ꯑꯩꯈꯣꯏꯅ ꯅꯦꯁꯅꯦꯂꯤꯖꯝ ꯌꯨꯝꯐꯝ ꯑꯣꯏꯔꯀꯥꯟꯗ, ꯋꯥꯔꯛ ꯀꯜꯆꯔ ꯌꯨꯝꯐꯝ ꯑꯣꯏꯔꯀꯥꯟꯗꯀꯣ, ꯑꯗꯒꯤ ꯂꯥꯏꯔꯤꯛ ꯂꯥꯏꯁꯨꯗ ꯐꯖꯅ ꯇꯧꯔꯀꯥꯟꯗ, ꯐꯖꯅ ꯃꯔꯩꯕꯥꯛ ꯅꯨꯡꯁꯤꯕ, ꯂꯥꯏꯔꯤꯛ ꯐꯖꯅ ꯇꯝꯅ ꯇꯧꯕ ꯑꯣꯏꯔꯒꯗꯤ, ꯁꯤ 12, 19 ꯅꯥꯟꯊꯣꯛꯈ꯭ꯔꯒꯗꯤ, 11 ꯑꯗꯒꯤ 12ꯇꯒꯤꯗꯤ ꯃꯥꯅ ꯑꯄꯥꯝ ꯑꯄꯥꯝꯕ ꯂꯥꯏꯟꯗ ꯆꯠꯆꯈꯤꯗꯅ ꯑꯐꯕ ꯑꯣꯏꯗꯣꯔꯤꯅꯦꯕ꯫ ꯑꯗꯨꯅ ꯁꯨꯝꯕꯒꯤ ꯄꯦꯔꯦꯠꯇ ꯇꯤꯟꯑꯦꯖꯔꯗ ꯂꯩꯔꯤꯕ ꯅꯍꯥ ꯃꯌꯥꯝꯁꯤꯡ ꯑꯁꯦ ꯃꯥꯡꯕ, ꯑꯗꯨꯒ ꯗ꯭ꯔꯒꯀꯤ ꯑꯩꯈꯣꯏ ꯂꯂꯣꯟꯕꯒꯤ ꯑꯣꯏꯕ ꯑꯩꯈꯣꯏ ꯀꯤꯡꯄꯤꯟ ꯃꯌꯥꯝꯗꯣ ꯃꯣꯏꯅꯅꯦ ꯃꯜꯇꯤ ꯃꯤꯂꯤꯌꯅꯔ, ꯀ꯭ꯔꯣꯔꯄꯇꯤ ꯑꯣꯏꯔꯒ ꯅꯨꯡꯉꯥꯏꯅ ꯂꯦꯟꯕ ꯂꯩ꯫ ꯑꯗꯨꯅ ꯑꯩꯈꯣꯏ ꯁ꯭ꯋꯥꯏ ꯇꯨꯡꯒꯤ ꯃꯤꯔꯣꯟ ꯃꯥꯡꯅꯕ ꯍꯣꯠꯅꯔꯤꯁꯦ ꯀꯔꯝꯕꯒꯤ ꯃꯤꯠꯌꯦꯡꯅꯣ, ꯑꯗꯒꯤ ꯀꯔꯝꯕꯒꯤ ꯋꯥꯈꯜꯂꯣꯟꯅꯣ ꯍꯥꯏꯕꯁꯤ ꯏꯟꯗꯤꯌꯥ ꯒꯚꯔꯟꯃꯦꯟꯠꯅꯁꯨ ꯃꯁꯤ ꯑꯩꯈꯣꯏꯅ ꯊꯤꯖꯤꯟꯕ ꯊꯣꯛꯏ꯫ ꯃꯅꯤꯄꯨꯔꯒꯤ ꯅꯍꯥꯔꯣꯟꯗ ꯃꯅꯤꯄꯨꯔꯒꯤ ꯂꯩꯕꯥꯛꯇ ꯗ꯭ꯔꯒꯀꯤ ꯂꯩꯕꯥꯛ ꯑꯣꯏꯔꯛꯄ ꯃꯇꯝꯗ ꯏꯟꯗꯤꯌꯥ ꯒꯚꯔꯟꯃꯦꯟꯠꯅꯁꯨ ꯌꯥꯝꯅ ꯅꯤꯡꯉꯥꯏꯗ ꯂꯩꯐꯝ ꯊꯣꯛꯇꯦ꯫ ꯑꯗꯨꯅ ꯌꯦꯡꯉꯨ, ꯉꯔꯥꯡꯃꯛꯇꯗ ꯍꯟꯖꯤꯟ ꯍꯟꯖꯤꯟ ꯃꯐꯝ ꯑꯗꯨꯗ ꯑꯩꯈꯣꯏ ꯗ꯭ꯔꯒ ꯑꯅꯤ ꯄꯨꯔꯛꯄ, ꯃꯣꯏ ꯑꯅꯤ ꯐꯥꯕ ꯍꯥꯏꯕꯁꯦ, ꯃꯁꯤꯅꯗꯤ ꯑꯩꯈꯣꯏꯒꯤ ꯌꯥꯝꯅ ꯑꯩꯈꯣꯏꯒꯤ ꯗ꯭ꯔꯒꯀꯤ ꯔꯨꯠ ꯑꯃ ꯑꯣꯏꯔꯦ꯫ ꯑꯗꯨꯅ ꯃꯁꯤ ꯑꯩꯈꯣꯏ ꯃꯥꯡꯅꯤꯡꯉꯥꯏ ꯑꯣꯏꯒꯅꯤ ꯍꯥꯏꯕꯅꯤ꯫ ꯑꯗꯨꯅ ꯃꯅꯤꯄꯨꯔ ꯍꯥꯏꯁꯤꯅꯤ, ꯅꯥꯞ ꯗꯤꯄꯥꯔꯠꯃꯦꯟ ꯂꯩꯔꯤꯅ, ꯅꯥꯔꯀꯣꯇꯤꯛꯁ ꯀꯩꯅꯣ, ꯑꯩꯈꯣꯏ ꯂꯣꯏ ꯂꯩꯔꯤꯗꯅ, ꯂꯣꯏ ꯂꯩꯔꯤꯕ ꯃꯌꯥꯝ ꯄꯨꯝꯅꯃꯛꯅꯦꯕ, ꯁꯦꯀ꯭ꯌꯨꯔꯤꯇꯤ ꯐꯣꯔꯁ ꯑꯩꯈꯣꯏ ꯃꯌꯥꯝ ꯂꯩꯔꯤꯕ꯫ ꯁꯤꯗ ꯑꯩꯈꯣꯏꯒꯤ ꯁꯤ ꯀꯔꯤꯅꯣ, ꯁꯤ ꯏꯟꯇꯦꯂꯤꯖꯦꯟꯁ ꯀꯥꯏ ꯆꯠꯈ꯭ꯔꯒꯦ? ꯀꯃꯥꯏꯅ ꯇꯧꯔꯒꯦ? ꯑꯗꯨꯅꯗꯤ ꯐꯥꯔꯕꯗꯤ ꯍꯪꯕꯤꯔꯣ, ꯍꯪꯕꯤꯔꯒꯅ ꯀꯅꯥꯅ ꯅꯪ ꯁ꯭ꯄꯣꯟꯁꯔ ꯇꯧꯏ, ꯅꯪꯒꯤ ꯃꯄꯨꯁꯤ ꯀꯅꯥꯅꯣ, ꯍꯧꯖꯤꯛ ꯗ꯭ꯔꯒꯀꯤ ꯋꯥꯔꯂꯣꯔꯗ ꯑꯩꯈꯣꯏ ꯀꯤꯡꯄꯤꯟꯗꯣ ꯀꯅꯥꯅꯣ ꯍꯥꯏꯕꯗꯣ ꯑꯁꯤ ꯑꯃꯨꯛꯇ ꯊꯤꯗꯣꯛꯄꯤꯌꯣꯕ꯫ ꯑꯗꯨꯅ ꯍꯧꯖꯤꯛ ꯍꯥꯏꯅꯔꯤꯁꯤꯗꯤ ꯄꯣꯄꯤ, ꯆꯤꯡꯗ ꯄꯣꯄꯤ ꯊꯥꯔꯦ, ꯄꯣꯄꯤ ꯃꯔꯨ ꯁꯄ꯭ꯂꯥꯏ ꯇꯧꯕ꯭ꯔꯥ, ꯑꯗꯨꯅꯤ, ꯑꯗꯥ ꯑꯗꯨ ꯇꯧꯕꯅꯦꯌꯦ, ꯑꯗꯨ ꯑꯃ ꯇꯧꯕꯅꯦꯌꯦ, ꯑꯃ ꯇꯧꯕꯅꯦꯅ ꯂꯩꯔꯛꯑꯦꯕꯀꯣ꯫ ꯁꯨꯃꯥꯏꯅ ꯍꯥꯏꯅꯔꯒ ꯑꯩꯈꯣꯏꯒꯤ ꯂꯩꯄꯨꯡ ꯋꯥ, ꯋꯥꯔꯤ ꯁꯥꯕ ꯋꯥ ꯅꯠꯇꯕꯤꯗꯕ, ꯇꯁꯦꯡꯅ ꯃꯁꯤ ꯄꯨꯊꯣꯛꯑꯒ ꯃꯁꯤ ꯐꯖꯅ ꯃꯁꯤꯒꯤ ꯕꯣꯔꯗꯔ ꯐꯦꯟꯁꯤꯡ ꯈꯥꯗꯅ, ꯑꯗꯒꯤ ꯕꯣꯔꯗꯔ ꯂꯥꯟꯅ ꯄꯨꯁꯤꯜꯂꯛꯏꯕ, ꯗ꯭ꯔꯒ ꯄꯨꯁꯤꯜꯂꯛꯏꯕ, ꯅꯣꯡꯃꯩ ꯂꯥꯟꯅ ꯄꯨꯁꯤꯜꯂꯛꯏꯕ, ꯃꯈꯜ ꯃꯈꯜꯒꯤ ꯄꯨꯁꯤꯜꯂꯛꯏꯕ ꯃꯌꯥꯝꯁꯤꯡꯁꯦ, ꯃꯁꯤ ꯅꯠꯇ꯭ꯔꯒꯗꯤ ꯃꯅꯤꯄꯨꯔꯁꯦ ꯂꯣꯏꯅ ꯃꯥꯡꯒꯅꯤ, ꯍꯤꯔꯝ ꯑꯃꯗ ꯃꯥꯡꯒꯅꯤ, ꯂꯣꯏꯅ ꯃꯥꯡꯒꯅꯤ꯫ ꯑꯗꯨꯒ ꯇꯨꯡꯒꯤ ꯌꯨꯝꯕꯤ ꯑꯣꯏꯔꯣꯏ, ꯌꯨꯝꯕꯤꯔꯦꯟ ꯑꯣꯏꯍꯧꯗꯕ ꯅꯍꯥꯔꯣꯟꯁꯤꯡ ꯑꯁꯦ ꯗ꯭ꯔꯒꯀꯤ ꯏꯄꯥꯛꯇ ꯇꯥꯎꯗꯨꯅ ꯃꯥꯡꯗꯨꯅ ꯑꯩꯈꯣꯏꯒꯤ ꯂꯣꯏꯔꯅꯤ ꯍꯥꯏꯕ ꯊꯝꯖꯒꯦ꯫ ꯑꯗꯨꯅ ꯗ꯭ꯔꯒ ꯂꯂꯣꯟꯕꯗꯨꯒꯤ ꯀꯅꯥꯅꯣ, ꯃꯄꯨ ꯀꯅꯥꯅꯣ ꯍꯥꯏꯕꯗꯨ ꯄꯨꯊꯣꯛꯄꯤꯌꯨ꯫ ꯃꯄꯨ ꯄꯨꯊꯣꯛꯇꯕ ꯑꯗꯨ ꯄꯨꯊꯣꯛ ꯇꯥꯔꯒꯗꯤ, ꯀꯟꯈꯠꯇꯅ ꯊꯝꯕꯒꯤ ꯃꯑꯣꯡꯗ ꯂꯥꯛꯄ ꯇꯥꯔꯒꯗꯤ, ꯑꯗꯨꯝ ꯅꯣꯡꯃ ꯅꯣꯡꯃꯒꯤ ꯍꯦꯟꯖꯤꯜꯂꯛꯇꯅ ꯑꯗꯨꯝ ꯑꯩꯈꯣꯏ ꯗ꯭ꯔꯒꯀꯤ ꯏꯄꯥꯛꯇ ꯑꯗꯨꯝ ꯇꯥꯔ ꯂꯩꯒꯅꯤ꯫ ꯑꯗꯨꯅ ꯑꯩꯈꯣꯏ ꯌꯦꯛꯅꯕꯅ ꯑꯗꯨꯝ ꯍꯔꯥꯎꯈꯤꯒꯅꯤ꯫ ꯑꯩꯈꯣꯏꯅ ꯃꯣꯏ ꯑꯁꯨꯝ ꯃꯥꯡꯉ ꯂꯣꯏꯔꯅꯦꯅ ꯍꯥꯏꯕꯁꯦ ꯑꯩꯈꯣꯏ ꯈꯨꯟꯅꯥꯏ ꯀꯟꯁꯤ, ꯈꯨꯟꯅꯥꯏ ꯀꯟꯕ ꯂꯩꯔꯤꯕ ꯉꯁꯤ ꯂꯩꯔꯤꯕ ꯂꯩꯉꯥꯛꯂꯣꯏꯁꯤꯡ ꯀꯣ, ꯑꯩꯈꯣꯏ MLAꯁꯤꯡ, ꯑꯗꯒꯤ ꯃꯔꯩꯕꯥꯛ ꯇꯧꯗꯅ ꯈꯜ ꯇꯨꯝꯕ ꯆꯥꯕ ꯈꯟꯗꯅ ꯂꯩꯔꯤꯕ ꯂꯥꯏꯔꯤꯛ ꯂꯥꯏꯁꯨ ꯍꯩꯔꯕ ꯃꯌꯥꯝ ꯄꯨꯝꯅꯃꯛꯁꯤꯡ ꯑꯁꯦ ꯈ꯭ꯋꯥꯏꯗꯒꯤ ꯂꯨꯕꯁꯦ ꯏꯔꯩꯕꯥꯛꯅꯤ꯫ ꯏꯔꯩꯕꯥꯛ ꯑꯁꯦ ꯀꯅꯥꯅꯣ? ꯃꯤ ꯍꯥꯏꯕꯗꯨ ꯂꯩꯇ꯭ꯔꯒꯗꯤ ꯌꯥꯔꯣꯏꯕ꯫ ꯃꯤꯁꯤꯅ ꯂꯩꯔꯒꯅ ꯑꯩꯈꯣꯏ ꯏꯔꯩꯕꯥꯛ ꯑꯃ ꯑꯣꯏꯗꯣꯏꯅꯦꯕꯀꯣ꯫ ꯑꯗ ꯏꯔꯩꯕꯥꯛꯇꯨꯗ ꯂꯩꯗꯣꯔꯤꯕ ꯑꯩꯈꯣꯏ ꯃꯤ, ꯈꯨꯟꯅꯥꯏ ꯑꯁꯤꯒꯤ ꯃꯤꯔꯣꯟꯁꯤꯡ ꯃꯌꯥꯝꯁꯤꯡ ꯑꯁꯦ ꯍꯦꯜꯗꯤ ꯁꯣꯁꯥꯏꯇꯤ, ꯃꯁꯥ ꯃꯎ ꯇꯤꯛ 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 ꯂꯥꯎꯕ, ꯃꯔꯩꯕꯥꯛ ꯅꯨꯡꯁꯤꯕ, ꯅꯦꯁꯅꯦꯂꯤꯖꯝ ꯅꯨꯡꯁꯤꯕ, ꯇꯨꯡꯒꯤ ꯐ꯭ꯌꯨꯆꯔꯒꯤꯗꯃꯛꯇ ꯈꯟꯕ ꯉꯝꯕ, ꯑꯩꯒꯤ ꯍꯥꯏꯕꯗꯨꯅ ꯃꯥꯡ ꯊꯥꯗꯕ, ꯋꯤ ꯍꯥꯏꯕ ꯃꯌꯥꯝꯒꯤꯅ ꯃꯥꯡ ꯊꯥꯕ꯫ ꯑꯗꯣ ꯃꯥꯏ ꯃꯥꯅ ꯄꯨꯂꯤꯁ ꯑꯣꯏꯔꯁꯨ, ꯅꯥꯔꯀꯣꯇꯤꯛꯇ ꯂꯩꯕ ꯑꯣꯏꯔꯁꯨ, ꯃꯥ ꯃꯥꯒꯤ ꯁꯤꯟꯐꯝ ꯄꯨꯝꯅꯃꯛꯇꯣ ꯃꯥꯒꯤ ꯇꯧꯐꯝ ꯊꯣꯛꯄꯗꯣ ꯃꯥꯅ ꯃꯁꯛ ꯈꯪꯅ ꯇꯧꯕ꯫ ꯑꯗꯣ ꯃꯣꯏꯅ ꯇꯧꯕ ꯃꯇꯝꯗꯁꯨ ꯃꯊꯛ ꯊꯣꯡꯕꯁꯤꯡꯅ ꯉꯝꯃꯦ ꯍꯥꯏꯔꯒ ꯃꯣꯏꯗ, ꯀꯩꯅꯣꯗ, ꯃꯣꯏꯒꯤ ꯈꯨꯕꯥꯛꯅꯨꯡꯗ ꯊꯝꯅꯕ ꯍꯣꯠꯅꯕꯤꯗꯕ ꯍꯥꯏꯕꯁꯦ ꯑꯩ ꯊꯝꯖꯒꯦ꯫ ꯌꯥꯝꯅ ꯃꯇꯤꯛ ꯆꯨꯝꯕ ꯋꯥꯐꯝꯅꯤ ꯑꯣꯖꯥꯅ ꯊꯝꯕꯤꯔꯤꯕ ꯑꯁꯤ꯫ ꯗ꯭ꯔꯒ ꯐꯥꯔꯒꯁꯨ ꯐꯥꯔꯤꯕ ꯗ꯭ꯔꯒ ꯑꯗꯨꯒꯤ, ꯑꯩꯈꯣꯏꯒꯤ ꯀꯤꯡꯄꯤꯟ ꯗ꯭ꯔꯒ ꯗꯤꯂꯔ ꯃꯄꯤꯗꯤ ꯐꯥꯕ ꯉꯝꯗꯦ꯫ ꯄꯨꯊꯣꯛ ꯄꯨꯁꯤꯟ ꯇꯧꯔꯤꯕ, ꯁꯦꯜ ꯈꯔ ꯐꯪꯉꯒ ꯁꯦꯜ ꯈꯔ ꯂꯧꯔꯒ ꯄꯨꯊꯣꯛ ꯄꯨꯁꯤꯟ ꯄꯨꯔꯤꯕꯁꯤꯡꯁꯦ ꯑꯣꯏꯅ ꯐꯥꯕꯒꯤ ꯀꯜꯆꯔ ꯑꯃ ꯇꯧꯔꯤ꯫ ꯃꯔꯝꯗꯤ ꯃꯉꯣꯟꯗ ꯄꯩꯁꯥ ꯊꯥꯗꯔꯒ ꯇꯧꯍꯜꯂꯤꯕ꯭ꯔꯥ ꯅꯠꯇ꯭ꯔꯒ ꯃꯥ ꯃꯁꯥꯅ ꯑꯣꯏꯅ ꯄꯩꯁꯥ ꯄꯨꯊꯣꯛꯆꯔꯒ ꯇꯧꯔꯤꯕ꯭ꯔꯥ ꯍꯥꯏꯕꯁꯤ ꯉꯁꯤꯐꯥꯎꯗꯤ ꯃꯁꯤꯒꯤ ꯔꯨꯠꯁꯦ ꯄꯨꯊꯣꯛꯄ ꯉꯝꯗ꯭ꯔꯤ꯫ ꯑꯗꯨꯅ ꯑꯩꯈꯣꯏ ꯄ꯭ꯔꯖꯥ ꯄꯨꯝꯅꯃꯛ, ꯃꯄꯤ ꯃꯄꯥ ꯑꯣꯏꯔꯤꯕꯁꯤꯡꯁꯨ ꯑꯃꯗꯤ ꯌꯨꯠꯁꯤꯡꯁꯨ ꯒ꯭ꯌꯥꯟ ꯇꯥꯃꯤꯟꯅꯁꯤ, ꯃꯁꯤ ꯁꯦꯝꯗꯣꯛꯃꯤꯟꯅꯁꯤ ꯍꯥꯏꯕ ꯋꯥꯐꯝꯗꯨꯅꯤ ꯑꯣꯖꯥꯅ ꯊꯝꯕꯤꯔꯤꯕꯁꯦ꯫ ꯌꯨꯠꯅ ꯁꯦꯝꯗꯣꯛꯇꯅ ꯍꯥꯟꯅ ꯃꯈꯥ ꯇꯥꯅ ꯁꯦꯝꯗꯣꯛꯄꯗꯤ ꯉꯝꯃꯣꯏ꯫ ꯌꯨꯠꯅ ꯒ꯭ꯌꯥꯟ ꯇꯥꯔꯛꯑꯀꯥꯟꯗ, ꯌꯨꯠꯅ ꯑꯑꯣꯟꯕ ꯄꯣꯔꯛꯑꯀꯥꯟꯗ ꯑꯩꯈꯣꯏ ꯁꯃꯥꯖ ꯑꯁꯦ ꯗ꯭ꯔꯒꯀꯤ ꯅꯤꯁꯥꯗꯒꯤ ꯃꯨꯊꯠꯄ ꯉꯝꯒꯅꯤ ꯍꯥꯏꯕꯗꯨꯅꯤ ꯑꯣꯖꯥꯅ ꯊꯝꯕꯤꯔꯤꯁꯦ꯫ ꯌꯥꯝ ꯆꯨꯝꯃꯤ ꯑꯣꯖꯥ꯫ ꯑꯗꯨꯒ ꯑꯩꯈꯣꯏ ꯀꯥꯗꯥꯒꯤ 18ꯂꯛ ꯁꯨꯕ ꯐꯥꯎꯟꯗꯦꯁꯟ ꯗꯦ ꯉꯔꯥꯡ ꯄꯥꯡꯊꯣꯛꯈ꯭ꯔꯦ꯫ ꯁ꯭ꯇꯦꯠ ꯑꯁꯤꯗ ꯑꯩꯈꯣꯏ ꯅꯨꯄꯤꯅ ꯌꯨ ꯊꯛꯄꯒꯤ ꯆꯥꯡꯁꯦ ꯍꯦꯟꯒꯠꯂꯛꯂꯤꯕ ꯑꯃꯗꯤ ꯊꯣꯛꯍꯟꯅꯤꯡꯗꯕ ꯊꯧꯗꯣꯛ ꯀꯌꯥ ꯊꯣꯛꯂꯛꯂꯤꯕ, ꯅꯨꯄꯤꯅ ꯌꯨ ꯊꯛꯄꯒꯤ ꯆꯥꯡꯁꯦ ꯑꯗꯨꯛꯀꯤ ꯃꯇꯤꯛ ꯍꯦꯟꯒꯠꯂꯛꯂꯦ ꯌꯨ ꯂꯤꯒꯦꯂꯥꯏꯁ ꯇꯧꯈꯤꯕꯗꯒꯤ ꯍꯥꯏꯅꯁꯨ ꯉꯔꯥꯡꯁꯦ ꯐꯣꯡꯗꯣꯔꯛꯂꯤ꯫ ꯑꯃꯗꯤ ꯊꯣꯛꯍꯟꯅꯤꯡꯗꯕ ꯊꯧꯗꯣꯛ, ꯅꯨꯄꯤꯅ ꯌꯨ ꯊꯛꯄꯒꯤ ꯀꯜꯆꯔ ꯑꯃ ꯌꯥꯝꯅ ꯇ꯭ꯔꯦꯗꯤꯁꯅꯦꯜ ꯑꯣꯏꯕ ꯃꯑꯣꯡꯗ ꯆꯠꯅꯔꯛꯄ ꯍꯥꯏꯕꯁꯤ ꯌꯥꯅꯤꯡꯗꯕ, ꯑꯗꯒꯤ ꯑꯩꯈꯣꯏꯒꯤ ꯌꯨ ꯂꯤꯒꯦꯂꯥꯏꯁ ꯇꯧꯈ꯭ꯔꯦ ꯍꯥꯏꯕꯒꯤ ꯈꯨꯗꯣꯡꯆꯥꯕ ꯂꯧꯔꯒ ꯊꯛꯂꯛꯂꯕ꯭ꯔꯥ, ꯍꯦꯟꯅ ꯀꯩꯅꯣ ꯑꯣꯏꯔꯛꯂꯕ꯭ꯔꯥ ꯍꯥꯏꯅꯁꯨ ꯑꯩꯈꯣꯏ ꯉꯔꯥꯡꯃꯛꯇ ꯑꯩꯈꯣꯏ ꯀꯥꯗꯥꯒꯤ 18ꯂꯛ ꯁꯨꯕ ꯐꯥꯎꯟꯗꯦꯁꯟ ꯗꯦꯗ ꯖꯦꯅꯔꯦꯜ ꯁꯦꯀ꯭ꯔꯦꯇꯔꯤ ꯑꯣꯏꯕꯤꯔꯤꯕ ꯇꯈꯦꯜꯂꯝꯕꯝ ꯒꯤꯠꯆꯟꯗ꯭ꯔ ꯑꯣꯖꯥꯅ ꯐꯣꯡꯗꯣꯛꯄꯤꯔꯛꯈꯤ꯫ ꯑꯣꯖꯥ, ꯃꯁꯤꯒꯤ ꯃꯇꯥꯡꯗ ꯀꯔꯤ ꯃꯣꯠ ꯊꯝꯕꯤꯅꯤꯡꯉꯤ? ꯅꯨꯄꯤꯅ ꯌꯨ ꯊꯛꯄ ꯍꯦꯟꯒꯠꯂꯛꯄ ꯍꯥꯏꯕꯁꯤ ꯁꯃꯥꯖꯁꯤꯗ ꯑꯐꯕꯔꯣꯝꯗꯗꯤ ꯃꯥꯏ ꯄꯨꯔꯛꯀꯅꯤ ꯍꯥꯏꯕꯒꯤꯗꯤ ꯊꯥꯖꯗꯦ, ꯕꯠ ꯁꯥꯟꯅ ꯈꯣꯠꯅꯕꯗꯗꯤ ꯅꯨꯄꯤꯁꯤꯡꯅꯁꯨ ꯌꯥꯝꯅ ꯃꯥꯏ ꯄꯣꯔꯛꯏ ꯃꯅꯤꯄꯨꯔꯒꯤ, ꯑꯗꯨꯕꯨ ꯌꯨ ꯊꯛꯄ ꯍꯦꯟꯒꯠꯂꯛꯄ ꯍꯥꯏꯕꯁꯤꯃꯛꯇꯗꯤ ꯀꯩꯁꯨ ꯑꯐꯕ ꯄꯨꯔꯛꯅꯤꯡꯉꯥꯏ ꯑꯣꯏꯗꯦ ꯍꯥꯏꯕꯗꯨꯝꯗꯤ ꯑꯣꯖꯥ ꯂꯩꯕꯤꯅꯤꯡꯕ꯫ ꯀꯩꯅꯣꯅꯦ, ꯑꯩꯈꯣꯏꯒꯤ ꯀꯥꯗꯥꯒꯤ, ꯑꯩꯈꯣꯏꯒꯤ ꯉꯔꯥꯡ 18ꯁꯨꯕ ꯃꯄꯣꯛ ꯀꯨꯝꯑꯣꯟꯒꯤ ꯑꯩꯈꯣꯏꯒꯤ ꯄꯥꯡꯊꯣꯛꯈꯤꯕꯀꯣ, ꯄꯥꯡꯊꯣꯛꯈꯤꯕꯗꯨꯗ ꯀꯥꯗꯥꯒꯤ ꯑꯩꯈꯣꯏ ꯖꯦꯅꯔꯦꯜ ꯁꯦꯀ꯭ꯔꯦꯇꯔꯤ ꯑꯩꯈꯣꯏꯒꯤ ꯏꯆꯥ ꯏꯕꯨꯡꯉꯣ ꯒꯤꯠꯆꯟꯗ꯭ꯔꯅ ꯃꯥꯗꯤ ꯀꯨꯏꯅ ꯑꯩꯈꯣꯏꯒꯤ ꯃꯁꯤꯒꯤ ꯂꯝꯁꯤꯗ ꯑꯩꯈꯣꯏ ꯈꯣꯡꯗꯥꯗꯨꯅ ꯂꯩꯔꯕꯅꯤ꯫ ꯀꯅꯥꯅ ꯀꯔꯤ ꯇꯧꯔꯤ, ꯀꯃꯥꯏꯅ ꯇꯧꯔꯤ ꯍꯥꯏꯕꯁꯤꯒꯤ ꯌꯥꯝ ꯃꯨꯟꯅ ꯊꯤꯖꯤꯜꯂꯀꯥꯟꯗ ꯑꯩꯈꯣꯏꯒꯤ ꯐꯣꯡꯗꯣꯔꯛꯄꯅꯤ ꯍꯥꯏꯅ ꯈꯜꯂꯤ꯫ ꯑꯗꯨꯅ ꯉꯁꯤ ꯃꯅꯤꯄꯨꯔꯗ ꯑꯣꯏꯔꯤꯕ ꯑꯩꯈꯣꯏꯒꯤ ꯅꯨꯄꯤ ꯅꯨꯄꯥꯁꯤꯡꯅ ꯌꯨ ꯊꯛꯄꯗꯒꯤ ꯆꯥꯡꯁꯨ ꯑꯗꯨꯛꯀꯤ ꯃꯇꯤꯛ ꯋꯥꯡꯈꯠꯂꯛꯂꯤ ꯃꯇꯝ ꯑꯁꯤꯗ ꯑꯩꯈꯣꯏꯒꯤ ꯏꯃꯥ ꯁꯛꯂꯤꯕꯤ ꯅꯨꯄꯤ ꯑꯣꯏꯕꯤꯁꯤꯡ ꯑꯁꯤꯁꯨ ꯑꯩꯈꯣꯏ ꯃꯥꯁꯨ ꯌꯨ ꯊꯛꯄ ꯈꯣꯠꯄꯁꯤ ꯃꯁꯤꯡ ꯍꯦꯟꯒꯠꯂꯛꯑꯦ, ꯃꯁꯤ ꯌꯥꯝꯅ ꯃꯤꯄꯥꯏꯅꯤꯡꯉꯥꯏꯅꯤ ꯍꯥꯏꯅ ꯃꯥꯅ ꯐꯣꯡꯗꯣꯛꯈꯤꯕꯁꯦ ꯌꯥꯝꯅ ꯀꯨꯞꯅ ꯊꯤꯖꯤꯜꯂꯕ ꯀꯣ, ꯁꯔꯚꯦ ꯇꯧꯗꯅ ꯈꯣꯠꯇꯅ ꯃꯇꯝ ꯑꯃꯗ ꯐꯣꯡꯗꯣꯔꯛꯄꯅꯤ, ꯑꯗꯨ ꯄꯕ꯭ꯂꯤꯛ ꯗꯣꯃꯦꯟꯗ ꯊꯝꯃꯛꯄꯅꯤ ꯍꯥꯏꯅ ꯈꯜꯂꯤ꯫ ꯇꯁꯦꯡꯅ ꯍꯥꯏꯔꯒꯁꯨ ꯑꯩꯈꯣꯏ ꯄꯨꯝꯅꯃꯛ ꯑꯁꯦ ꯑꯩꯈꯣꯏꯒꯤ ꯅꯨꯄꯤ ꯍꯥꯏꯕꯁꯤ ꯑꯩꯈꯣꯏꯒꯤꯗꯤ ꯑꯩꯈꯣꯏ ꯏꯃꯥꯅꯤ, ꯄꯂꯦꯝꯅꯤ꯫ ꯅꯨꯄꯤꯒꯤ ꯄꯤꯕꯨꯛꯅꯨꯡꯗꯒꯤ ꯑꯩꯈꯣꯏ ꯂꯣꯏ ꯇꯧꯔꯒ ꯑꯩꯈꯣꯏꯅ ꯊꯥ 10 ꯅꯧꯄꯨꯔꯒ ꯑꯩꯈꯣꯏ ꯇꯥꯏꯕꯪ ꯃꯤꯀꯞ ꯊꯣꯛꯂꯛꯄ ꯉꯥꯛꯇꯅꯤ꯫ ꯑꯗꯨ ꯅꯨꯄꯤ ꯍꯥꯏꯕꯁꯤ ꯌꯥꯝ ꯑꯥꯏꯗꯤꯌꯦꯜ ꯃꯥꯗꯔ, ꯍꯥꯏꯗꯤ ꯐꯤꯗꯝꯅꯤꯡꯉꯥꯏ ꯑꯣꯏꯕ, ꯑꯐꯕ ꯅꯨꯄꯥꯒꯤ ꯃꯔꯨꯝꯗ ꯑꯐꯕ ꯅꯨꯄꯤ ꯑꯃ ꯂꯩ꯫ ꯑꯗꯨꯅ ꯃꯃꯥ ꯍꯦꯛ ꯑꯐꯕ ꯑꯥꯏꯗꯤꯌꯦꯜ ꯃꯥꯗꯔ ꯑꯣꯏꯔꯒꯗꯤ ꯂꯣꯏꯅ ꯐꯩ, ꯃꯆꯥ ꯃꯁꯨ ꯐꯩ ꯍꯥꯏꯗꯅ ꯑꯩꯈꯣꯏ ꯏꯃꯥ ꯂꯩꯕꯥꯛꯄꯨꯅ ꯍꯥꯏꯔꯤ, ꯑꯩꯈꯣꯏ ꯃꯥꯗꯔꯂꯦꯟ ꯍꯥꯏꯗꯦꯀꯣ꯫ ꯑꯩꯈꯣꯏ ꯐꯥꯗꯔꯂꯦꯟ ꯍꯥꯏꯗꯦꯕ, ꯏꯃꯥ ꯂꯩꯕꯥꯛ ꯍꯥꯏ, ꯏꯃꯥꯅ ꯍꯦ ꯄꯂꯦꯝ ꯍꯥꯏꯔꯤꯅꯦꯕ꯫ ꯑꯗꯨꯅ ꯑꯩꯈꯣꯏꯒꯤ ꯅꯨꯄꯤꯁꯤ ꯌꯥꯝ ꯑꯥꯏꯗꯤꯌꯦꯜ ꯑꯣꯏꯕ ꯇꯥꯏ꯫ ꯑꯗꯒꯤ ꯃꯥꯒꯤ ꯂꯣꯏꯅꯃꯛ, ꯑꯗꯨꯒ ꯅꯨꯄꯤꯕꯨꯁꯨ ꯀꯩꯗꯧꯉꯩꯗꯁꯨ ꯑꯩꯈꯣꯏꯒꯤ ꯅꯨꯄꯥ ꯑꯣꯏꯕꯁꯤꯡ ꯑꯇꯩ ꯄꯨꯝꯅꯃꯛꯅ ꯃꯣꯏꯕꯨ ꯇꯨꯍꯠꯇꯅ ꯂꯩꯗꯅ ꯈꯣꯠꯇꯅ ꯂꯣꯏꯅꯃꯛ ꯇꯧꯔꯣꯏꯗꯧꯕꯅꯤ꯫ ꯋꯨꯃꯦꯟ ꯑꯦꯝꯄꯥꯋꯔꯃꯦꯟ, ꯅꯨꯄꯤꯗ ꯑꯩꯈꯣꯏ ꯁꯛꯇꯤ ꯍꯦꯟꯅ ꯄꯤꯕ, ꯑꯗꯒꯤ ꯑꯩꯈꯣꯏꯒꯤ ꯍꯧꯖꯤꯛ ꯍꯧꯖꯤꯛ ꯚꯥꯔꯠꯀꯤ ꯄ꯭ꯔꯥꯏꯝ ꯃꯤꯅꯤꯁꯇꯔꯅ ꯇꯧꯔꯤꯕ ꯂꯥꯎꯔꯤꯗꯣ, "ꯕꯦꯇꯤ ꯕꯆꯥꯑꯣ, ꯕꯦꯇꯤ ꯄꯔꯥꯑꯣ" ꯀꯥꯏꯅꯒ ꯂꯩꯕꯀꯣ꯫ ꯁꯨꯃꯥꯏꯅ ꯇꯧꯅ ꯑꯩꯈꯣꯏꯒꯤ ꯅꯨꯄꯤꯁꯤꯡꯁꯤ ꯐꯖꯅ ꯑꯩꯈꯣꯏꯒꯤ ꯌꯣꯛꯈꯠꯇꯅ ꯈꯣꯠꯇꯅ ꯇꯧꯗꯅ ꯅꯨꯄꯤꯁꯤꯡꯁꯨ ꯑꯥꯏꯗꯤꯌꯦꯜ ꯃꯥꯗꯔ ꯑꯃ ꯑꯣꯏꯅ, ꯑꯥꯏꯗꯤꯌꯦꯜ ꯋꯨꯃꯦꯟ ꯑꯃ ꯑꯣꯏꯅ, "ꯑꯩ ꯅꯨꯄꯤꯅꯤꯀꯣ, ꯑꯩ" ꯍꯥꯏꯅ ꯍꯥꯏꯕꯗ ꯑꯩꯈꯣꯏ ꯊꯕꯛ ꯇꯧꯒꯗꯕꯅꯦ, ꯂꯩꯒꯗꯕꯅꯤꯀꯣ꯫ ꯃꯥꯒꯤ ꯂꯝꯆꯠ ꯁꯥꯖꯠ, ꯕꯤꯍꯦꯕꯤꯌꯔ, ꯀꯦꯔꯦꯛꯇꯔ, ꯃꯣꯔꯦꯜ ꯀꯣ, ꯃꯌꯥꯝ ꯄꯨꯝꯅꯃꯛ ꯂꯩꯒꯗꯕꯅꯦ꯫ ꯑꯗꯨꯅ ꯍꯧꯖꯤꯛ ꯌꯦꯡꯉꯨ, ꯅꯨꯄꯤꯅ ꯌꯨ ꯊꯛꯄꯒꯤ ꯆꯥꯡ ꯍꯦꯟꯒꯠꯂꯛꯑꯦꯅ ꯍꯥꯏꯕꯁꯤ ꯍꯧꯖꯤꯛꯇꯤ ꯌꯥꯝ ꯐ꯭ꯔꯤ ꯁ꯭ꯇꯥꯏꯜꯗ ꯄꯨꯔꯥ ꯑꯩꯈꯣꯏ ꯃꯣꯗꯔꯟꯅꯁꯨ ꯋꯥꯔꯜꯁꯤ ꯃꯌꯥꯝꯁꯤꯗ ꯅꯨꯄꯤꯒꯤ ꯂꯩꯕ ꯑꯩꯈꯣꯏꯒꯤ ꯃꯥꯒꯤ ꯐꯤꯖꯦꯠ ꯆꯥꯛꯆꯥ ꯑꯩꯈꯣꯏꯒꯤ ꯀꯥꯏꯔꯛꯄ, ꯃꯧꯅ ꯀꯅꯥꯅꯣ, ꯑꯗꯒꯤ ꯂꯩꯁꯥꯕꯤꯅ ꯀꯅꯥꯅꯣ ꯍꯥꯏꯕꯒꯤ ꯃꯍꯧꯁꯥꯒꯤ ꯐꯅꯦꯛ ꯈꯨꯗꯣꯝ ꯁꯦꯠꯂꯤ, ꯈꯣꯏꯈꯥ ꯁꯦꯠꯂꯤꯉꯤ, ꯐꯩꯖꯣꯝ ꯈꯨꯗꯣꯝ ꯁꯦꯠꯂꯤꯉꯤ ꯀꯥꯏꯅ, ꯀꯨꯝꯂꯪꯅ ꯅꯥꯄꯔꯦ ꯆꯤꯜꯂꯤꯉꯤ ꯀꯥꯏꯅꯒ ꯍꯥꯏꯕ, ꯀꯨꯝꯂꯪꯅ ꯀꯔꯤꯅꯣ, ꯑꯗꯒꯤ ꯁꯝ ꯄꯨꯜꯂꯒꯅ ꯀꯩꯗꯧꯏ, ꯁꯝ ꯊꯥꯗꯣꯛꯑꯒꯅ ꯀꯔꯤ ꯀꯧꯏ, ꯁꯥꯏ ꯀꯛꯏ ꯀꯩꯗꯧꯏ ꯀꯥꯏ ꯂꯣꯏ ꯂꯩꯔꯤꯑꯕ꯫ ꯌꯥꯝ ꯐꯖꯈ꯭ꯔꯕ ꯅꯨꯄꯤꯒꯤ ꯑꯩꯈꯣꯏꯒꯤ ꯂꯩꯔꯤꯕ꯫ ꯁꯨꯝꯕ ꯅꯨꯄꯤꯁꯤꯡꯁꯤꯅ ꯍꯧꯖꯤꯛꯇꯤ ꯑꯩꯈꯣꯏꯒꯤ ꯌꯨ ꯊꯛꯄꯒꯤ ꯆꯥꯡꯁꯤ ꯍꯦꯟꯒꯠꯂꯛꯄ꯫ ꯑꯗꯩ ꯃꯅꯤꯄꯨꯔꯗ ꯑꯩꯈꯣꯏꯒꯤ ꯕꯥꯔ ꯃꯈꯜ ꯃꯈꯜꯒꯤ ꯑꯔꯣꯟꯕ ꯕꯥꯔ ꯃꯌꯥꯝ ꯑꯃ ꯍꯥꯡꯉꯛꯑꯦ꯫ ꯁꯤ ꯉꯍꯥꯟ ꯀꯨꯏꯗ꯭ꯔꯤ ꯊꯥ ꯑꯃꯅꯤ ꯃꯃꯥꯡꯗ ꯑꯩꯈꯣꯏꯒꯤ ꯕꯥꯔ ꯑꯃꯗ ꯑꯩꯈꯣꯏꯒꯤ ꯅꯨꯡꯗꯥꯡꯗ ꯌꯨ ꯊꯛꯇꯅ ꯈꯣꯠꯇꯅ ꯇꯧꯗꯅ ꯇꯧꯈꯤꯕ ꯃꯌꯥꯝ ꯑꯃ, ꯑꯗꯒꯤ ꯖꯨꯋꯥꯔ ꯁꯥꯟꯅꯔꯒ ꯂꯩꯔꯝꯕ, ꯑꯗꯨ ꯇꯧꯕ ꯂꯩꯔꯝꯕꯒꯤ ꯐꯥꯏ ꯍꯥꯏꯅ ꯇꯧꯈꯤꯕ ꯃꯌꯥꯝ ꯑꯃ ꯂꯩꯔꯤꯕ꯫ ꯑꯗꯨꯅ ꯌꯥꯝꯅ ꯐ꯭ꯔꯤ ꯁ꯭ꯇꯥꯏꯜꯁꯤꯗ ꯇꯧꯔꯒ ꯑꯩꯈꯣꯏꯒꯤ ꯊꯛꯄ ꯆꯥꯕꯒꯤ ꯆꯥꯡꯁꯤ ꯌꯥꯝ ꯍꯦꯟꯒꯠꯂꯛꯑꯦꯕ꯫ ꯑꯗꯨꯅꯗꯤ ꯅꯨꯄꯤꯗꯨꯅ ꯑꯩꯈꯣꯏꯒꯤ ꯃꯃꯥ ꯑꯣꯏꯕꯤꯗꯨꯅ ꯌꯨ ꯉꯥꯎꯕ, ꯊꯛꯄ ꯆꯥꯕ ꯑꯣꯏꯔꯒꯗꯤ ꯃꯆꯥ ꯃꯁꯨꯁꯤꯡ ꯀꯃꯥꯏꯅ ꯋꯥꯔꯛ ꯋꯥꯇꯦꯝꯗꯒꯤ ꯅꯨꯄꯤ ꯑꯣꯏꯕꯒꯤ ꯃꯁꯣꯛ ꯐꯝꯃꯦꯟ ꯀꯣ, ꯑꯗꯒꯤ ꯆꯠꯅ ꯈꯣꯠꯅꯗꯅ ꯏꯒꯤ ꯃꯔꯤ ꯀꯔꯤꯅꯣ ꯇꯧꯕ ꯃꯌꯥꯝꯗꯣ ꯈꯪꯗꯗꯅ ꯑꯃꯥꯡꯕ ꯃꯥꯅ ꯄꯣꯛꯏꯕ ꯄꯣꯛꯇꯨ ꯃꯆꯥ, ꯃꯥ ꯏꯃꯨꯡꯁꯨ ꯑꯃꯥꯡꯕ ꯏꯃꯨꯡ ꯑꯃ ꯑꯣꯏꯔꯛꯑꯦꯕ꯫ ꯑꯗꯨꯅ ꯍꯧꯖꯤꯛ ꯌꯦꯡꯉꯨ, ꯃꯅꯤꯄꯨꯔꯗ ꯀꯃꯥꯏꯅ ꯇꯧ ꯂꯥꯏꯕꯛ ꯊꯤꯒꯦꯕ, ꯃꯅꯤꯄꯨꯔꯗ ꯑꯩꯈꯣꯏ ꯀꯃꯔꯁꯤꯌꯦꯜ ꯁꯦꯛꯁ ꯋꯥꯔꯀꯔ, ꯃꯁꯥꯕꯨ ꯐꯦꯁꯇꯔꯗ ꯃꯁꯥꯕꯨ ꯌꯣꯜꯂꯒ ꯑꯩꯈꯣꯏꯒꯤ ꯁꯦꯟ ꯇꯥꯟꯕꯒꯤ ꯆꯥꯡꯁꯤ ꯃꯅꯤꯄꯨꯔꯗ ꯑꯗꯨꯛꯀꯤ ꯃꯇꯤꯛ ꯋꯥꯡꯈꯠꯂꯛꯑꯦꯅ ꯍꯥꯏꯕꯒꯤꯁꯨ ꯁꯤ ꯂꯩꯔꯤꯅꯦꯕ꯫ ꯅꯨꯄꯤ ꯑꯣꯏꯕꯒꯤ ꯁꯤꯟꯐꯝ ꯃꯌꯥꯝ ꯑꯃꯁꯨ ꯂꯩꯔꯛꯇꯕ, ꯐꯤꯁꯥꯀꯣꯜ, ꯑꯗꯒꯤ ꯌꯨꯝ ꯈꯨꯗꯤꯡꯒꯤ ꯐꯤꯁꯥꯀꯣꯜ ꯂꯩꯔꯝꯕ ꯑꯃ ꯇꯧꯕ ꯃꯌꯥꯝ ꯄꯨꯝꯅꯃꯛꯁꯦ ꯃꯥꯡꯈꯤꯕ, ꯃꯄꯥꯟꯗꯩ ꯄꯨꯁꯤꯜꯂꯛꯄ ꯃꯌꯥꯝ ꯄꯨꯝꯅꯃꯛꯅ ꯃꯍꯨꯠ ꯁꯤꯟꯈꯤꯕ꯫ ꯑꯗꯒꯤ ꯍꯧꯖꯤꯛ ꯌꯦꯡꯕꯤꯌꯨ, ꯅꯨꯄꯤ ꯃꯌꯥꯝ ꯑꯃ ꯍꯧꯖꯤꯛꯀꯤ ꯏꯁꯇ꯭ꯔꯤꯠ ꯚꯦꯟꯗꯔ ꯑꯣꯏꯅ ꯊꯣꯛꯂꯛꯄ, ꯀꯣꯟꯆꯥꯛ ꯊꯤꯕꯒꯤ ꯗ ꯊꯣꯛꯂꯛꯄ, ꯄꯥꯟ ꯗꯨꯀꯥꯟ, ꯄꯥꯟ ꯗꯨꯀꯥꯟ, ꯄꯥꯟ ꯗꯨꯀꯥꯟ ꯍꯥꯏꯅ ꯅꯨꯄꯤ ꯃꯌꯥꯝ ꯑꯃ ꯄꯥꯟ ꯗꯨꯀꯥꯟ ꯐꯝꯃꯛꯄ, ꯆꯦꯛꯀꯣꯟꯅ ꯆꯦꯛ ꯍꯣꯜꯂꯒ ꯃꯆꯥ ꯃꯁꯨ ꯊꯥꯛꯂꯛꯄ, ꯑꯗꯒꯤ ꯍꯧꯖꯤꯛꯀꯤ ꯅꯨꯡꯉꯥꯏ ꯅꯨꯡꯉꯥꯏꯕ ꯑꯩꯈꯣꯏꯒꯤ ꯏꯝꯐꯥꯜ ꯃꯅꯨꯡꯗ ꯂꯩꯔꯤꯕ ꯅꯟ ꯃꯅꯤꯄꯨꯔꯒꯤ ꯏꯃꯨꯡꯁꯤꯡ ꯑꯣꯏꯔꯒꯁꯨ ꯑꯗꯨꯏꯗ ꯃꯣꯏꯁꯦ ꯑꯩꯈꯣꯏꯗ ꯗꯣꯃꯦꯁꯇꯤꯛ ꯍꯦꯜꯄꯔꯅꯦꯅ ꯀꯣꯜ ꯂꯤꯛ ꯋꯥꯔꯦꯝ ꯁꯦꯡꯗꯅ, ꯑꯗꯒꯤ ꯃꯤꯒꯤ ꯀꯩꯅꯣ ꯇꯧꯗꯅ, ꯑꯩꯈꯣꯏ ꯐꯤ ꯁꯨꯗꯅ ꯂꯦꯜꯂꯒ ꯂꯩꯕ ꯌꯥꯎꯔꯤꯕ꯫ ꯅꯨꯄꯤꯒꯤ ꯊꯥꯛꯁꯦ ꯀꯥꯏ ꯂꯩꯔꯤ ꯍꯥꯏꯕ ꯂꯩꯔꯤꯕ꯫ ꯑꯗꯣ ꯁꯤꯒꯤ ꯃꯔꯛꯁꯤꯗ ꯑꯩꯈꯣꯏꯒꯤ ꯌꯥꯝꯅ ꯅꯨꯡꯉꯥꯏꯇꯕ ꯑꯃꯅ ꯍꯧꯖꯤꯛꯀꯤ ꯁꯣꯁꯤꯌꯦꯜ ꯃꯦꯗꯤꯌꯥꯗ ꯁꯤꯗ ꯄꯥꯏꯅ ꯈꯣꯠꯇꯅ ꯃꯣꯕꯥꯏꯜ ꯄꯥꯏꯔꯒꯀꯣ ꯁꯥꯟꯅꯔꯛꯄ, ꯑꯗꯒꯤ ꯑꯇꯩꯗꯤ ꯐꯤꯌꯔ ꯆꯥꯛꯆꯥ ꯀꯥꯞꯄꯛꯄ ꯃꯌꯥꯝ ꯀꯥꯞꯄꯛꯄꯗꯒꯤ ꯁꯤ ꯑꯩꯈꯣꯏꯒꯤ ꯌꯨ ꯊꯛꯄꯒꯤ ꯆꯥꯡ ꯍꯦꯟꯒꯠꯂꯛꯑꯦ꯫ ꯑꯗꯣ ꯈ꯭ꯋꯥꯏꯗꯒꯤ ꯂꯨꯔꯤꯕꯗꯤ ꯀꯩꯅꯣ ꯍꯥꯏꯗ, ꯃꯅꯤꯄꯨꯔ ꯂꯩꯉꯥꯛꯅ ꯌꯨꯁꯦ ꯂꯦꯒꯦꯂꯥꯏꯁ ꯇꯧꯔꯦ ꯍꯥꯏꯔꯦꯅ ꯂꯥꯎꯊꯣꯛꯈ꯭ꯔꯦ꯫ ꯃꯗꯨꯒꯤ ꯍꯧꯈꯤꯕ ꯑꯩꯈꯣꯏꯒꯤ ꯃꯃꯥꯡꯗ ꯆꯤꯐ ꯃꯤꯅꯤꯁꯇꯔ ꯑꯣꯏꯕ ꯃꯁꯥꯃꯛꯅ ꯍꯥꯏꯔꯤ, ꯌꯨ ꯐꯠꯇꯕ ꯊꯛꯇꯅ ꯃꯅꯤꯄꯨꯔꯒꯤ ꯆꯈꯥꯎ ꯃꯥꯡꯕ ꯃꯌꯥꯝ ꯇꯧꯕ ꯃꯌꯥꯝꯗꯣ ꯍꯧꯖꯤꯛꯇꯤ ꯂꯩꯉꯥꯛꯁꯤꯅ ꯑꯐꯕ ꯌꯨ ꯄꯤꯊꯛꯑꯅꯤ ꯀꯥꯏꯅ ꯍꯥꯏ꯫ ꯌꯨꯁꯤ ꯑꯩꯈꯣꯏ ꯂꯦꯒꯦꯂꯥꯏꯁ ꯇꯧꯔꯦ ꯍꯥꯏꯕ ꯃꯇꯝꯗꯒꯤ ꯑꯥꯏꯟꯒꯤ ꯃꯇꯨꯡ ꯏꯟꯅ ꯔꯤꯒꯨꯂꯔ ꯑꯦꯛꯁꯥꯏꯖ ꯗꯤꯄꯥꯔꯠꯃꯦꯟ ꯇꯧꯔꯒꯅ ꯍꯥꯡꯉꯤꯕ ꯑꯩꯈꯣꯏꯒꯤ ꯀꯩꯅꯣꯒꯤ ꯂꯤꯀꯔ ꯁꯣꯞ ꯑꯗꯩ ꯀꯩꯒꯤ ꯃꯌꯥꯝ ꯄꯨꯝꯅꯃꯛꯀꯤ ꯌꯣꯜꯂꯤꯕꯁꯤ ꯑꯩꯈꯣꯏ ꯂꯤꯒꯦꯂꯥꯏꯁ ꯑꯣꯏꯅ ꯐꯖꯅ ꯇꯧꯔꯒ ꯇꯧꯔꯤꯕ꯭ꯔꯥ, ꯃꯥꯒꯤ ꯗꯨꯁ ꯑꯦꯟ don't ꯇꯧꯒꯗꯧ ꯇꯧꯔꯣꯏꯗꯧ ꯉꯥꯛꯑ ꯆꯠꯂꯤꯕ꯭ꯔꯥ ꯍꯥꯏꯕꯁꯤ ꯈꯪꯗ꯭ꯔꯦ꯫ ꯈꯨꯗꯝ ꯑꯣꯏꯅ ꯍꯥꯏꯕꯗ ꯍꯧꯖꯤꯛ ꯀꯥꯡꯖꯩꯕꯨꯡꯒꯤ ꯃꯅꯤꯡ ꯊꯪꯕ ꯃꯌꯥꯝꯒꯤ ꯑꯆꯧꯕ ꯕꯥꯔ ꯑꯃꯅꯤ꯫ ꯄꯨꯔꯥ ꯍꯦꯛꯇ ꯍꯧꯖꯤꯛꯇꯒꯤ ꯃꯝꯃꯤꯉꯩꯗꯒꯤ ꯍꯧꯔꯒꯅ ꯍꯣꯔꯦꯟ ꯅꯨꯡꯗꯥꯡ ꯐꯥꯎ ꯄꯨꯡ 1-2 ꯐꯥꯎꯁꯦ ꯑꯩꯈꯣꯏꯒꯤ ꯑꯣꯄꯟ ꯕꯥꯔꯗ ꯂꯩꯗꯣꯔꯤꯕꯅꯤ꯫ ꯃꯗꯨ ꯊꯛꯏꯕ ꯃꯌꯥꯝꯁꯤ ꯂꯣꯏ ꯌꯥꯎꯏ꯫ ꯑꯉꯥꯡ ꯅꯍꯥ ꯃꯌꯥꯝꯁꯤꯁꯨ ꯂꯣꯏꯅ ꯌꯥꯎꯗꯅ ꯊꯛꯇꯅ ꯌꯥꯎꯏ꯫ ꯑꯗꯒꯤ ꯑꯗꯨ ꯃꯇꯝꯗꯨꯗ ꯉꯥꯛ ꯁꯦꯜꯂꯤꯕ ꯄꯨꯂꯤꯁ ꯑꯣꯐꯤꯁꯥꯔꯁꯤꯡ ꯃꯌꯥꯝ ꯃꯃꯥꯡꯗ ꯆꯪꯉꯛꯏ, ꯑꯗꯨ ꯌꯨꯒꯤ ꯂꯦꯒꯦꯂꯥꯏꯁ ꯇꯧꯔꯦ ꯍꯥꯏꯕ ꯃꯣꯏ ꯀꯩꯝꯇ ꯍꯟꯅ ꯌꯦꯡꯗꯦ꯫ ꯁꯤ ꯂꯣꯏꯔꯕꯅꯦꯕ꯫ ꯑꯗꯣ ꯂꯩꯀꯥꯏ ꯂꯩꯀꯥꯏ ꯈꯨꯗꯤꯡꯗ ꯑꯩꯈꯣꯏꯒꯤ ꯌꯨ ꯌꯣꯟꯕꯒꯤ ꯗꯨꯀꯥꯟ ꯃꯗꯨꯒꯨꯝꯕ ꯃꯣꯏ ꯃꯌꯥꯝꯁꯦ ꯌꯥꯝ ꯚꯦꯟꯗꯔꯁꯦ ꯍꯥꯡꯗꯣꯔꯛꯈ꯭ꯔꯦꯕ꯫ ꯑꯗꯨꯅ ꯃꯍꯧꯁꯥꯗꯤ ꯑꯃ, ꯑꯗꯒꯤ ꯑꯃꯗ ꯀꯗꯥ, ꯑꯗꯩ ꯏꯃꯥ ꯂꯨꯞ ꯃꯌꯥꯝ ꯄꯨꯝꯅꯃꯛꯁꯤꯅ ꯑꯩꯈꯣꯏꯒꯤ ꯈꯨꯠꯇ ꯃꯩꯔꯥ ꯄꯥꯏꯔꯀꯥꯟꯗ ꯅꯤꯁꯥ ꯕꯟ ꯂꯩꯅ ꯇꯧꯔꯒ ꯂꯣꯏꯅ ꯃꯆꯥ ꯃꯁꯨꯁꯤꯡ ꯑꯁꯦ ꯏꯁꯥꯒꯤ ꯏꯄꯥꯒꯤ ꯀꯟꯅꯕꯒꯤꯗ ꯁꯤ ꯑꯩꯈꯣꯏ ꯊꯕꯛꯁꯦ ꯂꯧꯔꯝꯕꯅꯦꯕ꯫ ꯃꯗꯨꯗꯤ ꯃꯇꯝꯗꯨꯗꯗꯤ ꯌꯥꯝꯅ ꯈꯔꯕꯨ ꯆꯥꯡ ꯌꯥꯝꯅ ꯍꯟꯊꯔꯝꯃꯦꯕ꯫ ꯍꯧꯖꯤꯛꯇꯤ ꯌꯨꯁꯤ ꯂꯦꯒꯦꯂꯥꯏꯁ ꯇꯧꯔꯛꯄ, ꯑꯗꯒꯤ ꯏꯟꯗꯤꯌꯥꯟ ꯃꯦꯗ ꯐꯣꯔꯦꯟ ꯂꯤꯀꯔ ꯃꯌꯥꯝꯁꯦ ꯃꯈꯟ ꯃꯈꯟ ꯄꯨꯁꯤꯜꯂꯛꯄ, ꯃꯅꯤꯄꯨꯔꯗ ꯌꯨ ꯁꯨꯡꯉꯤꯕ ꯑꯟꯗ꯭ꯔꯣ, ꯐꯌꯦꯡ, ꯁꯦꯛꯃꯥꯏ, ꯂꯩꯃꯔꯥꯝ, ꯑꯇꯩ ꯃꯌꯥꯝ ꯂꯩ ꯃꯌꯥꯝꯁꯤꯗꯒꯤ ꯍꯧꯖꯤꯛ ꯄꯦꯀꯦꯖꯤꯡ ꯑꯣꯏꯅ ꯇꯧꯔꯒꯅ ꯃꯤꯅꯔꯦꯜ ꯋꯥꯇꯔ ꯁꯣꯟꯅ ꯍꯥꯏꯔꯒ ꯅꯨꯡꯒꯧꯕꯤ ꯀꯥꯏ ꯍꯥꯏꯔꯒ ꯑꯗꯨ ꯀꯥꯎꯔꯕꯤ ꯀꯥꯟꯗ ꯊꯣꯜꯂꯀꯥꯟꯗ ꯂꯣꯏꯅ ꯄꯨꯔꯀꯥꯟꯗ ꯑꯗꯒꯤ ꯍꯧꯖꯤꯛꯀꯤ ꯑꯩꯈꯣꯏꯒꯤ ꯀꯩꯅꯣ ꯚꯥꯟ ꯑꯗꯒꯤ ꯑꯗꯨ ꯑꯗꯥ ꯃꯌꯥꯝ ꯆꯠꯂ ꯆꯠꯂꯀꯥꯟꯗ ꯃꯥꯅ ꯑꯗꯨ ꯍꯥꯞꯄꯀꯥꯟꯗ ꯁꯄ꯭ꯂꯥꯏ ꯇꯧꯕꯒꯤ ꯆꯥꯡ ꯍꯦꯟꯒꯠꯂꯛꯑꯦ, ꯄꯥꯏꯕ ꯊꯛꯄ ꯆꯥꯕ ꯍꯦꯟꯒꯠꯂꯛꯑꯦ꯫ ꯂꯣꯏꯅꯃꯛ ꯁꯤ ꯑꯗꯨꯒꯤ ꯌꯨ ꯂꯤꯛꯂꯤ ꯑꯃ ꯗꯤꯁꯄꯣꯖꯤꯕꯜ ꯒ꯭ꯂꯥꯁ ꯈꯔꯒ ꯄꯤꯔꯝꯕ, ꯑꯗꯩ ꯆꯥꯅꯕꯁꯨ ꯑꯩꯈꯣꯏꯒꯤ ꯄꯨꯔꯥ ꯑꯗꯨꯝ ꯌꯣꯝꯃ ꯈꯣꯠꯂꯒ ꯁꯠ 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 ꯇꯧꯔꯝꯕ꯫ ꯑꯗꯣ ꯍꯧꯖꯤꯛ ꯂꯣꯏꯅꯃꯛꯁꯤ ꯃꯌꯥꯝꯁꯤꯒꯤ ꯅꯍꯥꯔꯣꯟꯒꯤ ꯌꯨ ꯊꯛꯄꯒꯤ ꯆꯥꯡ ꯍꯦꯟꯒꯠꯂꯛꯑꯦ꯫ ꯁꯤ ꯃꯇꯥꯡꯗ ꯀꯗꯥꯅ ꯍꯥꯏ, ꯑꯃꯗ ꯃꯣꯏ ꯀꯗꯥꯅ ꯍꯧꯖꯤꯛꯇꯤ ꯌꯥꯝ ꯑꯦꯛꯇꯤꯚ ꯑꯣꯏꯅ ꯁꯤ ꯗꯣꯔ ꯇꯨ ꯗꯣꯔ, ꯊꯣꯡ ꯈꯨꯗꯤꯡ ꯆꯪꯉꯒ ꯊꯤ ꯍꯥꯏꯕ ꯌꯥꯏꯀꯣ꯫ ꯀꯩꯗꯧꯔꯤ ꯈꯣꯠꯂꯤ ꯍꯥꯏꯕꯁꯨ ꯃꯣꯏꯅ ꯃꯨꯟꯅ ꯑꯩꯈꯣꯏ ꯌꯦꯡꯁꯤꯜꯂꯛꯑꯕꯅꯦꯕ꯫ ꯑꯗꯨꯒꯤꯗꯨꯅꯤ ꯃꯣꯏꯅ ꯄꯨꯊꯣꯔꯛꯏꯁꯦ, ꯗꯤꯇꯦꯜ ꯑꯣꯏꯅ ꯄꯨꯊꯣꯔꯛꯑꯦ ꯍꯥꯏꯔꯛꯏꯁꯦ꯫ ꯑꯗꯨꯅ ꯍꯧꯖꯤꯛꯀꯤ ꯅꯨꯄꯤꯁꯤꯡ ꯃꯌꯥꯝꯁꯤꯡꯁꯦ, ꯏꯃꯥ ꯁꯛꯂꯕꯤ ꯅꯨꯄꯤ ꯑꯣꯏꯕꯤꯁꯤꯡꯁꯦ, ꯉꯁꯤꯒꯤ ꯃꯊꯣꯟ ꯀꯥꯔꯛꯄ ꯂꯩꯁꯥꯕꯤ ꯃꯆꯥ ꯃꯌꯥꯝꯁꯦ ꯃꯃꯥ ꯑꯣꯏꯔꯛꯇꯣꯔꯤꯕꯅꯤ꯫ ꯃꯗꯨꯗꯒꯤ ꯍꯧꯅ ꯃꯣꯏ ꯑꯩꯈꯣꯏꯁꯦ ꯁꯦꯝꯗꯣꯔꯤꯕꯅꯤ꯫ ꯂꯣꯏꯅ ꯌꯦꯡꯉꯨ, ꯑꯩꯈꯣꯏꯒꯤ ꯂꯤꯟꯊꯣꯏꯉꯝꯕꯤ ꯀꯥꯏꯅꯒ, ꯄꯥꯟꯊꯣꯏꯕꯤ, ꯃꯣꯏꯔꯥꯡꯊꯣꯏꯕꯤ ꯀꯥꯏ, ꯃꯣꯏꯒꯤ ꯂꯤꯆꯠꯇꯤ ꯌꯦꯡꯉꯨꯅꯦ꯫ ꯑꯩꯈꯣꯏꯒꯤ ꯑꯣꯏꯔꯤꯕ ꯌꯦꯡꯉꯨ, ꯑꯩꯈꯣꯏꯅ ꯌꯦꯡꯕ ꯏꯃꯥ ꯂꯩꯃꯔꯦꯟ ꯑꯩꯈꯣꯏꯒꯤ ꯌꯦꯡꯉꯨ, ꯏꯃꯥ ꯄꯥꯟꯊꯣꯏꯕꯤ ꯀꯔꯤꯅꯣ? ꯂꯤꯟꯊꯣꯏꯉꯝꯕꯤꯗꯨꯅ ꯀꯃꯥꯏꯅ ꯇꯧꯈꯤ? ꯃꯣꯏꯔꯥꯡꯊꯣꯏꯕꯤꯅ ꯀꯔꯤꯅꯣ? ꯑꯩꯈꯣꯏꯒꯤ ꯐꯖ ꯐꯖꯕ ꯂꯤꯆꯠ ꯑꯩꯈꯣꯏꯒꯤ ꯍꯥꯏꯁꯦ, ꯇꯣꯅꯨ ꯔꯥꯏꯖꯤꯡ ꯂꯦꯝꯕꯤ, ꯅꯠꯇꯦ, ꯑꯩꯈꯣꯏ ꯐꯖꯕ ꯃꯃꯥ ꯑꯣꯏꯕꯒꯤ ꯀꯔꯤ ꯌꯦꯡꯉꯨ, ꯑꯗꯒꯤ ꯑꯩꯈꯣꯏꯁꯦ ꯃꯥꯗꯔ ꯇꯦꯔꯦꯁꯥ ꯀꯥꯏꯅ ꯍꯥꯏꯅꯔꯤ꯫ ꯑꯩꯈꯣꯏꯅ ꯍꯥꯏꯔꯤꯕ ꯑꯐꯕ ꯏꯃꯥ ꯄꯤꯌꯨ ꯀꯥꯏꯅ ꯍꯥꯏꯕ ꯂꯩꯔꯤꯕ, ꯅꯦꯄꯣꯂꯤꯌꯥꯟꯅ ꯍꯥꯏꯔꯛꯑꯦꯕ꯫ ꯅꯠꯇ꯭ꯔꯦ, ꯑꯩ ꯍꯥꯏꯁꯦ, ꯑꯩ ꯑꯐꯕ ꯏꯃꯥ ꯄꯤꯌꯨ, ꯑꯩ ꯄ꯭ꯔꯤꯊꯤꯕꯤ ꯖꯣꯏ ꯇꯧꯒꯦ, ꯅꯥꯎꯁꯨꯝ ꯍꯥꯏꯔꯤꯕ ꯈꯨꯠꯁꯤ ꯄ꯭ꯔꯤꯊꯤꯕꯤ ꯁꯥꯁꯟ ꯇꯧꯔꯤꯕꯅꯤ ꯍꯥꯏꯔꯒꯗꯤ, ꯑꯩꯅ ꯍꯨꯝ ꯍꯨꯝꯃꯅ ꯁꯦꯝꯃꯤꯕ ꯑꯉꯥꯡꯁꯦ ꯐꯖꯅ ꯁꯦꯝꯈꯤ ꯇꯥꯔꯒꯗꯤ ꯑꯐꯕ ꯃꯆꯥ ꯑꯣꯏꯔꯛꯇꯣꯏꯅꯦꯕ꯫ ꯑꯗꯨ ꯄꯨꯝꯅꯃꯛ ꯃꯃꯥꯒꯤ ꯃꯊꯥꯡ ꯊꯣꯛꯂꯛꯄꯅꯤ ꯍꯥꯏꯅ꯫ ꯑꯗꯨꯕꯨ ꯑꯗꯨꯝꯃꯛ ꯃꯃꯥ ꯑꯣꯏꯕꯤꯁꯤꯡꯗꯨꯅ ꯅꯤꯁꯥꯒꯤ ꯏꯄꯥꯛꯇ ꯂꯥꯛꯁꯤꯜꯂꯛꯄ, ꯑꯗꯒꯤ ꯃꯣꯏꯒꯤ ꯍꯥꯏꯗꯤ ꯃꯥꯒꯤ ꯃꯄꯨꯔꯣꯏꯕꯒ ꯃꯥꯒ ꯌꯨ ꯊꯛꯃꯤꯟꯅꯗꯅ ꯅꯨꯡꯉꯥꯏꯅ ꯊꯣꯛꯂꯛꯄ, ꯑꯗꯒꯤ ꯁꯨꯃꯥꯏꯅ ꯑꯉꯥꯡ ꯏꯟꯈꯠꯂꯛꯏꯕ ꯃꯌꯥꯝꯁꯤꯡꯁꯤ ꯂꯩꯔꯛ ꯇꯥꯔꯒꯗꯤ ꯌꯥꯝ ꯃꯥꯡꯉꯤ꯫ ꯑꯗꯨꯅ ꯃꯇꯝꯗ ꯍꯧꯖꯤꯛꯀꯤ ꯒꯚꯔꯟꯃꯦꯟꯅ ꯇꯧꯕꯤꯔꯤꯕ ꯑꯩꯈꯣꯏꯒꯤ ꯂꯨꯁꯦ ꯑꯩꯈꯣꯏꯒꯤ ꯂꯤꯒꯦꯂꯥꯏꯁ ꯇꯧꯔꯦꯅ ꯍꯥꯏꯕꯒꯤ ꯃꯇꯥꯡꯁꯤꯗ, ꯑꯗꯨꯒꯤ ꯂꯤꯒꯦꯂꯥꯏꯁ ꯇꯧꯔꯤꯁꯦ ꯀꯔꯝꯕ ꯃꯑꯣꯡꯗ ꯂꯤꯒꯦꯂꯥꯏꯁ ꯇꯧꯔꯤꯅꯣ? ꯂꯤꯒꯦꯂꯥꯏꯁ ꯇꯧꯕꯗꯨꯒꯤ ꯗꯨꯁ ꯑꯦꯟ ꯗꯣꯟ ꯇꯧꯒꯗꯕ ꯇꯧꯔꯣꯏꯗꯕ ꯃꯌꯥꯝ ꯄꯨꯝꯅꯃꯛꯇꯣ ꯐꯖꯅ ꯑꯩꯈꯣꯏꯒꯤꯀꯣ ꯆꯠꯅꯕꯒꯤ ꯀꯥꯡꯂꯣꯟ ꯑꯃ ꯁꯦꯝꯃꯒ ꯇꯧꯕꯤꯔꯤꯕ꯭ꯔꯥ ꯍꯥꯏꯕꯁꯦ ꯍꯧꯖꯤꯛ ꯇꯧꯗꯦ꯫ ꯍꯧꯖꯤꯛꯇꯤ ꯃꯅꯤꯄꯨꯔꯒꯤ ꯂꯥꯟ ꯊꯣꯛꯏꯃꯛꯁꯤꯗ ꯐ꯭ꯔꯤ ꯊꯥꯔꯦ, ꯅꯤꯁꯥꯒꯤ ꯏꯄꯥꯛ ꯑꯣꯏꯔꯦ꯫ ꯗ꯭ꯔꯒ ꯃꯈꯜ ꯃꯈꯜ ꯄꯨꯁꯤꯜꯂꯛꯑꯦ꯫ ꯑꯗꯩ ꯃꯅꯤꯄꯨꯔ ꯂꯣꯀꯦꯜꯒꯤ ꯌꯨ ꯃꯌꯥꯝ ꯑꯃ ꯄꯨꯝꯅꯃꯛ ꯄꯨꯔꯥ ꯐꯪꯗꯕ ꯂꯩꯔꯛꯇ꯭ꯔꯦ꯫ ꯑꯗꯨꯅꯗꯤ ꯑꯩꯅ ꯑꯄꯤꯜ ꯇꯧꯖꯅꯤꯡꯕꯗꯤ, ꯀꯥꯗꯥꯅꯁꯨ ꯑꯄꯤꯜ ꯇꯧꯔꯤ꯫ ꯑꯗꯨꯅꯗꯤ ꯂꯩꯀꯥꯏ ꯂꯩꯀꯥꯏꯒꯤ ꯑꯣꯏꯅ ꯑꯩꯈꯣꯏ ꯃꯇꯝꯗ ꯏꯃꯥ ꯅꯤꯁꯥ ꯕꯟ ꯏꯃꯥꯁꯤꯡꯗ ꯅꯤꯁꯥ ꯕꯟ ꯁꯦꯝꯕ ꯀꯥꯟꯗ ꯃꯩꯔꯥ ꯄꯥꯏꯗꯅ ꯑꯩꯈꯣꯏꯒꯤ ꯅꯤꯁꯥꯁꯤꯡ ꯌꯣꯟꯕ ꯈꯣꯠꯄ ꯃꯌꯥꯝꯁꯨ ꯇꯧꯕꯤꯒꯅꯨ ꯍꯥꯏ ꯈꯣꯠꯇꯅ ꯃꯌꯥꯝꯅ ꯇꯧꯈꯤꯕꯗꯣ, ꯃꯍꯧꯁꯥꯗꯤ ꯌꯨ ꯌꯣꯟꯕꯁꯤꯡꯗꯨ ꯌꯨꯒꯤ ꯂꯤꯛꯂꯤꯗꯨ ꯃꯪꯁꯝ ꯌꯥꯜꯂ ꯍꯣꯏꯔ ꯄꯨꯕꯒꯤ ꯐꯥꯎ ꯂꯩꯔꯤꯕ꯫ ꯑꯗꯨꯃꯥꯏꯅ ꯈꯣꯡꯒꯣꯏꯅꯁꯤ ꯍꯥꯏꯕ ꯅꯠꯇꯦ꯫ ꯇꯧꯒꯗꯕ ꯃꯌꯥꯝ ꯄꯨꯝꯅꯃꯛꯀꯤ, ꯑꯗꯨꯅ ꯏꯃꯥ ꯏꯕꯦꯟꯁꯤꯡ ꯃꯌꯥꯝ, ꯅꯤꯁꯥꯒꯤ ꯑꯣꯏꯔꯤꯕ ꯃꯌꯥꯝ ꯄꯨꯝꯅꯃꯛꯁꯤ ꯑꯩꯈꯣꯏꯒꯤ ꯃꯁꯤ ꯈꯤꯇꯪ ꯑꯩꯈꯣꯏ ꯏꯍꯧ ꯀꯟꯈꯠꯄꯅ ꯆꯨꯝꯃꯤ꯫ ꯑꯗꯣ ꯂꯩꯀꯥꯏ ꯂꯩꯀꯥꯏꯒꯤ ꯈꯨꯔꯛ ꯍꯥꯡꯗꯨꯅ ꯂꯩꯔꯤꯕ ꯀ꯭ꯂꯕ ꯁꯪꯁꯊꯥꯟ ꯃꯃꯤꯡ ꯐꯖ ꯐꯖꯕ ꯗꯤꯕꯂꯞꯃꯦꯟ ꯀꯥꯏꯅꯒ, ꯌꯨꯠ ꯗꯤꯕꯂꯞꯃꯦꯟ ꯀꯥꯏꯅ ꯀ꯭ꯂꯕ ꯀꯥꯏꯅ ꯀꯧꯔꯤꯕ, ꯑꯁ, ꯈꯨꯗꯝꯅꯤꯀꯣ, ꯃꯌꯥꯝ ꯄꯨꯝꯅꯃꯛ ꯂꯩꯕ ꯃꯌꯥꯝꯁꯤ ꯌꯨꯠꯁꯤꯅ ꯅꯣꯏꯅ ꯃꯥꯡꯅ ꯃꯥꯡꯉꯛꯑꯕ, ꯅꯣꯏꯒꯤ ꯂꯩꯀꯥꯏꯗꯨꯒꯤ ꯃꯃꯥꯡꯗꯁꯨ ꯌꯣꯜꯂꯛꯑꯕ, ꯍꯦꯛꯇ ꯇꯧꯔꯛꯑꯕ, ꯑꯌꯨꯛ ꯉꯟꯇꯥꯗꯤ ꯊꯛꯄ ꯂꯥꯛꯏ꯫ ꯑꯩꯈꯣꯏ ꯐꯥꯎꯗ, ꯑꯩ ꯐꯥꯎꯗ ꯑꯩꯈꯣꯏ ꯂꯩꯀꯥꯏꯗ ꯚꯤꯛꯇꯤꯝ ꯑꯣꯏꯔꯕ ꯃꯤ ꯑꯃꯅꯤ꯫ ꯑꯩꯈꯣꯏꯒꯤ ꯃꯌꯥꯝꯅꯦꯕ꯫ ꯑꯌꯨꯛ ꯉꯟꯇꯥꯗ ꯑꯉꯥꯡ ꯏꯟꯈꯠꯂꯛꯄ, ꯑꯉꯥꯡ ꯆꯍꯤ 18 ꯁꯨꯗ꯭ꯔꯤꯕꯗꯨꯅ ꯌꯨ ꯊꯛꯄ ꯂꯥꯛꯄ ꯃꯇꯝꯗ ꯃꯥꯒꯤ ꯄꯨꯟꯁꯤ ꯀꯔꯤ ꯑꯣꯏꯒꯗꯒꯦꯅ ꯍꯥꯏꯔꯨꯕ ꯃꯇꯝꯗ ꯑꯩꯈꯣꯏꯗ ꯍꯨ ꯑꯣꯏꯕ ꯂꯩꯌꯦꯕ꯫ ꯑꯗꯨꯅ ꯑꯩꯈꯣꯏꯒꯤ ꯂꯩꯀꯥꯏ ꯂꯩꯀꯥꯏ ꯂꯩꯔꯤꯕ ꯀ꯭ꯂꯕꯁꯤꯡ ꯄꯨꯝꯅꯃꯛꯁꯤꯡ ꯑꯁꯦ ꯑꯩꯈꯣꯏꯅ ꯀꯟꯗꯧꯔꯤꯕ ꯀꯅꯥꯅꯣ? ꯃꯤꯅꯤ꯫ ꯃꯤ ꯌꯥꯎꯗ꯭ꯔꯒꯗꯤ ꯂꯩꯕꯥꯛ ꯑꯣꯏꯕ ꯌꯥꯔꯣꯏ꯫ ꯏꯟꯗꯤꯌꯥ ꯍꯥꯏꯕ ꯌꯥꯔꯣꯏ, ꯋꯥꯔꯜ ꯍꯥꯏꯕꯁꯦ ꯀꯩꯁꯨ ꯍꯥꯏꯕ ꯌꯥꯔꯣꯏ꯫ ꯃꯤ ꯍꯥꯏꯕꯁꯦ ꯂꯩꯔꯒ ꯃꯥꯂꯦꯝ ꯍꯥꯏꯅꯦꯕ꯫ ꯑꯗꯨꯅ ꯃꯤ ꯑꯣꯏꯗꯧꯔꯤꯁꯤꯅ ꯇꯤꯟꯖꯪ ꯀꯥꯏꯖꯪꯗꯕ, ꯃꯔꯩꯕꯥꯛ ꯅꯨꯡꯁꯤꯕ, ꯁꯨꯕ ꯅꯣꯝꯕ ꯀꯟꯕ ꯀꯣ, ꯑꯗꯒꯤ ꯑꯃꯒ ꯑꯃꯒ ꯃꯇꯦꯡ ꯄꯥꯡꯅꯕ, ꯑꯃ ꯇꯧꯕ ꯁꯤ ꯂꯩꯕ, ꯑꯗꯨ ꯑꯣꯏꯕ ꯋꯥꯈꯜꯂꯣꯟꯗꯣ ꯆꯦꯜꯍꯟꯗꯧꯅꯤ꯫ ꯑꯗꯨ ꯅꯤꯁꯥꯒꯤ ꯏꯄꯥꯛꯇ ꯃꯥꯡꯈꯤꯕ ꯍꯥꯏꯁꯤꯗꯤ ꯑꯗꯨ ꯈꯜꯂꯔꯣꯏꯗꯅ꯫ ꯑꯗꯨ ꯑꯣꯏꯔꯗꯤ ꯂꯩꯀꯥꯏ ꯂꯩꯀꯥꯏꯁꯤꯡꯒꯤ ꯂꯩꯔꯤꯕ ꯃꯌꯥꯝ ꯄꯨꯝꯅꯃꯛ, ꯀ꯭ꯂꯕ ꯁꯪꯁꯊꯥꯟ ꯀꯩꯒꯤ ꯂꯩꯔꯤꯕ ꯏꯃꯥꯁꯤꯡ ꯃꯌꯥꯝ ꯄꯨꯝꯅꯃꯛꯁꯤꯅꯁꯨ ꯑꯐꯕ ꯁꯣꯁꯥꯏꯇꯤ, ꯅꯤꯁꯥ ꯑꯩꯈꯣꯏꯒꯤ ꯌꯥꯎꯗꯕ ꯀꯣ, ꯑꯗꯨꯕꯨ ꯑꯣꯏꯍꯟꯅꯕꯒꯤꯗꯃꯛꯇ ꯍꯧꯖꯤꯛ ꯑꯩꯈꯣꯏꯒꯤ ꯌꯨ ꯌꯣꯟꯕ ꯃꯌꯥꯝ, ꯇꯧꯔꯤꯕ ꯃꯌꯥꯝ ꯄꯨꯝꯅꯃꯛꯁꯦ ꯑꯩꯈꯣꯏꯅ ꯊꯤꯡꯅꯕ ꯍꯣꯠꯅꯕ ꯑꯃ ꯆꯪꯉꯤ꯫ ꯑꯗꯨꯒ ꯒꯚꯔꯟꯃꯦꯟꯠꯅ ꯌꯨ ꯂꯤꯒꯦꯂꯥꯏꯁ ꯇꯧꯔꯦ ꯍꯥꯏꯔꯤꯁꯦ, ꯃꯁꯤꯒꯤ ꯃꯥꯒꯤ ꯂꯤꯒꯦꯂꯥꯏꯁ ꯇꯧꯔꯤꯁꯤꯒꯤ ꯃꯥꯅ ꯇꯧꯒꯗꯕ ꯇꯧꯔꯣꯏꯗꯕ ꯃꯌꯥꯝ ꯄꯨꯝꯅꯃꯛ ꯂꯩꯗꯅꯀꯣ, ꯑꯥꯏꯟꯒꯤ ꯑꯣꯏꯕꯗꯣ ꯐꯖꯅ ꯁꯦꯝꯃꯒ ꯇꯧꯕꯤꯌꯨ, ꯐꯖꯅꯀꯣ꯫ ꯑꯗꯨ ꯅꯠꯇ꯭ꯔꯒꯗꯤ ꯃꯅꯤꯄꯨꯔꯗ ꯑꯦꯛꯁꯥꯏꯖ ꯗꯤꯄꯥꯔꯠꯃꯦꯟ ꯂꯩꯕꯒꯤꯁꯨ ꯀꯥꯟꯅꯕꯁꯨ ꯂꯩꯔꯛꯇ꯭ꯔꯦꯅ ꯍꯥꯏꯔꯛꯑꯦ꯫ ꯂꯣꯏ ꯂꯩꯔꯛꯑꯦꯕ꯫ ꯑꯗꯨꯅ ꯍꯧꯖꯤꯛ ꯌꯦꯡꯉꯣ, ꯑꯣꯄꯟ ꯀꯔꯤꯒꯤ ꯁꯤꯒꯤ ꯇꯤꯗꯤꯝ ꯔꯣꯗꯇ ꯆꯠꯂꯤꯕ ꯑꯦꯌꯥꯔꯄꯣꯔꯠ ꯌꯧꯗ꯭ꯔꯤꯉꯩ ꯂꯩꯔꯤꯕ ꯃꯌꯥꯝ ꯄꯨꯝꯅꯃꯛ ꯑꯗꯨꯋꯥꯏꯗ ꯑꯣꯄꯟ ꯕꯥꯔ ꯃꯌꯥꯝ ꯑꯃ ꯂꯩꯔꯦꯅ ꯍꯥꯏꯔꯦ꯫ ꯑꯩꯈꯣꯏꯅ ꯃꯦꯗꯤꯌꯥꯁꯤꯡꯅ ꯊꯤꯔꯨꯕ ꯃꯇꯝ ꯑꯇꯩ ꯃꯌꯥꯝꯅꯁꯨ, ꯑꯗꯒꯤ ꯏꯝꯐꯥꯜ ꯃꯅꯨꯡꯁꯦ ꯃꯦꯗꯤꯌꯥ ꯑꯩꯈꯣꯏꯒꯤ ꯍꯦꯛꯇ ꯂꯣꯏꯔꯦ, ꯂꯩꯀꯥꯏ ꯂꯩꯀꯥꯏ ꯈꯨꯗꯤꯡꯒꯤ ꯂꯣꯏꯔꯦꯕ꯫ ꯑꯗꯨꯅ ꯃꯁꯤꯅ, ꯑꯗꯨꯅ ꯑꯩꯅ ꯑꯄꯤꯜ ꯇꯧꯖꯅꯤꯡꯕꯗꯤ, ꯀꯥꯗꯥꯒꯤ ꯉꯔꯥꯡ ꯃꯄꯣꯛ, 18ꯁꯨꯕ ꯃꯄꯣꯛ ꯀꯨꯝꯑꯣꯟ ꯅꯨꯃꯤꯠꯀꯤ ꯃꯔꯤ ꯂꯩꯅꯅ ꯑꯩꯈꯣꯏꯒꯤ ꯃꯥꯒꯤ ꯃꯣꯏꯒꯤ ꯄ꯭ꯔꯦꯁꯤꯗꯦꯟꯠ ꯑꯣꯏꯔꯤꯕ ꯑꯩꯈꯣꯏꯅ ꯋꯥ ꯐꯣꯡꯗꯣꯛꯄꯗ ꯃꯣꯏꯅ ꯊꯤꯖꯤꯜꯂꯨꯕꯒꯤ ꯃꯇꯨꯡ ꯏꯟꯅ ꯏꯃꯥ ꯁꯛꯂꯦꯝꯕꯤ ꯅꯨꯄꯤ ꯑꯣꯏꯕꯤ ꯑꯣꯏꯕ ꯃꯌꯥꯝꯁꯤꯡꯁꯤ ꯃꯔꯛꯇ ꯅꯨꯄꯤꯅ ꯌꯨ ꯊꯛꯄꯒꯤ ꯆꯥꯡꯁꯤ ꯌꯥꯝꯅ ꯍꯦꯟꯒꯠꯂꯛꯑꯦ꯫ ꯑꯗꯨꯅꯀꯣ, ꯃꯃꯥꯅ ꯌꯨ ꯉꯥꯎꯔꯗꯤ ꯀꯧꯗꯣꯏꯕ, ꯃꯄꯥꯅ ꯌꯨ ꯉꯥꯎꯔꯗꯤ ꯀꯧꯗꯣꯏꯕ, ꯏꯃꯨꯡ ꯑꯗꯨꯗꯤ ꯀꯥꯡꯈꯣꯡ ꯆꯥꯏꯕ ꯑꯣꯏꯔꯣꯏꯗꯔꯣ? ꯑꯗꯨꯒꯤ ꯃꯆꯥꯗꯨꯅ ꯀꯃꯥꯏꯅ ꯇꯧꯗꯣꯔꯤꯕ? ꯆꯪꯉꯤ ꯐꯤꯡꯉꯤꯕ ꯃꯌꯥꯝ ꯄꯨꯝꯅꯃꯛ ꯑꯩꯈꯣꯏ ꯂꯣꯏꯅꯃꯛ ꯑꯩꯈꯣꯏ ꯂꯩꯔꯅꯤ꯫ ꯑꯗꯒꯤ ꯍꯧꯖꯤꯛ ꯑꯩꯈꯣꯏꯒꯤ ꯆꯥꯎꯗꯝꯕ, ꯆꯥꯎꯗꯝ ꯊꯤꯕꯀꯣ, ꯇꯤꯡꯒꯪ ꯌꯥꯡꯒꯪꯕ, ꯁꯣꯟꯅꯥꯏꯕ, ꯑꯗꯨꯝꯕ ꯈꯨꯟꯅꯥꯏ ꯑꯃꯒꯤ ꯑꯣꯏꯔꯒꯗꯤ ꯑꯩꯈꯣꯏ ꯀꯃꯥꯏꯅ ꯇꯧꯗꯣꯏꯅꯣ? ꯌꯦꯛꯅꯕꯒ ꯀꯃꯥꯏꯅ ꯃꯥ ꯄꯥꯗꯣꯔꯤ? ꯀꯃꯥꯏꯅ ꯇꯧꯅ ꯁꯥꯟꯅꯕꯒꯤ ꯐꯤꯜꯗ ꯊꯣꯛꯑꯀꯥꯟꯗ ꯄ꯭ꯔꯤꯊꯤꯕꯤꯗ ꯃꯅꯤꯄꯨꯔꯗ ꯄꯥꯋꯔ ꯍꯥꯎꯁ ꯏꯟꯗꯤꯌꯥꯒꯤ ꯍꯥꯏꯔꯀꯥꯟꯗ ꯑꯩꯈꯣꯏꯒꯤ ꯏꯁꯄꯣꯔꯠ ꯌꯨꯅꯤꯚꯔꯁꯤꯇꯤ ꯂꯤꯡꯉꯨꯕꯒꯤ ꯀꯌꯥ ꯀꯌꯥ ꯊꯣꯛꯑꯦꯕ? ꯏꯁꯄꯣꯔꯠ ꯌꯨꯅꯤꯚꯔꯁꯤꯇꯤ ꯂꯤꯡꯉꯀꯥꯟꯗ ꯌꯨꯒꯤ ꯂꯩꯕꯥꯛ ꯑꯣꯏꯍꯜꯂꯕ, ꯃꯁꯥꯒꯤ ꯃꯔꯝꯗꯅ ꯃꯅꯤꯡ ꯇꯝꯅ ꯆꯠꯄ ꯉꯝꯗ꯭ꯔꯕ ꯂꯩꯕꯥꯛ ꯑꯣꯏꯍꯜꯂꯕ, ꯁꯥꯟꯅꯔꯣꯏꯁꯤꯅ ꯀꯃꯥꯏꯅ ꯊꯣꯛꯑꯒ ꯕꯣꯜ ꯀꯥꯎꯗꯣꯏꯅꯣ? ꯐꯤꯜꯗꯨꯗ ꯆꯠꯄ ꯌꯥꯗ꯭ꯔꯒꯗꯤ ꯀꯃꯥꯏꯅ ꯇꯧꯗꯣꯏꯅꯣꯕ ꯑꯩꯈꯣꯏꯗꯤ? ꯍꯥꯏꯕꯗ ꯂꯩꯗꯣꯔꯤꯕ꯫ ꯑꯗꯨꯅ ꯄꯨꯝꯅꯃꯛ ꯈꯟꯊꯃꯤꯟꯅꯁꯤ꯫ ꯑꯗꯨꯅ ꯑꯩꯈꯣꯏ ꯅꯤꯁꯥ ꯊꯤꯡꯕ ꯑꯃꯁꯨꯡ ꯌꯣꯟꯕꯒꯤ, ꯊꯛꯄ ꯆꯥꯕꯒꯤ ꯌꯣꯟꯕꯁꯦ ꯑꯩꯈꯣꯏꯒꯤ ꯃꯁꯤꯒꯤꯗꯤ ꯈꯔ ꯅꯦꯝꯊꯅꯕ ꯇꯧꯅꯕ ꯑꯩꯈꯣꯏꯒꯤ ꯃꯌꯥꯝ ꯄꯨꯝꯅꯃꯛ ꯊꯧꯗꯥꯡ ꯂꯧꯃꯤꯟꯅꯁꯤ꯫ ꯑꯗꯨꯒ ꯂꯩꯉꯥꯛꯅꯁꯨ, ꯂꯩꯉꯥꯛ ꯂꯩꯔꯤꯕ ꯂꯩꯉꯥꯛꯀꯤ ꯃꯃꯥꯡꯗ ꯂꯩꯉꯥꯛꯇꯨꯗ ꯚꯣꯠ ꯊꯥꯗꯗꯣꯔꯤꯕ, ꯃꯇꯝ ꯊꯥꯗꯗꯣꯔꯤꯕ ꯚꯣꯇꯔ ꯑꯣꯏꯗꯧ ꯃꯌꯥꯝ ꯄꯨꯝꯅꯃꯛꯇꯣ, ꯑꯗꯨꯅ ꯅꯤꯁꯥꯒꯤ ꯏꯄꯥꯛꯇ ꯎꯏꯔꯨꯝ ꯎꯏꯔꯨꯝ ꯇꯥꯎꯗꯨꯅ ꯂꯩꯔꯕ, ꯃꯥꯡꯉ ꯂꯩꯔꯀꯥꯟꯗ, ꯚꯣꯠ ꯀꯥꯔꯒ MLA ꯑꯣꯏꯔꯒ ꯃꯟꯇ꯭ꯔꯤ ꯑꯣꯏꯔꯀꯥꯟꯗ ꯑꯗꯨꯅ ꯅꯨꯡꯉꯥꯏꯅ ꯂꯩꯕꯗꯨꯗꯤ ꯑꯐꯕ ꯅꯨꯡꯉꯥꯏꯕ ꯑꯣꯏꯅ ꯑꯣꯏꯔꯣꯏ꯫ ꯂꯩꯕꯥꯛꯇꯨ ꯅꯨꯡꯉꯥꯏꯒꯦ ꯍꯥꯏ ꯇꯥꯔꯗꯤ ꯂꯩꯕꯥꯛꯇꯨꯒꯤ ꯑꯣꯏꯔꯕ ꯂꯨꯆꯤꯡ ꯄꯨꯔꯦꯜ ꯃꯌꯥꯝꯗꯨꯁꯨ ꯅꯨꯡꯉꯥꯏꯅ ꯃꯔꯩꯕꯥꯛ ꯅꯨꯡꯁꯤꯕ, ꯃꯣꯏꯒꯤ ꯃꯈꯥꯗ ꯂꯩꯕ ꯃꯤꯌꯥꯝꯗꯨꯁꯨꯅꯦ ꯃꯁꯥ ꯃꯎ ꯐꯅ ꯃꯔꯩꯕꯥꯛ ꯅꯨꯡꯁꯤꯅ ꯑꯃꯒ ꯑꯃꯒ ꯇꯧꯔꯒ ꯂꯩꯃꯤꯟꯅꯕ ꯑꯗꯨꯕꯨ ꯅꯨꯡꯉꯥꯏꯕ ꯑꯐꯕ ꯂꯩꯕꯥꯛ ꯑꯃ ꯑꯣꯏꯕ ꯀꯧꯗꯣꯏꯅꯦꯕ꯫ ꯑꯗꯨ ꯅꯠꯇꯅ ꯑꯩꯈꯣꯏ ꯈꯔ ꯅꯨꯡꯉꯥꯏꯒꯦ, ꯅꯣꯏꯒꯤ ꯅꯤꯁꯥꯒꯤ ꯏꯄꯥꯛꯇ ꯇꯥꯎ ꯂꯩꯖꯁꯅꯨ, ꯅꯣꯏꯁꯦ ꯂꯂꯣꯟꯕ ꯑꯣꯏꯅ ꯁꯤꯖꯤꯟꯅꯒꯦ, ꯅꯣꯏꯁꯦ ꯑꯩꯈꯣꯏ ꯅꯤꯁꯥ ꯂꯂꯣꯟꯐꯝꯅꯤ, ꯅꯝꯕꯔ 4ꯒꯤ ꯂꯂꯣꯟꯐꯝꯅꯤ ꯍꯥꯏꯕꯔꯣꯝꯗ ꯆꯠꯈꯤ ꯇꯥꯔꯒꯗꯤ ꯃꯥꯡꯒꯅꯤ꯫ ꯑꯗꯨꯅ ꯏꯃꯥ ꯑꯣꯏꯔꯤꯕꯁꯤꯡꯁꯨ ꯈꯣꯏꯔꯝꯖꯔꯤ꯫ ꯏꯃꯥꯒꯤ ꯈꯣꯏꯖꯤ ꯈꯥꯗꯒꯤ ꯊꯥ 10 ꯄꯨꯗꯨꯅ ꯑꯩꯈꯣꯏꯗꯤ ꯇꯥꯏꯕꯪ ꯃꯤꯀꯞ ꯊꯣꯛꯄ ꯉꯥꯛꯇꯅꯤ꯫ ꯑꯗꯨꯅ ꯑꯥꯏꯗꯤꯌꯦꯜ ꯃꯥꯗꯔ, ꯐꯤꯗꯝꯅꯤꯡꯉꯥꯏ ꯑꯣꯏꯕ ꯅꯨꯄꯤ ꯍꯥꯏꯕꯗꯣ ꯑꯩꯈꯣꯏ ꯑꯣꯏꯍꯟꯁꯤ ꯍꯥꯏꯕꯁꯦ ꯑꯩꯈꯣꯏꯒꯤ ꯑꯩ ꯊꯝꯖꯒꯦ꯫ ꯌꯥꯝꯅ ꯃꯔꯤꯛ ꯆꯨꯝꯃꯦ ꯑꯣꯖꯥ꯫ ꯅꯨꯄꯤꯅ ꯌꯨ ꯊꯛꯄ ꯍꯦꯟꯒꯠꯂꯛꯄ, ꯑꯩꯈꯣꯏꯒꯤ ꯌꯨ ꯂꯤꯒꯦꯂꯥꯏꯁ ꯇꯧꯈ꯭ꯔꯕ ꯃꯇꯨꯡꯗꯒꯤ ꯌꯨ ꯊꯛꯄꯒꯤ ꯆꯥꯡ ꯍꯦꯟꯒꯠꯂꯛꯄ ꯍꯥꯏꯕꯁꯤ ꯃꯁꯤ ꯑꯐꯕꯔꯣꯝꯗ ꯅꯠꯇꯦ꯫ ꯅꯨꯄꯤ ꯍꯥꯏꯁꯤꯗꯤ ꯏꯃꯥꯅꯤ, ꯊꯧꯕꯨꯝ 10 ꯅꯥꯎꯄꯨꯔꯒ ꯑꯩꯈꯣꯏꯕꯨ ꯇꯥꯏꯕꯪꯄꯥꯟ ꯐꯥꯎꯍꯟꯕꯤꯔꯛꯄꯅꯤ꯫ ꯑꯗꯨꯕꯨ ꯃꯃꯥ ꯑꯃꯅ ꯅꯤꯁꯥ ꯄꯁꯥ ꯌꯨꯔꯣꯝꯗ ꯊꯛꯂꯛꯄ ꯇꯥꯔꯒꯗꯤ ꯃꯥꯅ ꯁꯦꯝꯃꯛꯀꯗꯧꯔꯤꯕ ꯃꯍꯥꯛꯀꯤ ꯃꯆꯥꯗꯨ ꯀꯔꯝꯅ ꯁꯦꯟꯅꯒꯅꯤ? ꯃꯃꯥ ꯃꯄꯥꯅ ꯄꯨꯟꯗꯨꯅ ꯌꯨ ꯅꯤꯁꯥ ꯄꯁꯥꯗ ꯇꯥꯎ ꯂꯩꯔꯒꯗꯤ ꯃꯆꯥꯁꯦ ꯀꯔꯝꯅ ꯁꯦꯝꯒꯅꯤ? ꯑꯐꯕ ꯌꯨꯝꯕꯤꯗꯤ ꯑꯣꯏꯔꯛꯑꯣꯏ ꯍꯥꯏꯕꯗꯨꯅꯤ ꯑꯣꯖꯥꯅ ꯊꯝꯕꯤꯔꯝꯃꯤꯕ ꯄꯣꯏꯟꯠꯁꯦ꯫ ꯑꯣꯖꯥ, ꯌꯥꯝꯅ ꯃꯔꯤꯛ ꯆꯨꯝꯃꯤ ꯑꯣꯖꯥ꯫ ꯑꯗꯨꯒ ꯌꯥꯝꯅ ꯅꯨꯡꯉꯥꯏꯇꯕ ꯑꯩꯈꯣꯏꯒꯤ ꯍꯧꯖꯤꯛꯁꯦ ꯅꯦꯆꯔꯦꯜ ꯗꯤꯖꯥꯁꯇꯔ ꯍꯥꯏꯕ ꯇꯥꯔꯦ ꯑꯣꯖꯥ, ꯃꯁꯤ ꯊꯣꯛꯂꯛꯀꯅꯤ ꯍꯥꯏꯕꯁꯤꯗꯤ ꯀꯅꯥꯝꯇꯅ ꯈꯪꯕ ꯅꯠꯇꯦ꯫ ꯕꯠ ꯑꯗꯨꯕꯨ ꯊꯣꯛꯍꯟꯅꯤꯡꯗꯕ ꯊꯧꯗꯣꯛ ꯑꯁꯤ ꯆꯍꯤ ꯑꯃꯗ ꯑꯍꯨꯝꯂꯛ ꯍꯦꯟꯅ ꯊꯣꯛꯆꯜꯂꯛꯄꯗꯒꯤꯗꯤ ꯌꯥꯝꯅ ꯋꯥꯅꯔꯦ ꯍꯧꯖꯤꯛꯁꯦ, ꯏꯆꯥꯎꯅ ꯃꯔꯝ ꯑꯣꯏꯔꯒ꯫ ꯍꯧꯖꯤꯛꯁꯦ ꯏꯝꯐꯥꯜ ꯃꯅꯨꯡ ꯏꯁꯤꯡ ꯏꯆꯥꯎ ꯂꯣꯏꯈ꯭ꯔꯕ ꯃꯇꯨꯡꯗ ꯑꯩꯈꯣꯏꯒꯤ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯔꯤꯕ ꯑꯃꯗꯤ ꯑꯩꯈꯣꯏ ꯋꯥꯡꯒꯣꯏ ꯑꯦꯔꯤꯌꯥꯗ ꯍꯥꯏꯖꯕ ꯇꯥꯔꯦ ꯑꯣꯖꯥ, ꯏꯁꯤꯡ ꯏꯆꯥꯎꯒꯤ ꯃꯥꯌꯣꯛꯁꯤꯗ ꯍꯧꯖꯤꯛ ꯂꯧꯎ ꯁꯤꯡꯎꯕ ꯐꯥꯔꯃꯔꯁꯤꯡꯗꯁꯨ ꯑꯋꯥꯕ ꯆꯩꯊꯦꯡ ꯀꯌꯥ ꯑꯃꯁꯨ ꯄꯤꯕꯤꯔꯦ, ꯑꯃꯗꯤ ꯐꯥꯔꯝ ꯇꯧꯔꯤꯕ, ꯑꯩꯈꯣꯏ ꯉꯥꯒꯤ ꯐꯥꯔꯝ ꯇꯧꯔꯤꯕ, ꯂꯥꯛꯀꯗꯧꯔꯤꯕ ꯊꯥꯗ ꯑꯩꯈꯣꯏꯒꯤ ꯆꯍꯤꯒꯤ ꯑꯣꯏꯕ ꯅꯤꯉꯣꯜ ꯆꯥꯛꯀꯧꯕ ꯍꯥꯏꯅ ꯂꯩꯔꯤꯕꯁꯤꯗ ꯉꯥ ꯈꯔꯇꯕꯨ ꯌꯣꯟꯖꯍꯧꯔꯗꯤ, ꯃꯁꯥꯒꯤ ꯁꯦꯟꯗꯣꯡ ꯈꯤꯇꯪ, ꯄ꯭ꯔꯣꯐꯤꯠ ꯈꯤꯇꯪ ꯂꯩꯍꯧꯔꯗꯤ ꯍꯥꯏꯅ ꯈꯟꯗꯨꯅ ꯅꯍꯥꯟꯗꯒꯤ ꯁꯦꯟꯅꯗꯨꯅ ꯂꯥꯛꯏꯕ ꯑꯩꯈꯣꯏꯒꯤ ꯉꯥꯒꯤ ꯉꯥꯌꯣꯛ ꯐꯥꯔꯝꯒꯤ ꯑꯩꯈꯣꯏ ꯐꯥꯔꯃꯔꯁꯤꯡꯗꯅ ꯍꯧꯖꯤꯛ ꯑꯋꯥꯕ ꯊꯦꯡꯅꯔꯤꯕ ꯆꯩꯔꯛ ꯑꯁꯤꯗ ꯏꯁꯤꯡ ꯏꯆꯥꯎ ꯂꯥꯛꯄꯅ ꯃꯔꯝ ꯑꯣꯏꯔꯒ ꯐꯥꯔꯝꯗꯒꯤ ꯉꯥ ꯆꯦꯟꯊꯣꯛꯈꯤꯕꯒꯤ ꯑꯋꯥꯕ ꯀꯌꯥ ꯑꯃꯁꯨ ꯐꯣꯡꯗꯣꯛꯅꯔꯛꯂꯤ, ꯑꯃꯗꯤ ꯐꯥꯝꯗꯒꯤ ꯉꯥ ꯆꯦꯟꯊꯣꯔꯛꯄ ꯉꯥꯏꯅꯕ ꯍꯣꯠꯅꯕꯗ ꯑꯩꯈꯣꯏꯒꯤ ꯏꯟ ꯁꯣꯟꯕ ꯆꯠꯄꯤꯔꯤꯕꯁꯤꯡꯅꯁꯨ ꯑꯩꯈꯣꯏ ꯂꯝꯕꯤꯗ ꯑꯆꯠ ꯑꯋꯣꯡꯗꯁꯨ ꯑꯌꯦꯠ ꯑꯄꯟ ꯄꯤꯕ ꯑꯃꯗꯤ ꯐꯥꯝꯗ ꯉꯥ ꯁꯦꯟꯅꯅꯕ ꯂꯩꯍꯧꯔꯤꯕ ꯑꯍꯟ ꯑꯃꯁꯨ ꯏꯁꯤꯡꯗꯒꯤ ꯂꯥꯛꯁꯟꯈꯤꯕꯗꯒꯤ ꯑꯩꯈꯣꯏ ꯍꯧꯖꯤꯛ ꯍꯧꯖꯤꯛ ꯐꯥꯎꯕ ꯊꯤꯕ ꯈꯪꯗꯅꯁꯨ ꯂꯩꯔꯤ꯫ ꯑꯣꯖꯥ, ꯃꯤꯒꯤ ꯐꯥꯝꯗꯒꯤ ꯉꯥ ꯆꯦꯟꯊꯣꯔꯛꯑꯒ ꯐꯥꯅꯦꯅ ꯉꯥꯏꯔꯤꯕ ꯑꯃꯗꯤ ꯐꯥꯔꯃꯔꯁꯤꯡꯅ ꯋꯥꯔꯤꯕꯗꯨꯗ ꯁꯔꯨꯛ ꯌꯥꯒꯦ ꯍꯥꯏꯕꯒꯤ ꯃꯍꯨꯠꯇ ꯉꯥ ꯐꯥꯕ ꯑꯣꯏꯅ ꯆꯠꯅꯔꯤꯕ ꯍꯥꯏꯁꯤ ꯑꯩꯈꯣꯏꯒꯤ ꯐꯥꯔꯃꯔꯗꯨꯒꯤ ꯊꯃꯣꯏꯗ ꯀꯔꯤ ꯐꯥꯎꯕꯤꯔꯝꯒꯅꯤ ꯑꯃꯗꯤ ꯄ꯭ꯔꯖꯥꯁꯤꯡꯅꯁꯨ ꯈꯤꯇꯪ ꯋꯥꯈꯜ ꯇꯥꯕ ꯆꯨꯝꯕ꯭ꯔꯥ ꯍꯥꯏꯕꯗꯨ ꯑꯣꯖꯥ ꯀꯔꯤ ꯃꯣꯠ ꯊꯝꯕꯤꯅꯤꯡꯉꯤ ꯑꯣꯖꯥ ꯃꯁꯤꯒꯤ ꯃꯇꯥꯡꯗ? ꯆꯨꯝꯃꯤ꯫ ꯑꯩꯈꯣꯏꯒꯤ ꯉꯁꯤ ꯍꯧꯖꯤꯛ ꯃꯅꯤꯄꯨꯔꯗ ꯑꯩꯈꯣꯏꯒꯤ ꯂꯥꯟꯒꯤ ꯃꯔꯛꯁꯤꯗ ꯑꯩꯈꯣꯏꯒꯤ ꯑꯋꯥꯕ ꯑꯩꯈꯣꯏ ꯍꯥꯞꯄꯦ꯫ ꯏꯁꯤꯡ ꯆꯥꯎꯔꯦ, ꯈꯨꯠꯁꯦꯝ ꯏꯁꯤꯡ ꯆꯥꯎꯕꯅꯤ ꯍꯥꯏ꯫ ꯍꯥꯏꯕꯗꯤ ꯑꯩꯈꯣꯏꯅ ꯀꯔꯤꯅꯣ ꯑꯣꯏꯔꯤꯕ ꯂꯩꯕꯥꯛꯁꯤ ꯍꯥꯏꯕꯗꯤ ꯍꯧꯖꯤꯛ ꯑꯩꯈꯣꯏꯒꯤ ꯂꯩꯕꯥꯛ ꯍꯧꯖꯤꯛꯇꯤ ꯅꯣꯡ ꯑꯗꯨ ꯀꯟꯅ ꯆꯨꯒꯅꯤ, ꯅꯣꯡ ꯑꯗꯨ ꯈꯥꯛꯀꯅꯤ, ꯑꯗꯒꯤ ꯅꯣꯡ ꯅꯨꯡꯁꯤꯠ ꯑꯗꯨ ꯁꯤꯠꯀꯅꯤ ꯍꯥꯏꯕꯁꯤ ꯑꯩꯈꯣꯏꯒꯤ ꯐꯖꯅ ꯑꯩꯈꯣꯏꯒꯤ ꯀꯩꯅꯣꯅ ꯑꯩꯈꯣꯏꯒꯤ ꯍꯥꯟꯅ ꯐꯣꯔꯀꯥꯁ ꯇꯧꯗꯅ ꯃꯦꯠ ꯗꯤꯄꯥꯔꯠꯃꯦꯟ ꯂꯩꯔꯤꯕ ꯑꯇꯩ ꯃꯌꯥꯝ ꯄꯨꯝꯅꯃꯛꯁꯦ ꯍꯥꯟꯅ ꯂꯣꯏꯅꯃꯛ ꯍꯥꯟꯅ ꯈꯪꯕ ꯉꯝꯕ ꯑꯗꯨꯛ ꯌꯥꯝ ꯆꯥꯎꯈꯠꯂꯕ ꯂꯩꯕꯥꯛ ꯑꯃ ꯑꯣꯏ, ꯃꯇꯝ ꯑꯃ ꯑꯗꯨ ꯑꯣꯏꯔꯕꯅꯦꯕ꯫ ꯑꯗꯨꯕꯨ ꯃꯅꯤꯄꯨꯔꯗ ꯀꯃꯥꯏꯅ ꯇꯧꯏ? ꯃꯅꯤꯄꯨꯔ ꯅꯣꯡ ꯑꯁꯨꯛꯀꯤ ꯆꯥꯡ ꯇꯥꯒꯅꯤ, ꯑꯗꯨꯗ ꯆꯨꯔꯣꯏ, ꯑꯗꯨ ꯆꯨꯒꯅꯤ ꯍꯥꯏ ꯂꯩ꯫ ꯑꯗꯨ ꯃꯅꯤꯄꯨꯔꯗ ꯂꯩꯔꯤꯕꯁꯤꯗꯤ ꯑꯩꯈꯣꯏꯒꯤ ꯃꯅꯤꯄꯨꯔꯒꯤ ꯑꯩꯈꯣꯏꯒꯤ ꯇꯝꯄꯥꯛ ꯂꯝꯗ ꯐꯥꯎꯗꯨꯅ ꯆꯦꯜꯂꯤꯕ ꯑꯩꯈꯣꯏꯒꯤ ꯇꯨꯔꯦꯟꯁꯤꯡ ꯃꯌꯥꯝ ꯄꯨꯝꯅꯃꯛꯁꯦ, ꯇꯨꯔꯦꯟꯁꯤꯡꯁꯤꯒꯤ ꯍꯧꯔꯛꯐꯝ ꯑꯣꯏꯔꯤꯕ ꯑꯩꯈꯣꯏꯒꯤ ꯏꯪꯂꯤꯁꯇ ꯀꯦꯆꯃꯦꯟ ꯍꯥꯏꯕ, ꯃꯩꯇꯩꯂꯣꯟꯗ ꯑꯩꯈꯣꯏ ꯇꯨꯔꯦꯟ ꯍꯧꯔꯛꯐꯝ ꯑꯣꯏꯔꯤꯕꯁꯤꯡ ꯑꯁꯦ ꯑꯗꯨꯅ ꯍꯧ ꯎ ꯄꯥꯝꯕꯤ ꯃꯌꯥꯝ ꯁꯨꯞꯅ ꯍꯧꯔꯕ ꯃꯇꯝ ꯃꯌꯥꯝ ꯄꯨꯝꯅꯃꯛꯇ ꯍꯧꯖꯤꯛꯇꯤ ꯂꯣꯏꯅꯃꯛ ꯗꯤꯐꯣꯔꯦꯁꯇꯦꯁꯟ ꯇꯧꯗꯅ ꯂꯣꯏ ꯌꯥꯟꯊꯠꯇꯅ ꯑꯗꯨ ꯄꯣꯄꯤ ꯊꯥꯕ ꯃꯍꯨꯠ ꯁꯤꯟꯈ꯭ꯔꯦꯕ꯫ ꯅꯣꯡꯅ ꯀꯟꯅ ꯖꯝ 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 ꯆꯨꯔꯛꯄ ꯃꯇꯝꯗ ꯑꯩꯈꯣꯏꯒꯤ ꯆꯤꯡ ꯑꯩꯈꯣꯏꯒꯤ ꯀꯦꯆꯃꯦꯟꯗ ꯍꯧꯔꯤꯕ ꯎꯄꯥꯝꯕꯤ ꯃꯌꯥꯝꯗꯨꯅ ꯃꯔꯥꯗꯨꯅ ꯏꯁꯤꯡ ꯌꯦꯜꯂꯣꯟ ꯃꯦꯂꯟ ꯑꯗꯨ ꯆꯨꯞꯁꯜꯂꯦ ꯍꯥꯏꯔꯀꯥꯟꯗ ꯑꯃ ꯊꯝꯃꯀꯥꯟꯗ ꯈꯔ ꯇꯥꯔꯛꯄꯗꯨꯅ ꯏꯁꯤꯡꯁꯤ ꯆꯥꯡ ꯅꯥꯏꯅ ꯃꯥꯒꯤ ꯑꯗꯨꯝ ꯆꯦꯜꯍꯜꯂꯦꯕ꯫ ꯑꯗ ꯑꯩꯈꯣꯏ ꯔꯦꯅꯤ ꯁꯤꯖꯟ ꯃꯇꯝ ꯏꯁꯤꯡ ꯀꯪꯕ ꯃꯇꯝꯗꯁꯨ ꯇꯞꯅ ꯇꯞꯅ ꯊꯥꯗꯣꯔꯛꯄꯗꯤ ꯀꯨꯝꯕꯤ ꯀꯥꯂꯦꯟ ꯅꯥꯏꯗꯅ ꯏꯝꯐꯥꯜ ꯇꯨꯔꯦꯜ ꯏꯁꯤꯡ ꯀꯪꯉꯝꯗꯦ, ꯅꯝꯕꯨꯜ ꯇꯨꯔꯦꯜ ꯏꯁꯤꯡ ꯀꯪꯉꯝꯗꯦ꯫ ꯑꯩꯈꯣꯏ ꯑꯉꯥꯡ ꯑꯣꯏꯔꯤꯉꯩ ꯃꯇꯝ, ꯑꯩꯈꯣꯏ ꯑꯗꯨ ꯃꯇꯝꯗ ꯐꯥꯎꯕ ꯅꯨꯡꯉꯥꯏꯅ ꯑꯗꯨꯃꯥꯏꯅ ꯃꯍꯧꯁꯥꯒꯤ ꯈꯜ ꯀꯥꯏꯗꯅ ꯂꯩꯔꯕ ꯑꯐꯕ ꯂꯩꯔꯝꯃꯦꯕ꯫ ꯍꯧꯖꯤꯛꯇꯤ ꯂꯣꯏꯅ ꯆꯤꯡꯒꯤ ꯃꯔꯨ ꯑꯣꯏꯕ ꯃꯌꯥꯝꯁꯤꯡ ꯑꯁꯦ ꯂꯩꯉꯥꯛꯂꯣꯏꯒꯤ ꯃꯃꯥꯡꯗ, ꯂꯩꯉꯥꯛ ꯁꯔꯀꯥꯔ ꯃꯃꯥꯡꯗ ꯇꯨꯔꯦꯟ ꯃꯔꯨ ꯀꯅꯥꯅꯣ, ꯀꯔꯤ ꯇꯧꯔꯤ ꯍꯥꯏꯕ ꯀꯟꯕꯒꯤ ꯐꯣꯔꯦꯁ ꯑꯦꯟ ꯏꯟꯚꯥꯏꯔꯟꯃꯦꯟ ꯗꯤꯄꯥꯔꯠꯃꯦꯟ ꯑꯇꯩ ꯑꯇꯩ ꯂꯩꯕ ꯑꯣꯏꯔ ꯂꯣꯏ ꯂꯩꯔꯒꯁꯨꯀꯣ, ꯃꯣꯏꯅ ꯈꯪ ꯈꯪꯅ ꯃꯣꯏꯒꯤ ꯃꯃꯥꯡꯗ ꯑꯗꯨꯒꯤ ꯆꯤꯡ MLA ꯑꯃꯒꯤ ꯃꯃꯥꯡꯗ ꯆꯤꯡ ꯑꯃ ꯃꯥꯒꯤ ꯀꯦꯟꯗ꯭ꯔꯒꯤ ꯃꯅꯨꯡꯗ ꯆꯟꯗꯔꯤꯕ ꯆꯤꯡꯃꯥꯏ ꯑꯃ ꯇꯦꯝꯊꯣꯛꯄ ꯃꯇꯝꯗ ꯂꯥꯟꯅ ꯂꯤꯒꯦꯂꯥꯏꯁ ꯇꯧꯗꯨꯅ ꯀꯩ ꯄꯣꯄꯤ ꯊꯥꯔꯛꯄ ꯃꯇꯝꯗ MLAꯗꯨꯅ ꯍꯥꯏꯕ ꯉꯝꯗꯦ, ꯂꯣ ꯃꯦꯀꯔ ꯑꯣꯏꯔꯒꯁꯨ꯫ ꯑꯗꯩ ꯃꯌꯥꯝ ꯄꯨꯝꯅꯃꯛ ꯆꯤꯡ, ꯀꯩꯅꯣ, ꯆꯤꯡ ꯄꯥꯠ ꯇꯨꯔꯦꯟ ꯁꯤꯒꯤ ꯑꯩꯈꯣꯏ ꯀꯔꯤꯒꯤ ꯃꯔꯤ ꯂꯩꯅꯩ ꯍꯥꯏꯕꯗꯨ ꯃꯣꯏꯅ ꯈꯪꯕ ꯉꯝꯗꯦ꯫ ꯑꯗꯨꯒꯤꯗꯤ ꯀꯦꯆꯃꯦꯟ ꯑꯦꯔꯤꯌꯥꯁꯦ ꯂꯣꯏꯅ ꯀꯣꯛꯊꯣꯔꯛꯄꯗꯒꯤꯗꯤ ꯅꯣꯡ ꯍꯦꯛ ꯇꯥꯕꯒ ꯏꯁꯤꯡꯗꯨꯗꯤ ꯑꯩꯈꯣꯏꯒꯤ ꯐꯥꯖꯤꯟꯅ ꯂꯩꯇ꯭ꯔꯕꯅꯤꯅ ꯁꯣꯏꯜ ꯏꯔꯣꯖꯟ ꯍꯥꯏꯅ ꯑꯩꯈꯣꯏꯒꯤ ꯆꯤꯡꯒꯤ ꯂꯩꯕꯥꯛꯇꯨ ꯂꯣꯏ ꯆꯦꯟꯊꯔꯛꯑꯦꯅ, ꯆꯦꯟꯊꯔꯛꯑꯒꯅ ꯑꯁꯣꯝꯗ ꯄꯨꯡ 1ꯒꯤ ꯅꯣꯡ ꯇꯥꯕꯗꯨꯅ ꯑꯁꯣꯝꯗ ꯄꯨꯡ 1 ꯑꯔꯣꯝꯗꯗꯤ ꯂꯣꯏ ꯇꯝꯄꯥꯛꯁꯦ ꯐꯥꯎꯔꯒ ꯂꯣꯏꯅꯃꯛ ꯆꯦꯜꯂꯦ, ꯏꯁꯤꯡꯁꯤ ꯆꯦꯟꯊꯔꯛꯄꯅꯦꯕ꯫ ꯀꯩꯗꯧꯏ? ꯁꯤꯗ ꯋꯥꯇꯔ ꯔꯤꯁꯣꯔꯁꯦꯁ ꯗꯤꯄꯥꯔꯠꯃꯦꯟ, ꯑꯇꯩ ꯑꯇꯩ ꯂꯩꯔꯤꯕ ꯃꯌꯥꯝ ꯄꯨꯝꯅꯃꯛꯁꯤꯅ ꯀꯦꯟꯗ꯭ꯔꯒꯤ ꯃꯌꯥꯏꯗ ꯐꯥꯎꯗꯨꯅ ꯆꯦꯜꯂꯤꯕ ꯃꯥꯒꯤ ꯇꯨꯔꯦꯟꯗꯣ, ꯇꯨꯔꯦꯟ ꯈꯣꯡꯅꯨꯡ ꯀꯩꯗꯧꯔꯤ? ꯇꯨꯔꯦꯟꯒꯤ ꯂꯧꯅꯝ ꯄꯥꯟꯅ ꯀꯔꯝꯕ ꯐꯤꯕꯝꯗ ꯂꯩꯔꯤ? ꯇꯨꯔꯦꯟ ꯈꯣꯡꯅꯨꯡ ꯊꯦꯟꯖꯤꯜꯂꯛꯄꯗꯨ ꯁꯦꯡꯗꯣꯛꯑꯣꯏ, ꯂꯧꯅꯝ ꯄꯥꯟꯒꯤ ꯑꯁꯣꯟꯕ ꯃꯌꯥꯝꯗꯣ ꯁꯦꯝꯖꯤꯟꯗꯨꯅꯒ ꯂꯩꯔꯣꯏ꯫ ꯑꯗꯩ ꯑꯩꯈꯣꯏ ꯃꯤꯑꯣꯏꯕꯅ ꯀꯩꯗꯧꯏ? ꯇꯨꯔꯦꯟ ꯂꯧꯅꯝ ꯄꯥꯟꯗꯨꯅ ꯑꯩꯈꯣꯏꯅ ꯂꯦꯇ꯭ꯔꯤꯟ ꯁꯥꯖꯤꯟꯒꯅꯤ, ꯑꯣꯛ ꯂꯣꯏꯁꯤꯟꯕ ꯌꯥꯎꯔꯛꯀꯅꯤ, ꯃꯅꯥ ꯃꯁꯤꯡ ꯊꯥꯖꯤꯜꯂꯛꯀꯅꯤ, ꯑꯗꯒꯤ ꯌꯨꯝ ꯁꯥꯖꯤꯜꯂꯛꯀꯅꯤ, ꯑꯗꯨꯅ ꯂꯝ ꯈꯣꯞꯆꯤꯜꯂꯛꯀꯅꯤ꯫ ꯇꯨꯔꯦꯜ ꯑꯁꯤ ꯀꯔꯤꯅꯣ? ꯏꯁꯤꯡ ꯍꯥꯏꯁꯦ ꯄꯨꯔꯤꯕꯅꯤ, ꯏꯁꯤꯡ ꯍꯥꯏꯁꯦ ꯑꯩꯈꯣꯏ ꯊꯋꯥꯏꯅꯤꯀꯣ ꯍꯥꯏꯕꯁꯤ ꯌꯥꯎꯗꯅ ꯂꯣꯏꯅ ꯁꯨꯕ ꯃꯌꯥꯝ, ꯇꯧꯔꯣꯏꯗꯕ ꯃꯌꯥꯝ ꯑꯁꯦ ꯇꯧꯁꯤꯜꯂꯛꯄꯒꯤ ꯃꯌꯥꯝꯗꯨꯗꯒꯤ ꯏꯁꯤꯡ ꯆꯥꯎꯔꯦ, ꯑꯗꯩ ꯇꯨꯔꯦꯟ ꯇꯣꯔꯕꯥꯟꯁꯤ ꯆꯥꯎꯕꯁꯤꯅ ꯃꯣꯏꯗꯤ ꯈꯨꯗꯛꯇ ꯍꯦꯛ ꯆꯥꯎꯕꯅꯤꯅ ꯆꯔ ꯆꯠꯂꯒ ꯏꯁꯤꯡ ꯆꯦꯟꯊꯔꯛꯄꯅꯤꯅ ꯃꯥꯅ ꯅꯝꯈꯥꯏꯕ ꯃꯐꯝꯗ ꯊꯤꯔꯛꯄꯅꯤꯅꯦ꯫ ꯅꯝꯈꯥꯏ ꯊꯤꯕꯅꯦ꯫ ꯑꯁꯤ ꯃꯔꯛꯇ ꯑꯃꯨꯛ ꯃꯥꯂꯦꯝꯗ ꯂꯩꯔꯤꯕ ꯑꯩꯈꯣꯏꯒꯤ ꯂꯩꯔꯤꯕ ꯖꯤꯕ ꯄꯥꯟꯕ ꯃꯌꯥꯝ ꯄꯨꯝꯅꯃꯛꯁꯤ ꯃꯀꯣꯟꯁꯦ ꯂꯣꯏ ꯂꯩꯐꯝ ꯊꯣꯛꯑꯦꯕ꯫ ꯂꯣꯏ ꯃꯀꯣꯟ ꯃꯌꯨꯝ, ꯃꯁꯥꯒꯤ ꯃꯌꯨꯝ ꯂꯩꯅꯦꯕ꯫ ꯑꯗꯣ ꯏꯁꯤꯡꯒꯤꯗꯤ ꯃꯌꯨꯝ ꯃꯀꯣꯟ ꯂꯩꯔꯛꯇ꯭ꯔꯦꯕ꯫ ꯍꯥꯏꯕꯗꯤ ꯑꯩꯈꯣꯏꯒꯤ ꯃꯅꯤꯄꯨꯔꯗ ꯑꯩꯈꯣꯏꯒꯤ ꯋꯦꯠꯂꯦꯟ ꯍꯥꯏꯗꯤ ꯄꯥꯠ ꯃꯌꯥꯝ, ꯏꯁꯤꯡ ꯊꯨꯝꯕ ꯃꯌꯥꯝꯁꯤꯡꯁꯦ ꯁꯤ ꯃꯤꯒꯤ 400ꯒꯤ ꯃꯌꯥꯗ ꯍꯦꯟꯅ ꯂꯩꯔꯝꯃꯤ ꯍꯥꯏꯅꯤ꯫ ꯂꯧꯁꯤꯞ ꯄꯥꯠ, ꯈꯣꯏꯗꯨꯞ ꯄꯥꯠ, ꯊꯣꯏꯕꯤ ꯄꯥꯠ, ꯈꯣꯏꯗꯨꯝ ꯄꯥꯠ, ꯂꯣꯛꯇꯥꯛ ꯄꯥꯠ, ꯄꯨꯝꯂꯦꯟ ꯄꯥꯠ, ꯊꯥꯛ ꯄꯥꯠ, ꯑꯗꯒꯤ ꯍꯩꯉꯥꯡ ꯄꯥꯠ ꯀꯥꯏꯅꯒ, ꯀꯣꯝꯕꯤꯔꯩ ꯌꯥꯔꯦꯝ ꯄꯥꯠꯀꯤ ꯀꯣꯝꯕꯤꯔꯩ ꯀꯥꯏꯅ ꯍꯥꯏꯔꯤꯕ ꯑꯩꯈꯣꯏ ꯌꯥꯔꯦꯝ ꯄꯥꯠ ꯀ ꯂꯩꯔꯤꯕ ꯃꯌꯥꯝ, ꯄꯥꯠ ꯁꯤ ꯄꯥꯠ ꯉꯥꯛꯇꯅꯦ, ꯂꯝꯐꯦꯟ ꯄꯥꯠ ꯀꯥꯏꯅꯒ꯫ ꯄꯣꯔꯣꯝ ꯄꯥꯠ ꯍꯥꯏꯕꯁꯦ, ꯄꯣꯔꯣꯝ ꯄꯥꯠ ꯍꯥꯏꯁꯦ ꯄꯣꯔꯣꯝ ꯍꯥꯏꯁꯦ ꯎꯆꯦꯛꯅꯦꯕ꯫ ꯎꯆꯦꯛꯁꯤꯅ ꯇꯥꯔꯒ ꯂꯥꯛ ꯄꯣꯔꯣꯝ ꯄꯥꯠ ꯂꯩꯔꯤꯅꯦꯕ꯫ ꯁꯤ ꯏꯁꯤꯡ ꯉꯥꯛꯇꯅꯦ, ꯁꯤ ꯂꯩꯔꯝꯃꯤꯅꯦꯕ꯫ ꯑꯗꯨꯅ ꯅꯣꯡ ꯇꯥꯔꯒ ꯆꯦꯜꯂꯛꯄ ꯃꯇꯝꯗꯗꯤ ꯃꯥꯏ ꯃꯥꯒꯤ ꯃꯌꯨꯝ ꯃꯌꯨꯝ ꯂꯩꯔ ꯆꯦꯟꯁꯤꯟꯅꯔ ꯇꯨꯝꯈ꯭ꯔꯦꯕ ꯇꯣꯉꯥꯟꯅ꯫ ꯃꯌꯨꯝꯗ ꯍꯜꯂꯛꯑ ꯇꯨꯝꯕꯒꯤ ꯅꯨꯡꯉꯥꯏꯅ ꯂꯩꯖꯩꯌꯦꯕ꯫ ꯑꯗꯨ ꯍꯧꯖꯤꯛ ꯑꯗꯨꯒꯤ ꯃꯥꯒꯤ ꯏꯁꯤꯡꯒꯤ ꯑꯣꯏꯕ ꯃꯌꯨꯝ ꯃꯀꯣꯟ ꯃꯌꯥꯝꯗꯨ ꯂꯩꯔꯛꯇꯕꯅꯤꯅ ꯇꯨꯔꯦꯟ ꯇꯣꯔꯕꯥꯟ ꯑꯗꯨꯗꯤ ꯇꯥꯁꯜꯂꯛꯑꯦ, ꯇꯥꯐꯝꯗꯨꯗ ꯄꯥꯊꯣꯔꯛꯑꯦ, ꯃꯌꯨꯝ ꯂꯩꯇꯕꯅꯤꯅ ꯅꯤꯡꯈꯥꯏꯔꯛꯑꯦ꯫ ꯑꯗꯩ ꯂꯩꯀꯥꯏ ꯂꯩꯀꯥꯏꯗ ꯇꯥꯇꯥ ꯒꯥꯔꯤ ꯆꯠꯄ ꯆꯠꯂꯕ ꯃꯌꯥꯝꯗꯨ ꯂꯩꯔꯛꯇꯨ ꯑꯩꯈꯣꯏꯒꯤ ꯂꯝ ꯈꯣꯞꯆꯤꯟꯅꯕꯒꯤ ꯔꯤꯛꯁꯣ ꯆꯠꯄ ꯆꯠꯂꯛꯇ꯭ꯔꯦ꯫ ꯑꯗꯨꯒꯤ ꯃꯌꯥꯝꯗꯨꯒꯤ ꯏꯁꯤꯡ ꯆꯦꯟꯗꯕ ꯃꯌꯥꯝꯗꯨ ꯂꯩꯕꯗꯒꯤ ꯌꯨꯝꯂꯛꯇ ꯆꯦꯟꯁꯤꯜꯂꯒ ꯌꯨꯝꯗ ꯑꯩꯈꯣꯏ ꯊꯨꯝꯖꯤꯟꯕꯒꯤ ꯑꯃꯅꯦꯕ꯫ ꯃꯁꯤ ꯀꯗꯥꯏ ꯃꯃꯥꯡꯗꯅꯣ? ꯆꯥꯎꯈꯠꯂꯕ ꯍꯧꯖꯤꯛꯀꯤ ꯑꯣꯏꯔꯤꯕ ꯑꯩꯈꯣꯏꯒꯤ ꯃꯣꯗꯔꯟ ꯑꯦꯖ ꯁ꯭ꯋꯥꯏꯗ ꯑꯣꯏꯔꯤꯕ ꯑꯩꯈꯣꯏꯒꯤ ꯃꯤꯔꯣꯟꯁꯤꯗꯅꯤ꯫ ꯑꯩ ꯍꯥꯏꯁꯦ, ꯇꯨꯝꯕꯗ ꯏꯪꯂꯤꯁꯇ ꯃꯪ ꯃꯪꯉꯕ, ꯍꯥ? ꯏꯁꯩ ꯐꯥꯎꯗ ꯏꯪꯂꯤꯁꯇ ꯁꯛꯑꯕ, ꯍꯤꯟꯗꯤꯗ ꯁꯛꯑꯕ, ꯅꯨꯡꯉꯥꯏꯔꯕ ꯃꯇꯝ ꯑꯁꯤꯗ ꯑꯩꯈꯣꯏꯅ ꯏꯁꯤꯡ ꯄꯥꯠ, ꯆꯤꯡ ꯄꯥꯠ ꯇꯨꯔꯦꯜ ꯏꯁꯤꯡꯒꯤ ꯃꯍꯧꯁꯥ ꯀꯔꯤꯅꯣ ꯍꯥꯏꯕꯁꯤ ꯀꯔꯤꯝ ꯈꯪꯗꯅ ꯑꯩꯈꯣꯏꯅ ꯍꯤꯡꯉꯦꯕ꯫ ꯑꯗꯨꯅꯅꯤ ꯍꯧꯖꯤꯛ ꯏꯝꯐꯥꯜ ꯇꯨꯔꯦꯜ ꯐꯥꯎꯅ ꯆꯦꯜꯂꯕ ꯅꯝꯕꯨꯜ ꯇꯨꯔꯦꯜ ꯑꯁꯦ, ꯁꯦ ꯄꯨꯔꯥ ꯃꯅꯤ ꯃꯌꯥꯏꯅ ꯆꯜꯂꯕꯁꯤ ꯍꯨꯒꯤ ꯇꯨꯔꯦꯜ ꯑꯣꯜꯍꯜꯂꯤꯁꯦ꯫ ꯑꯉꯥꯡ ꯑꯣꯏꯔꯤꯉꯩꯗ ꯑꯩꯈꯣꯏꯅ 1960, 60 ꯑꯗꯨꯋꯥꯏ ꯃꯇꯝ ꯑꯗꯨꯋꯥꯏꯐꯥꯎꯗ ꯁꯤ ꯀꯩꯅꯣ ꯆꯦꯜꯂꯛꯏ, ꯍꯤ ꯀꯥꯔꯛꯏ꯫ ꯍꯤ ꯂꯥꯛꯑꯦ, ꯍꯤ ꯂꯥꯛꯑꯦꯅ ꯄꯣꯠ ꯆꯩ ꯄꯨꯈꯠꯂꯛꯏ, ꯃꯅꯥ ꯃꯁꯤꯡ, ꯁꯤꯡꯒꯨꯠꯇꯒꯤ ꯂꯩꯅꯀꯣ꯫ ꯁꯤ ꯑꯆꯧꯕ ꯋꯥꯇꯔ ꯔꯨꯠ ꯑꯃ ꯑꯣꯏꯅ ꯂꯩꯔꯝꯃꯦꯕꯀꯣ꯫ ꯍꯧꯖꯤꯛꯇꯤ ꯅꯝꯕꯨꯜ ꯇꯨꯔꯦꯟ ꯀꯩꯗꯧꯔꯦ, ꯍꯨꯒꯤ ꯀꯣꯝ ꯑꯣꯜꯂꯦ꯫ ꯁꯨꯃꯥꯏꯅ ꯇꯧꯕꯅꯤ꯫ ꯁꯨꯃꯥꯏꯅ ꯇꯧꯕꯁꯤꯗꯒꯤ ꯍꯟꯗꯛ ꯌꯦꯡꯉꯨ, ꯍꯟꯗꯛꯁꯤ ꯑꯣꯐ ꯁꯤꯖꯟ ꯃꯇꯝꯁꯤꯗ ꯅꯣꯡ ꯀꯟꯅ ꯍꯦꯛ ꯆꯨꯕꯒꯤ ꯆꯥꯡꯁꯤ ꯆꯨꯁꯤꯜꯂꯛꯄꯗꯒꯤ ꯀ꯭ꯂꯥꯏꯃꯦꯠ ꯆꯦꯟꯖ ꯑꯣꯏꯔꯛꯑꯦꯀꯣ꯫ ꯑꯏꯪ ꯑꯁꯥꯒꯤ ꯃꯍꯧꯁꯥꯒꯤ ꯈꯜ ꯀꯥꯏꯔꯛꯑꯦ꯫ ꯅꯣꯡ ꯆꯨꯔꯒ ꯀꯟꯅ ꯆꯨꯔꯦ, ꯍꯥꯡꯉꯒꯅ ꯍꯥꯡꯈ꯭ꯔꯦ꯫ ꯁꯤ ꯂꯩꯔꯤꯕꯅꯦꯕ꯫ ꯁꯤ ꯂꯣꯟ ꯃꯥꯄꯟꯅ ꯀꯣꯏꯁꯤꯟꯕ ꯃꯅꯤꯄꯨꯔꯅꯤꯅꯦ꯫ ꯃꯍꯧꯁꯥꯒꯤ ꯆꯤꯡ ꯐꯖꯅ ꯂꯩꯈ꯭ꯔꯕꯅꯤ, ꯃꯤꯒꯤ ꯑꯏꯪ ꯑꯁꯥ ꯀꯅꯥꯒꯤ? ꯃꯅꯤꯄꯨꯔꯗ ꯂꯂꯣꯟꯕ ꯂꯥꯛꯄ, ꯏꯟꯗꯤꯌꯥꯒꯤ ꯁ꯭ꯇꯦꯠ ꯈꯨꯗꯤꯡꯃꯛ ꯂꯥꯛꯄ ꯍꯜꯂꯨ ꯌꯥꯗ꯭ꯔꯤꯁꯤꯗꯤ꯫ ꯊꯪꯒꯥꯜ ꯕꯖꯥꯔ, ꯄꯥꯎꯅꯥ ꯕꯖꯥꯔ ꯀꯥꯏꯅ ꯇꯧꯔꯤ ꯃꯥꯅ ꯂꯩꯔꯤꯕ ꯃꯌꯥꯝ ꯃꯣꯏ ꯂꯩꯔꯤꯁꯤꯗꯤ꯫ ꯍꯜꯂꯨ ꯌꯥꯗ꯭ꯔꯦ ꯃꯅꯤꯄꯨꯔꯁꯤꯗꯤ꯫ ꯔꯤꯇꯨ ꯇꯔꯦꯠꯅ ꯊꯧꯒꯟꯕꯅꯦꯅ, ꯏꯪꯁꯨ ꯏꯪꯗꯕ, ꯁꯥꯁꯨ ꯁꯥꯗꯕ, ꯅꯨꯡꯁꯤꯈ꯭ꯔꯕ ꯃꯤꯒꯤ ꯂꯩ, ꯑꯩꯈꯣꯏꯒꯤ ꯂꯝ ꯑꯃꯅꯤ ꯃꯤꯒꯤ ꯏꯔꯩꯕꯥꯛꯁꯦ꯫ ꯑꯗꯨꯒ ꯁꯤꯗꯤ ꯆꯤꯡꯂꯣꯟ ꯃꯥꯄꯟꯗ ꯀꯣꯛꯊꯣꯔꯛꯑꯦꯕ꯫ ꯁꯤ ꯌꯦꯡꯉꯨ, ꯀꯗꯥꯏ ꯃꯃꯥꯡꯗ, ꯃꯇꯝꯁꯤꯒꯤ ꯃꯤꯔꯣꯟꯁꯤꯒꯤ ꯃꯃꯥꯡꯗ, ꯃꯇꯝꯁꯤꯒꯤ ꯑꯈꯪ ꯑꯍꯩꯔꯕ ꯃꯌꯥꯝꯁꯤꯒꯤ ꯃꯃꯥꯡꯗ ꯑꯩꯈꯣꯏ ꯀꯣꯛꯊꯣꯔꯛꯑꯦ, ꯃꯇꯝꯗꯒꯤ ꯂꯩꯉꯥꯛ ꯀꯣꯛꯊꯣꯔꯛꯑꯦꯕ꯫ ꯑꯗꯨꯅ ꯍꯧꯖꯤꯛꯇꯤ ꯍꯟꯗꯛꯁꯤ ꯅꯣꯡ ꯇꯦꯛꯇ ꯆꯨꯔꯛꯄ ꯃꯇꯝꯗꯒꯤꯗꯤ ꯊꯨꯝꯃꯦ꯫ ꯌꯦꯡꯉꯨ, ꯋꯥꯡꯒꯣꯏꯗ, ꯋꯥꯡꯒꯣꯏꯒꯤ ꯑꯗꯨꯗ ꯀꯥꯏꯔꯤꯕ ꯃꯌꯥꯝꯗꯨꯅ ꯂꯣꯏꯅꯃꯛ, ꯑꯗꯨꯅ ꯌꯨꯝꯅꯥꯝ ꯍꯨꯏꯗ꯭ꯔꯣꯝ, ꯑꯗꯒꯤ ꯃꯌꯥꯡ ꯏꯝꯐꯥꯜ ꯀꯩꯀꯩ ꯃꯌꯥꯝ ꯏꯁꯤꯡ ꯄꯥꯊꯔꯒꯅ ꯃꯤꯒꯤ ꯂꯧ ꯄꯔꯤ ꯀꯌꯥꯗ ꯑꯃ ꯁꯝꯃꯔ ꯏꯁꯤꯡ ꯊꯨꯝꯖꯤꯜꯂ ꯂꯩꯈ꯭ꯔꯦ꯫ ꯑꯗꯒꯤ ꯃꯤꯒꯤ ꯅꯍꯥꯔꯣꯟ ꯃꯌꯥꯝ ꯄꯨꯝꯅꯃꯛ ꯋꯥꯛ ꯀꯜꯆꯔꯗ ꯃꯤꯒꯤ ꯉꯥ ꯌꯣꯛꯆꯕ ꯄꯨꯈ꯭ꯔꯤ ꯇꯧꯖꯔꯒꯅ, ꯑꯗꯨ ꯄꯨꯈ꯭ꯔꯤꯗꯒꯤ ꯉꯥ ꯐꯥꯔꯒꯅ ꯃꯁꯥ ꯁꯦꯝꯒꯅꯤ, ꯃꯆꯨ ꯁꯦꯝꯒꯅꯤ, ꯌꯨꯝ ꯀꯩ ꯇꯧꯖꯒꯅꯤ ꯍꯥꯏꯅ ꯑꯁꯥ ꯆꯥꯎꯅ ꯂꯩꯔꯝꯕ, ꯆꯍꯤ ꯑꯃꯒꯤ ꯐꯧꯕꯣꯠ ꯑꯗꯨ ꯀꯥꯔꯒ ꯑꯩ ꯁꯤ ꯇꯧꯒꯅꯤ ꯍꯥꯏꯅ ꯂꯩꯔꯝꯕ ꯃꯌꯥꯝꯗꯨ ꯏꯁꯤꯡꯅ ꯂꯣꯏꯅ ꯐꯧ ꯁꯥꯔꯝꯕ ꯃꯌꯥꯝ ꯑꯗꯨ ꯊꯨꯝꯈ꯭ꯔꯦꯕ꯫ ꯊꯨꯝꯈ꯭ꯔꯦꯕꯁꯦ꯫ ꯁꯤ ꯌꯦꯡꯉꯨ꯫ ꯑꯗꯨ ꯃꯇꯝ ꯆꯥꯅ ꯑꯩꯈꯣꯏꯒꯤ ꯁꯝꯕꯟ ꯈꯥꯎꯗꯕ ꯃꯇꯝꯗ ꯇꯨꯔꯦꯟ ꯇꯣꯔꯕꯥꯟ ꯀꯃꯥꯏꯅ ꯇꯧꯔꯤ? ꯋꯥꯇꯔ ꯚꯣꯂꯨꯝꯁꯦ ꯇꯨꯔꯦꯟ ꯇꯣꯔꯕꯥꯟ ꯄꯨꯕ ꯉꯝꯗꯣꯔꯤꯕ꯭ꯔꯥ? ꯀꯩꯗꯧ ꯂꯩꯒꯦꯕ? ꯂꯩꯀꯥꯏꯒꯤ ꯑꯩꯈꯣꯏ MLAꯁꯨ ꯍꯥꯏꯒꯦꯕ꯫ MLAꯁꯤꯡꯁꯤꯅ ꯃꯥꯒꯤ ꯀꯦꯟꯗ꯭ꯔ ꯐꯥꯎ ꯆꯦꯜꯂꯤꯕ ꯂꯝꯕꯤ ꯐꯥꯎ ꯃꯁꯛ ꯈꯪꯗꯕ, ꯑꯗꯒꯤ ꯇꯨꯔꯦꯟ ꯐꯥꯎ ꯀꯔꯤ ꯇꯨꯔꯦꯟꯅꯣ ꯈꯪꯗꯕ, ꯇꯨꯔꯦꯟ ꯂꯩꯔꯥꯏ ꯀꯃꯥꯏꯅ ꯇꯧꯋꯦꯅ ꯈꯪꯗꯕ ꯌꯦꯡꯅꯤꯡꯒꯗꯕꯅꯦꯕ꯫ ꯄ꯭ꯔꯥꯏꯃꯥꯔꯤ ꯍꯦꯜꯊ ꯁꯦꯟꯇꯔ ꯑꯃ ꯀꯃꯥꯏ, ꯗꯥꯛꯇꯔ ꯀꯌꯥ ꯂꯩꯔꯤ, ꯏꯟꯐ꯭ꯔꯥꯁ꯭ꯇ꯭ꯔꯛꯆꯔ ꯂꯩꯔꯕ ꯈꯪꯕ ꯉꯝꯗꯕ꯫ ꯃꯣꯏ ꯑꯆꯨꯝꯕ ꯃꯁꯤꯡ ꯌꯥꯝꯕꯗꯒꯤ ꯅꯠꯇ꯭ꯔꯕ? ꯑꯗꯣ ꯍꯧꯖꯤꯛ ꯇꯨꯔꯦꯟ ꯇꯣꯔꯕꯥꯟ ꯀꯥꯏꯔꯀꯥꯟꯗ ꯃꯦꯗꯤꯌꯥꯗ ꯉꯥꯡꯕ ꯋꯥꯅꯦ꯫ ꯃꯇꯝ ꯆꯥꯅ ꯃꯥꯅ ꯑꯅꯥꯕ ꯂꯥꯌꯦꯡꯉꯒꯗꯤ, ꯃꯇꯝ ꯆꯥꯅ ꯏꯝꯐꯥꯜ ꯇꯨꯔꯦꯟꯗꯣ, ꯏꯔꯤꯟ ꯇꯨꯔꯦꯟ, ꯀꯣꯡꯕ ꯇꯨꯔꯦꯟ, ꯂꯝꯕꯨꯟ ꯇꯨꯔꯦꯟ, ꯑꯗꯒꯤ ꯃꯅꯤꯄꯨꯔ ꯔꯤꯚꯔ ꯈꯔ ꯂꯩꯗꯅ, ꯑꯗꯒꯤ ꯃꯤꯒꯤ ꯑꯗꯨꯐꯥꯎ ꯀꯔꯤꯅꯣ ꯁꯤ ꯍꯥꯏꯕ ꯈꯪꯕ ꯉꯝꯗ ꯂꯩꯕꯗꯒꯤ ꯃꯣꯏꯅ ꯁꯣꯏꯗ ꯅꯠꯇ꯭ꯔꯣ? ꯃꯥꯅꯦ꯫ ꯑꯗꯨꯅ ꯄꯨꯝꯅꯃꯛ ꯑꯩꯈꯣꯏꯅ MLA ꯈꯜꯂꯤ, ꯚꯣꯠ ꯊꯥꯗꯔꯒ ꯑꯐꯕ MLA ꯈꯟꯁꯤ꯫ ꯇꯨꯔꯦꯟ ꯃꯁꯛ ꯈꯪꯕ, ꯑꯩ ꯍꯥꯏꯁꯦ, ꯄꯥꯠ ꯃꯁꯛ ꯈꯪꯕ, ꯇꯨꯔꯦꯟꯅ ꯀꯩꯅꯣ, ꯄꯥꯠꯅ ꯀꯔꯤꯅꯣ, ꯃꯃꯥ ꯂꯩꯕꯥꯛ ꯅꯨꯡꯁꯤꯕ ꯃꯁꯛ ꯈꯪꯕ, ꯃꯤ ꯂꯂꯣꯟꯕ ꯅꯠꯇꯦ ꯑꯩꯈꯣꯏꯗꯤ, ꯂꯣ ꯃꯦꯀꯔꯅꯤ, ꯂꯦꯖꯤꯁꯂꯦꯇꯔꯅꯤ, ꯇꯨꯡꯒꯤ ꯐ꯭ꯌꯨꯆꯔ ꯁꯦꯝꯂꯝꯂꯦ ꯈꯟꯕ ꯉꯝꯕꯗꯣ ꯑꯩꯈꯣꯏ ꯈꯟꯕ ꯇꯥꯏꯌꯦꯕ꯫ ꯑꯗꯨꯅ ꯍꯧꯖꯤꯛꯇꯤ ꯌꯦꯡꯕꯤꯌꯨ, ꯁꯣꯝꯗꯁꯨ ꯑꯩꯈꯣꯏꯒꯤ ꯂꯝꯂꯥꯏ ꯀꯦꯟꯗ꯭ꯔꯒꯤ ꯂꯩꯔ ꯂꯣꯏꯅꯃꯛ ꯊꯨꯝꯗꯅ ꯁꯣꯝꯗ ꯑꯩꯈꯣꯏꯒꯤ ꯁꯥꯕꯨꯡꯈꯣꯛ ꯈꯨꯅꯧꯀꯣ, ꯑꯇꯩ ꯁꯥꯕꯨꯡꯈꯣꯛ ꯑꯗꯨ ꯃꯌꯥꯝ ꯂꯣꯏꯅꯃꯛꯁꯤ ꯂꯧꯗꯣ, ꯂꯧ ꯄꯔꯤ, ꯁꯣꯔꯤ, 3000ꯒꯤ ꯃꯊꯛꯇ ꯊꯨꯝꯃꯦ ꯍꯥꯏꯔꯦ꯫ ꯑꯗꯒꯤ ꯁꯤꯒꯤ ꯀꯥꯡꯒꯨ ꯆꯤꯡꯖꯣꯟꯒꯤ ꯁꯥꯐꯝ ꯂꯧꯀꯣꯜ ꯂꯣꯏꯅꯃꯛ ꯂꯣꯛꯇꯥꯛ ꯄꯥꯠ ꯑꯣꯏꯈ꯭ꯔꯦ꯫ ꯑꯗꯨ ꯂꯧꯃꯤꯁꯤꯡꯁꯦ ꯃꯀꯣꯛꯇ ꯃꯈꯨꯠ ꯍꯥꯞꯄꯒ ꯈꯥꯡꯉꯦꯕ꯫ ꯑꯗꯨꯗꯤ ꯏꯁꯤꯡ ꯅꯤꯡꯈꯥꯏꯔ ꯃꯇꯝꯗꯨꯗꯒꯤꯗꯤ JCB ꯊꯧꯖꯤꯜꯂꯦ, ꯃꯌꯥꯝ ꯊꯧꯖꯤꯜꯂꯒ ꯏꯁꯤꯡꯗꯨ ꯊꯤꯡꯅꯕ ꯍꯣꯠꯅꯔꯤ꯫ ꯁꯤꯁꯨ ꯑꯐꯕ ꯑꯃꯅꯦꯕ꯫ ꯑꯁꯤ ꯑꯐꯕ ꯃꯌꯥꯝꯒꯤ ꯑꯄꯨꯟꯕ ꯊꯧꯅꯥ ꯂꯤꯡꯖꯦꯜꯗꯨ ꯎꯠꯂꯛꯏꯕꯀꯣ꯫ ꯑꯗꯨ ꯃꯇꯝꯗ MLA ꯂꯥꯛꯑꯒ ꯌꯦꯡꯉꯛꯏꯅꯦꯕ꯫ ꯑꯗ ꯏꯍꯥꯟ ꯍꯥꯟꯕ MLA ꯂꯥꯛꯑꯒ ꯇꯨꯔꯦꯟ ꯇꯣꯔꯕꯥꯟ ꯀꯩꯗꯧꯔꯤ ꯈꯣꯠꯂꯤ ꯍꯥꯏꯅ ꯃꯔꯤ ꯂꯩꯅꯕꯁꯤꯡꯗ ꯋꯥꯇꯔ ꯔꯤꯁꯣꯔꯁꯀ ꯆꯠꯃꯤꯟꯅꯔꯒ ꯌꯦꯡꯃꯤꯟꯅꯒꯅꯤ꯫ ꯃꯌꯥꯝ ꯀꯩꯗꯧꯔꯤ ꯍꯥꯏꯅ ꯂꯩꯀꯥꯏ ꯀ꯭ꯂꯕꯀꯤ ꯃꯌꯥꯝ ꯌꯦꯡꯃꯤꯟꯅꯒꯅꯤ꯫ ꯑꯗꯨ ꯁꯦꯝꯖꯤꯟꯒꯅꯤ, ꯀꯣ ꯇꯧꯍꯧꯒꯅꯤ, ꯇꯧꯗꯦꯕꯀꯣ꯫ ꯁꯤꯅꯤ ꯑꯩꯈꯣꯏꯅ ꯌꯥꯝ ꯅꯨꯡꯉꯥꯏꯇꯦ꯫ ꯑꯗꯒꯤ ꯑꯃꯨꯛ ꯌꯥꯝ ꯅꯨꯡꯉꯥꯏꯇꯦ ꯍꯥꯏꯕꯤꯕ ꯑꯃꯅ, ꯏꯁꯤꯡ ꯆꯥꯎꯔꯦ ꯀꯨꯝꯍꯩ, ꯌꯨꯝ ꯃꯩ ꯆꯥꯛꯑꯦ ꯀꯨꯝꯍꯩ ꯍꯥꯏꯕ ꯐꯤꯕꯝꯗ ꯑꯩꯈꯣꯏꯒꯤ ꯂꯩꯔꯦꯕ꯫ ꯇꯨꯔꯦꯟꯗ ꯃꯤ ꯇꯥꯎꯊꯔꯛꯑꯦ ꯀꯨꯝꯍꯩ, ꯗ꯭ꯔꯒ ꯆꯥꯕ ꯑꯃ ꯇꯥꯎ ꯂꯩꯔꯝꯃꯤ ꯀꯨꯝꯍꯩ, ꯀꯨꯝꯍꯩ ꯉꯥꯛꯇꯅꯦꯕ꯫ ꯍꯥꯏꯗꯤ how to control, how to save, ꯑꯃ ꯑꯃ ꯇꯧꯗ ꯀꯩꯗꯧꯗꯒꯦ ꯍꯥꯏꯕ ꯈꯪꯗ꯭ꯔꯦꯕꯀꯣ꯫ ꯑꯗꯨꯅ ꯃꯤꯅ ꯀꯟꯅ ꯋꯥꯔꯤꯉꯩ ꯉꯥ ꯄꯥꯊꯣꯛꯏꯉꯩ ꯇꯧꯕ ꯃꯇꯝꯗ ꯑꯩꯈꯣꯏꯒꯤ ꯀꯨꯝꯍꯩ ꯌꯦꯡ ꯆꯠꯂꯀꯥꯟ ꯃꯌꯥꯝ ꯑꯃ ꯃꯦꯂꯥꯗꯧꯅ ꯀꯨꯝꯍꯩ ꯌꯦꯡꯗꯧꯅ ꯃꯤꯗ ꯂꯝꯕꯤꯗꯨ ꯇ꯭ꯔꯥꯐꯤꯛ ꯖꯥꯝ ꯑꯣꯏꯔꯦꯕ꯫ ꯀꯔꯤꯅꯣ ꯑꯩꯈꯣꯏ ꯁꯤꯗ ꯍꯥꯏꯔꯤꯁꯤ? ꯃꯤ ꯑꯃꯅ ꯋꯥꯔ ꯐꯔ ꯐꯔ ꯆꯣꯡ ꯂꯩꯕ ꯃꯇꯝꯗ ꯃꯊꯛ ꯍꯥꯞꯄꯒ ꯃꯁꯤ ꯗꯥꯛꯇꯔ ꯄꯨꯁꯤꯟꯒꯦ, ꯃꯥ ꯑꯦꯛꯁꯤꯗꯦꯟ ꯍꯥꯏꯕ ꯅꯠꯇꯕ꯭ꯔꯥ, ꯌꯦꯡꯉꯒ ꯂꯩꯕꯒꯤ ꯐꯤꯕꯝꯗ ꯂꯩꯔꯦꯕ꯫ ꯏꯁꯤꯡ ꯆꯥꯎꯕ ꯀꯨꯝꯍꯩ ꯅꯠꯇꯦ, ꯌꯦꯡꯕꯤꯒꯅꯨ꯫ ꯏꯁꯤꯡ ꯆꯥꯎꯕ ꯀꯨꯝꯍꯩꯔꯣ? ꯍꯥ? ꯌꯦꯡꯒꯦ ꯍꯥꯏꯔꯒ ꯅꯣꯏ ꯑꯩꯈꯣꯏꯗꯤ ꯆꯠꯂꯣ, ꯇꯤꯀꯦꯠ ꯀꯛꯑꯒ ꯁꯃꯨꯗ꯭ꯔ ꯃꯄꯥꯟꯗ ꯌꯦꯡꯉꯣ, ꯑꯟꯗꯃꯥꯟꯗꯒ ꯆꯠꯂꯣ꯫ ꯑꯗꯩ ꯑꯇꯩ ꯁꯃꯨꯗ꯭ꯔ ꯃꯄꯥꯟꯗ ꯆꯠꯂ ꯌꯦꯡꯉꯨꯔꯣꯕ, ꯏꯁꯤꯡ ꯌꯥꯝ ꯆꯥꯎ ꯌꯦꯡꯅꯤꯡꯉꯒꯅ꯫ ꯑꯗꯨ ꯁꯤꯗꯤ ꯑꯋꯥ ꯑꯅꯥꯗꯅ ꯃꯤꯅ ꯍꯧꯖꯤꯛꯇꯤ ꯇꯦꯡ ꯈꯟꯗꯅ ꯂꯝꯕꯤ ꯃꯇꯥꯏꯗ ꯑꯃ ꯊꯨꯝꯗꯕꯗ ꯔꯤꯂꯤꯐ ꯀꯦꯝ ꯍꯥꯡꯉꯀꯥꯟꯗ ꯂꯩꯔꯤ꯫ ꯍꯥ? ꯑꯁꯣꯝꯗꯅ ꯂꯣꯏꯅꯃꯛ ꯑꯩ ꯀꯥꯡꯊꯣꯟ ꯇꯥꯎꯊꯣꯛꯈ꯭ꯔꯦ, ꯑꯩ ꯂꯧ ꯄꯔꯤ ꯀꯌꯥ ꯃꯥꯡꯈ꯭ꯔꯦ, ꯉꯥꯒꯤ ꯐꯥꯔꯝ ꯀꯌꯥ ꯃꯥꯡꯈ꯭ꯔꯦ, ꯌꯦꯡꯒꯣꯟ ꯀꯌꯥ ꯊꯨꯝꯈ꯭ꯔꯦ, ꯃꯅꯥ ꯃꯁꯤꯡ ꯀꯌꯥ ꯊꯨꯝꯈ꯭ꯔꯦꯅ ꯍꯥꯏꯅ ꯃꯀꯣꯛꯇ ꯃꯈꯨꯠꯇ ꯄꯥꯏ ꯂꯩꯔꯤꯑꯕ꯫ ꯑꯗꯨꯗꯤ ꯏꯁꯩꯗ ꯑꯋꯥꯕꯗ ꯑꯋꯥꯕ ꯍꯥꯞꯄꯤꯌꯨ ꯍꯥꯏꯗꯣ, ꯅꯨꯡꯉꯥꯏꯕ ꯅꯨꯡꯉꯥꯏꯕ ꯍꯥꯞꯄꯨ ꯍꯥꯏꯕ ꯐꯤꯕꯝꯗꯨꯗ ꯂꯩꯔꯦꯕ꯫ ꯀꯨꯝꯍꯩ ꯑꯣꯏꯕꯤꯒꯅꯨ꯫ ꯑꯗꯣ ꯉꯔꯥꯡ ꯑꯩꯈꯣꯏꯒꯤ ꯀꯩꯅꯣꯒꯤ, ꯑꯩꯈꯣꯏꯒꯤ ꯃꯌꯥꯡꯐꯥꯟꯒꯤ ꯑꯣꯅꯔꯦꯕꯜ MLA ꯑꯩꯈꯣꯏꯒꯤ ꯏꯆꯥ ꯏꯕꯨꯡꯉꯣ ꯑꯩꯈꯣꯏ ꯔꯣꯕꯤꯟꯗ꯭ꯔꯣꯅ ꯍꯥꯏꯕꯗꯣ, ꯑꯩ ꯌꯥꯅꯤꯡꯉꯤ꯫ ꯃꯥ ꯌꯥꯅꯤꯡꯕ ꯑꯃꯗꯤ ꯃꯌꯥꯝ ꯄꯨꯝꯅꯃꯛ ꯑꯥꯗ ꯌꯦꯡꯕꯤ ꯂꯥꯛꯏꯗꯣ ꯃꯉꯣꯟꯗꯒꯤ ꯑꯗꯨꯝ ꯃꯇꯦꯡ ꯃꯇꯦꯡ ꯑꯣꯏꯅ ꯌꯨꯝ ꯊꯤꯡꯕ ꯌꯥꯎꯕꯤꯔꯝꯃꯕ, ꯊꯤꯡꯒꯥꯏꯕ, ꯂꯨꯄꯥ ꯑꯃꯃꯝ ꯊꯥꯗꯕꯤꯔꯝꯃꯒꯁꯨꯀꯣ, ꯑꯩꯈꯣꯏꯒꯤ ꯑꯗꯨ ꯃꯌꯥꯝ ꯃꯇꯦꯡ ꯑꯣꯏꯒꯗꯕꯅꯤ ꯍꯥꯏꯕ꯫ ꯑꯗꯨ ꯃꯥꯏ ꯆꯨꯝꯃꯦꯕ, ꯑꯄꯨꯟꯕ ꯄꯥꯡꯒꯜꯅꯦ ꯍꯥꯏꯕꯗꯣ꯫ ꯑꯗꯨꯁꯨ ꯑꯣꯅꯔꯦꯕꯜ MLAꯅ ꯍꯥꯏꯗꯣ ꯑꯩ ꯌꯥꯝꯅ ꯑꯩ ꯐꯤꯒꯥꯎ ꯁꯥ ꯂꯧꯖꯔꯤ꯫ ꯑꯗꯨ ꯃꯌꯥꯝ ꯄꯨꯝꯅꯃꯛ ꯑꯩꯈꯣꯏ ꯃꯇꯦꯡ ꯄꯥꯡꯃꯤꯟꯅꯁꯦ꯫ ꯑꯁꯤ 10ꯒꯤ ꯆꯩꯁꯨꯅ ꯑꯩꯈꯣꯏ ꯅꯤꯡꯊꯧ ꯅꯥꯏ ꯍꯥꯏꯕꯗꯣ꯫ ꯑꯗꯨꯒ ꯑꯃꯨꯛꯁꯨ MLAꯁꯤꯡꯗ ꯍꯥꯏꯕ ꯇꯥꯔꯒꯗꯤ, MLA ꯑꯃꯃꯝꯅ ꯃꯥꯒꯤ ꯑꯦꯁꯦꯝꯕ꯭ꯂꯤ ꯁꯦꯒꯃꯦꯟꯗꯣ ꯃꯤꯠꯌꯦꯡ ꯆꯪꯕ ꯉꯝꯃꯒꯅꯤ꯫ ꯑꯗꯨꯒꯤꯅꯦ ꯍꯥꯏꯅ ꯃꯥꯒꯤ ꯑꯗꯨꯒꯤꯗꯃꯛꯇ ꯃꯥꯅ MLA ꯑꯣꯏꯅ ꯃꯥꯁꯦ ꯚꯣꯠ ꯄꯤꯔ ꯂꯥꯛꯈꯤꯕꯅꯦꯕ꯫ ꯑꯗꯣ MLAꯁꯤꯅ ꯃꯁꯥꯒꯤ ꯁꯨꯃꯥꯡ ꯁꯤꯠꯄ ꯉꯝꯗꯕ, ꯃꯁꯥꯒꯤ ꯑꯗꯨ ꯀꯩꯗꯧꯔꯤ ꯍꯥꯏꯕ ꯐꯥꯎ ꯉꯝꯗꯕ, ꯃꯥꯒꯤ ꯀꯦꯟꯗ꯭ꯔꯗꯨꯗ ꯀꯌꯥꯝ ꯂꯩꯔꯤꯒꯦ, ꯁꯥꯟꯅꯔꯣꯏ ꯀꯌꯥꯝ ꯂꯩꯔꯤ, ꯈꯨꯠꯁꯥ ꯍꯩꯕ ꯀꯌꯥꯝ ꯂꯩꯔꯤ, ꯕꯤꯂꯣ ꯄꯣꯚꯔꯇꯤ ꯂꯥꯏꯟꯗ ꯃꯈꯥꯗ ꯀꯌꯥ ꯂꯩꯔꯤ, ꯍꯥ? ꯂꯩꯉꯥꯛ ꯊꯕꯛ ꯇꯧꯕꯅ ꯀꯌꯥꯅꯣ, PhD, doctor ꯂꯥꯏꯔꯤꯛ ꯁꯪꯅ ꯀꯌꯥ ꯀꯌꯥ ꯂꯩꯔꯤ, ꯁꯔꯀꯥꯔꯤ ꯁ꯭ꯀꯨꯜꯅ ꯀꯌꯥ ꯂꯩꯔꯤ, ꯂꯝꯕꯤꯁꯤ ꯀꯩꯒꯤ ꯆꯦꯜꯂꯤ, ꯅꯦꯁꯅꯦꯜ ꯍꯥꯏꯋꯦ ꯐꯥꯎꯔꯤꯕ꯭ꯔꯥ, IVR road ꯂꯩꯔꯤꯕ꯭ꯔꯥ, ꯂꯝꯕꯤꯒꯤ ꯐꯤꯕꯝ ꯀꯩꯗꯧꯔꯤ, ꯀꯔꯤꯝꯇ ꯌꯦꯡꯉꯣꯏꯕ ꯃꯣꯏ, ꯑꯌꯥꯝꯕ ꯌꯦꯡꯉꯣꯏꯕ꯫ ꯑꯗꯨ ꯃꯥꯅ ꯂꯣꯏ ꯁꯦꯝꯗꯧꯕ ꯅꯠꯇꯦꯕ꯫ ꯂꯣꯀꯦꯜ ꯑꯦꯔꯤꯌꯥ ꯗꯤꯕꯂꯞꯃꯦꯟ ꯐꯟ ꯄꯤꯔꯤ, ꯂꯣꯀꯦꯜ ꯑꯦꯔꯤꯌꯥ ꯗꯤꯕꯂꯞꯃꯦꯟ ꯐꯟꯗ ꯀꯥꯏ ꯁꯤꯖꯤꯟꯅꯔꯤ ꯈꯣꯠꯂꯤ ꯑꯗꯨ ꯃꯌꯥꯝ ꯁꯤꯖꯤꯟꯅꯔꯒ ꯃꯣꯏ ꯇꯣꯂꯣꯞ ꯆꯥꯔꯤꯅꯦꯕ ꯍꯥꯏꯁꯦ꯫ ꯇꯣꯂꯣꯞ ꯆꯥꯔꯤꯅꯦꯕ, ꯃꯣꯏ ꯃꯌꯥꯝ ꯃꯤꯍꯨꯠ ꯇꯣꯂꯣꯞ ꯆꯥ ꯂꯩꯔꯤꯅꯦꯕ꯫ ꯑꯗꯣ ꯂꯩꯀꯥꯏ ꯂꯩꯀꯥꯏꯁꯤꯡ ꯃꯌꯥꯝ ꯀ꯭ꯂꯕ ꯁꯪꯁꯊꯥꯟ ꯃꯔꯤ ꯍꯥꯏꯅ ꯂꯣꯏꯅꯃꯛ ꯑꯩꯗꯤ RTI, right two ꯏꯟꯐꯣꯔꯃꯦꯁꯟꯗꯅꯦ ꯃꯇꯦꯡ ꯂꯧꯔ ꯊꯥꯕꯤꯌꯨ꯫ MLAꯁꯤꯡꯗ ꯊꯥꯗꯈꯤꯕ ꯂꯣꯀꯦꯜ ꯑꯦꯔꯤꯌꯥ ꯗꯤꯕꯂꯞꯃꯦꯟ ꯐꯟꯗꯣ ꯀꯃꯥꯏꯅ ꯁꯤꯖꯤꯟꯅꯔꯦ ꯀꯩꯗꯧꯋꯦ ꯍꯥꯏꯕꯗꯣ ꯐꯖꯅ ꯄꯨꯊꯣꯛꯄꯤꯔꯣꯅ RTI ꯊꯥꯔꯒ ꯍꯦꯛꯇ ꯊꯤꯕꯤꯌꯣꯕ꯫ ꯔꯥꯏꯠ ꯇꯨ ꯏꯟꯐꯣꯔꯃꯦꯁꯟꯀꯣ, ꯑꯗꯨ ꯊꯥꯔꯒ ꯈꯪꯒꯅꯤ꯫ ꯑꯗꯨꯅ ꯀꯨꯝꯍꯩ ꯌꯦꯡꯕꯤꯒꯅꯨ, ꯏꯁꯤꯡ ꯆꯥꯎꯔꯒꯁꯨ ꯀꯨꯝꯍꯩꯒꯤ ꯃꯇꯦꯡ ꯄꯥꯡꯃꯤꯟꯅꯁꯤ꯫ ꯑꯩꯈꯣꯏꯁꯨ ꯅꯣꯏꯁꯨ ꯑꯋꯥꯕ ꯂꯥꯛꯈꯤꯅꯤ ꯂꯩꯗꯅꯀꯣ꯫ ꯑꯗꯨꯅ ꯑꯩꯈꯣꯏꯅ ꯃꯇꯦꯡ ꯄꯥꯡꯃꯤꯟꯅꯕ ꯍꯥꯏꯔꯒ ꯑꯩꯈꯣꯏꯅ LMG ꯀꯥꯏꯅ ꯇꯧꯕꯗꯣ, ꯂꯥꯏꯛ ꯃꯥꯏꯟꯗꯦꯗ ꯒ꯭ꯔꯨꯞ ꯀꯥꯏꯅꯒꯕ꯫ ꯑꯗꯨꯅ ꯊꯥꯒꯤ ꯂꯨꯄꯥ ꯑꯃꯃꯝ ꯈꯥꯏꯅꯔꯀꯥꯟꯗ ꯃꯌꯥꯝ ꯄꯨꯝꯅꯃꯛ ꯑꯋꯥ ꯑꯅꯥ ꯇꯥꯔꯦ, ꯂꯥꯌꯦꯡ ꯉꯝꯗ꯭ꯔꯦ ꯍꯥꯏꯔꯒ ꯑꯩꯈꯣꯏ ꯈꯔ ꯆꯠꯂꯀꯥꯟꯗ ꯃꯣꯏ ꯃꯐꯝꯗ ꯁꯤ ꯑꯩꯈꯣꯏ ꯂꯩꯖꯔꯤꯀꯣ, ꯁꯤ ꯃꯇꯦꯡ ꯑꯣꯏꯕꯤꯌꯨ ꯍꯥꯏꯅ ꯂꯩꯀꯥꯏ ꯀ꯭ꯂꯕꯀꯤ ꯑꯣꯏꯔꯒꯁꯨꯀꯣ, ꯃꯌꯥꯝ ꯄꯨꯝꯅꯃꯛꯀꯤ ꯇꯧꯔꯒꯀꯣ, ꯋꯥꯠꯁꯑꯞ ꯒ꯭ꯔꯨꯞꯀ ꯁꯦꯝꯃꯒ ꯃꯇꯦꯡ ꯄꯥꯡꯃꯤꯟꯅꯁꯦ, ꯑꯩꯈꯣꯏ ꯇꯧꯃꯤꯟꯅꯁꯦꯕ꯫ ꯑꯩꯈꯣꯏꯒꯤꯗꯤ ꯑꯗꯨꯝ ꯂꯥꯏꯔꯕ ꯅꯣꯏ ꯂꯥꯏꯖꯁꯅꯨ, ꯅꯨꯡꯉꯥꯏꯕ ꯑꯩꯈꯣꯏ ꯅꯨꯡꯉꯥꯏꯅꯒꯦ, ꯍꯤꯡꯃꯤꯟꯅꯕꯒꯤ ꯑꯃꯠꯇ ꯑꯣꯏꯕꯒꯤ ꯄꯣꯠꯇꯣ ꯂꯩꯇ꯭ꯔꯒꯗꯤ ꯌꯥꯔꯔꯣꯏ, ꯁꯨꯡꯌꯥ ꯌꯥꯔꯔꯣꯏ꯫ ꯑꯗꯨꯅ ꯑꯩꯈꯣꯏꯅ ꯅꯨꯡꯁꯤꯁꯤ꯫ ꯑꯗ ꯑꯩꯈꯣꯏ ꯉꯁꯤ ꯑꯣꯏꯔꯤꯕ ꯑꯩꯈꯣꯏꯒꯤ ꯃꯤꯔꯣꯟꯁꯦ ꯑꯩꯈꯣꯏꯅꯁꯨ ꯅꯦꯁꯅꯦꯂꯤꯖꯝꯗ ꯌꯨꯝꯐꯝ ꯑꯣꯏꯁꯤ꯫ ꯑꯗꯨꯒ ꯅꯦꯁꯅꯦꯜ ꯄ꯭ꯔꯣꯄꯔꯇꯤ, ꯖꯥꯇꯤꯒꯤ ꯂꯟ ꯑꯣꯏꯕꯁꯦ, ꯁꯔꯀꯥꯔꯒꯤ ꯑꯣꯏꯕ ꯂꯟ, ꯀꯩꯒꯤ ꯂꯩꯕꯥꯛ ꯂꯟꯁꯦ ꯑꯩꯈꯣꯏꯒꯤ ꯂꯟꯅꯦꯅ ꯈꯟꯁꯤ꯫ ꯁꯔꯀꯥꯔꯒꯤ ꯂꯟꯗꯤ ꯊꯨꯒꯥꯏꯔꯁꯤ, ꯃꯩ ꯊꯥꯟꯗꯣꯛꯑꯁꯤ, ꯏꯁꯤꯡ ꯊꯥꯗꯣꯛꯑꯁꯤ, ꯍꯥ? ꯒꯥꯔꯤ ꯐꯪꯗ ꯍꯥꯏꯕ ꯁꯔꯀꯥꯔꯒꯤ ꯂꯟꯁꯤꯁꯨ ꯑꯩꯈꯣꯏꯒꯤ ꯏꯔꯟꯅꯤ ꯍꯥꯏꯅ ꯈꯜꯂ ꯑꯣꯏꯔꯒꯗꯤ ꯑꯅꯤꯃꯛꯁꯦ ꯄꯨꯟꯅ ꯆꯠꯃꯤꯟꯅꯔꯒ ꯃꯔꯩꯕꯥꯛ ꯃꯁꯛ ꯈꯪꯕ ꯑꯣꯏꯒꯅꯦꯕ꯫ ꯑꯗꯨꯅ ꯏꯁꯤꯡ ꯆꯥꯎꯔꯦ, ꯋꯥꯔꯦ꯫ ꯑꯗꯨꯅ ꯁꯣꯛꯈ꯭ꯔꯤꯕ, ꯄꯟꯈ꯭ꯔꯤꯕ, ꯑꯗꯒꯤ ꯃꯥꯡꯈꯤꯕ ꯃꯌꯥꯝ ꯄꯨꯝꯅꯃꯛ ꯃꯌꯥꯝꯁꯤꯡ ꯑꯁꯦ ꯐꯖꯅ ꯁꯔꯚꯦ ꯇꯧꯕꯤꯔꯒꯅꯦ, ꯐꯖꯅ ꯀꯨꯞꯅ ꯌꯦꯡꯕꯤꯔꯒꯅꯦ, ꯃꯔꯤ ꯂꯩꯅꯕ ꯂꯩꯉꯥꯛꯅ ꯃꯣꯏꯗ ꯀꯝꯄꯦꯟꯁꯦꯁꯟ ꯃꯇꯝ ꯆꯥꯅ ꯄꯤꯕꯤꯅꯕ ꯇꯧꯁꯤ꯫ ꯑꯗꯨꯒ ꯉꯁꯤꯗꯤ ꯇꯨꯔꯦꯟ ꯇꯣꯔꯕꯥꯟꯗ ꯅꯝꯈꯥꯏꯔꯤꯕ ꯇꯨꯔꯦꯟ ꯈꯨꯅꯨꯡ ꯊꯤꯜꯂ ꯃꯌꯥꯝ ꯄꯨꯝꯅꯃꯛꯁꯦ ꯃꯁꯤꯅ ꯇꯥꯛꯑꯦ꯫ ꯑꯗꯨꯅ ꯇꯨꯔꯦꯟꯁꯦ ꯏꯁꯤꯡꯅꯤ, ꯑꯩꯈꯣꯏ ꯊꯋꯥꯏꯒꯤ ꯆꯦꯜꯂꯤꯕꯅꯤꯀꯣ꯫ ꯑꯗꯨꯅ ꯃꯁꯤ ꯇꯧꯔꯒꯅ ꯇꯨꯔꯦꯟ ꯇꯣꯔꯕꯥꯟ ꯐꯖꯅ ꯁꯦꯝꯁꯤ, ꯀꯦꯆꯃꯦꯟ ꯑꯦꯔꯤꯌꯥ ꯃꯌꯥꯝ ꯑꯃ ꯎ ꯆꯥꯔ ꯐꯖꯅ ꯊꯥꯍꯟꯁꯤ꯫ ꯎꯆꯦꯛ ꯋꯥꯌꯥ ꯎꯔꯛꯇ꯭ꯔꯦ ꯍꯧꯖꯤꯛ, ꯇꯦꯅꯋꯥ ꯎꯔꯛꯇ꯭ꯔꯦ, ꯀ꯭ꯋꯥꯛ ꯎꯔꯛꯇ꯭ꯔꯦ, ꯁꯦꯟꯗ꯭ꯔꯥꯡ ꯆꯣꯉꯥ ꯎꯔꯛꯇ꯭ꯔꯦ꯫ ꯀꯅꯥꯝꯇ ꯌꯦꯛꯑꯒ ꯇꯥꯛꯇꯧ ꯉꯥꯏꯔꯦꯕ꯫ ꯌꯦꯛꯑꯒ ꯇꯥꯛꯇꯧꯕ ꯉꯥꯏꯔꯛꯑꯦꯕ꯫ ꯀꯅꯥꯅꯣ? ꯉꯁꯤꯒꯤ ꯃꯤꯔꯣꯜ ꯑꯁꯤꯅ ꯂꯣꯏꯅ ꯃꯥꯡꯍꯟꯈꯤꯕꯅꯦ꯫ ꯃꯤꯔꯣꯟꯁꯤꯒꯤꯗꯅꯦꯕ꯫ ꯑꯗꯣ ꯉꯁꯤꯒꯤ ꯃꯤꯔꯣꯟꯁꯤꯗꯤ ꯑꯐꯕ ꯃꯤꯔꯣꯟꯗꯤ ꯅꯠꯇ꯭ꯔꯦꯅꯦ꯫ ꯃꯍꯧꯁꯥꯒꯤ ꯈꯜ ꯊꯨꯒꯥꯏꯕ, ꯍꯥ? ꯄꯨꯔꯥ ꯍꯦꯛꯇ ꯃꯥꯡꯍꯟꯕꯒꯤ ꯐꯤꯕꯝ ꯂꯥꯛꯑꯦꯕ꯫ ꯃꯍꯧꯁꯥꯅ ꯀꯔꯤꯅꯣ, ꯆꯤꯡ ꯄꯥꯠ ꯇꯨꯔꯦꯜꯅ ꯀꯔꯤꯅꯣ ꯍꯥꯏꯕ ꯃꯨꯟꯅ ꯈꯪꯉꯝꯗ꯭ꯔꯦꯕ꯫ ꯃꯨꯟꯅ ꯆꯤꯡ ꯄꯥꯠ ꯇꯨꯔꯦꯜ ꯈꯪꯉꯝꯗ꯭ꯔꯦꯕ꯫ ꯑꯗꯩ ꯏꯁꯤꯡ ꯊꯛꯆꯒꯦ ꯈꯧꯔꯥꯡꯉꯦ ꯍꯥꯏꯅ ꯏꯁꯤꯡꯁꯤ ꯀꯥꯏ ꯂꯥꯛꯏꯅꯣꯕ? ꯁꯥꯏꯟꯇꯤꯁ ꯑꯗꯨꯝ ꯆꯥꯎꯈꯠꯂꯒ ꯍꯧꯖꯤꯛꯄꯨ ꯐꯧ ꯃꯔꯨ ꯑꯃ ꯁꯥ ꯍꯩꯕ꯭ꯔꯕ? ꯂꯩꯕꯥꯛ ꯁꯥ ꯉꯝꯕ꯭ꯔꯕ? ꯑꯗ ꯏꯁꯤꯡꯁꯤ ꯊꯛꯀꯦ ꯍꯥꯏꯕꯗ ꯏꯁꯤꯡ ꯄꯤꯗꯧꯔꯤꯕꯁꯤ ꯀꯥꯏ ꯄꯤꯔꯛꯏꯅꯣ ꯍꯥꯏꯕꯁꯤꯕꯨ ꯈꯪꯕ ꯉꯝꯗ꯭ꯔꯦꯕ꯫ ꯑꯗꯨꯅꯗꯤ ꯑꯩꯈꯣꯏ ꯇꯝꯃꯨꯕ ꯂꯥꯏꯔꯤꯛ, ꯑꯩꯈꯣꯏꯒꯤ PhDꯅꯤ ꯀꯥꯏꯅ, ꯗꯥꯛꯇꯔꯦꯠ ꯗꯤꯒ꯭ꯔꯤꯅꯤ ꯀꯥꯏꯅ ꯀꯔꯤ ꯑꯣꯏꯗꯣꯔꯤꯕꯅꯣꯕ? ꯑꯗꯨꯅ, ꯁꯣꯔꯤ, ꯏꯁꯤꯡ ꯆꯥꯎꯕ ꯃꯌꯥꯝ ꯊꯣꯛꯈꯤꯕꯁꯦ ꯑꯩꯈꯣꯏ ꯑꯃꯨꯛ ꯊꯣꯛꯇꯅꯕ, ꯃꯍꯧꯁꯥꯒꯤ ꯈꯜ ꯀꯥꯏꯗꯅꯕꯀꯣ, ꯐꯖꯅ ꯑꯩꯈꯣꯏ ꯊꯝꯁꯤ꯫ ꯊꯥꯈꯤꯕ ꯎ ꯆꯥꯔꯥ, ꯃꯟꯇ꯭ꯔꯤ ꯃꯟꯗꯣꯟ ꯑꯗꯒꯤ ꯑꯉꯝ ꯑꯊꯧ ꯃꯌꯥꯝꯅ ꯇꯥꯏꯒ ꯄꯨꯜꯂꯀꯥꯟꯗ, ꯐꯨꯔꯤꯠ ꯑꯉꯧꯕ ꯂꯤꯠꯂꯀꯥꯟꯗ ꯄꯦꯔꯦ ꯀꯥꯞꯄꯒ ꯊꯥꯈꯤꯕ ꯎ ꯆꯥꯔꯗꯣ, ꯕꯟ ꯃꯍꯣꯠꯁꯣꯞꯇꯒ, ꯑꯗꯒꯤ ꯋꯥꯔꯜ ꯏꯟꯚꯥꯏꯔꯟꯃꯦꯟ ꯗꯦꯗ ꯊꯥꯈꯤꯕꯗꯣ, ꯍꯧꯗꯗꯅ ꯀꯪꯗꯅ ꯃꯥꯡꯕ ꯃꯌꯥꯝꯗꯣ ꯃꯥꯡꯍꯟꯒꯨꯝꯁꯤ꯫ ꯏꯆꯥ ꯄꯣꯛꯀꯤ ꯐꯖꯅ ꯁꯦꯝꯁꯤ꯫ ꯑꯩꯅ ꯂꯧ ꯎꯔꯗꯤ ꯀꯔꯤ ꯁꯣꯏ ꯍꯥꯏꯕ꯭ꯔꯣ? ꯅꯣꯡ ꯇꯥꯗꯅ ꯁꯣꯏꯕ ꯑꯃꯅꯤ꯫ ꯑꯩ ꯏꯆꯥꯕꯨ ꯂꯦꯝ ꯃꯥꯡꯉꯦꯕ꯭ꯔꯣ? ꯍꯥ? ꯅꯨꯄꯥ ꯄꯣꯛꯀꯤ ꯏꯅꯤꯡ, ꯅꯨꯄꯤ ꯄꯣꯛꯀꯤ ꯏꯅꯤꯡ ꯐꯍꯟꯒꯦ ꯍꯥꯏꯕ ꯑꯍꯜ ꯂꯃꯟ ꯍꯥꯏꯅꯕꯗꯣ꯫ ꯑꯗꯨꯃꯥꯏꯅ ꯑꯩꯈꯣꯏꯒꯤ ꯃꯟꯇ꯭ꯔꯤ ꯃꯟꯗꯣꯟ, ꯑꯇꯩ ꯃꯌꯥꯝ, ꯑꯗꯩ ꯃꯔꯩꯕꯥꯛ ꯅꯨꯡ ꯃꯌꯥꯝ, ꯊꯥꯈꯤꯕ ꯎ ꯆꯥꯔ ꯃꯌꯥꯝꯗꯣ ꯍꯤꯡꯍꯜꯂꯒꯅꯦ, ꯆꯥꯅꯕ ꯍꯥꯔ ꯍꯥꯞꯄꯤꯌꯨ, ꯃꯇꯝ ꯆꯥꯅ ꯏꯁꯤꯡ ꯆꯥꯏꯕꯤꯌꯨ, ꯑꯗꯩ ꯉꯥꯛꯊꯣꯛꯅꯕ ꯃꯣꯏꯒꯤ ꯐꯦꯟꯁꯤꯡ ꯈꯥꯕꯤꯗꯅ ꯇꯧꯕꯤꯌꯨ, ꯏꯆꯥ ꯁꯦꯝꯕ ꯑꯗꯨꯃꯥꯏꯅ ꯇꯧꯕꯤꯌꯨ꯫ ꯌꯨ ꯊꯛꯑꯝꯗꯔꯒ ꯒꯤꯂꯥꯁꯀ ꯆꯥꯝꯊꯣꯛꯇꯅ ꯌꯦꯟꯒ ꯉꯧꯗꯅꯒ ꯇꯧꯕꯗꯣ, ꯑꯗꯨꯃꯥꯏꯅ ꯇꯧꯔꯒ ꯑꯩꯈꯣꯏꯒꯤ ꯎ ꯄꯥꯝꯕꯤ ꯑꯃ ꯊꯥꯕ, ꯑꯃ ꯊꯝꯕꯗꯣ ꯇꯧꯁꯦꯕ꯫ ꯑꯗꯨ ꯅꯠꯇ꯭ꯔꯒꯗꯤ ꯌꯥꯔꯔꯣꯏ꯫ ꯑꯗꯨꯅ ꯅꯣꯡꯃꯥꯏꯖꯤꯡ ꯆꯤꯡ ꯃꯔꯨ ꯀꯣꯛꯑꯦ, ꯂꯥꯡꯒꯣꯜ ꯔꯤꯖꯥꯔꯚ ꯐꯣꯔꯦꯁ, ꯐꯣꯔꯦꯁ ꯗꯤꯄꯥꯔꯠꯃꯦꯟꯒꯤ ꯃꯃꯥꯡꯗ ꯀꯣꯛꯏꯕꯅꯤ꯫ ꯍꯩꯉꯥꯡ ꯀꯩꯗꯧꯔꯤ? ꯂꯣꯏꯅꯃꯛ ꯔꯤꯖꯥꯔꯚ ꯐꯣꯔꯦꯁ ꯃꯌꯥꯝꯁꯤ ꯃꯔꯨ ꯀꯣꯛꯑꯕꯅꯤ꯫ ꯀꯅꯥ ꯀꯅꯥꯒꯤ ꯃꯃꯥꯡꯗꯅꯣ? ꯇꯥꯏ ꯄꯨꯟꯕ ꯑꯣꯐꯤꯁꯥꯔꯁꯤꯡ ꯃꯃꯥꯡꯗ, ꯃꯔꯩꯕꯥꯛ ꯅꯤꯡꯕ ꯃꯃꯥꯡꯗ ꯀꯣꯛꯏꯕ ꯅꯠꯇ꯭ꯔꯣ? ꯑꯗꯨꯅꯤ ꯑꯩꯈꯣꯏꯅ ꯍꯧꯖꯤꯛ ꯂꯩꯔꯤꯕ ꯐꯤꯕꯝꯁꯦ꯫ ꯑꯗꯨꯅ ꯅꯨꯡꯁꯤꯁꯤ꯫ ꯑꯗꯨꯅ ꯉꯁꯤꯗꯤ ꯃꯍꯧꯁꯥ ꯂꯥꯏꯔꯦꯝꯕꯤꯅ, ꯃꯍꯧꯁꯥ ꯄ꯭ꯔꯀꯤꯇꯤꯅ ꯑꯩꯈꯣꯏꯕꯨꯅꯦ, ꯃꯣꯏ ꯃꯄꯤꯗꯨ ꯇꯥꯔꯛꯄꯗ ꯑꯩꯈꯣꯏ ꯋꯥꯔꯤꯁꯤ, ꯃꯣꯏ ꯀꯞꯄꯗꯣ꯫ ꯅꯣꯏꯅ ꯑꯩꯈꯣꯏꯕꯨ ꯊꯤ ꯊꯤ ꯇꯧꯕ, ꯐꯨꯕꯤꯕ, ꯎꯞꯄ ꯂꯩꯕꯤꯕ, ꯌꯥꯊꯕ ꯃꯌꯥꯝꯗꯣ, ꯑꯗꯨꯅ ꯉꯁꯤꯗꯤ ꯀꯞꯄꯒꯤ ꯃꯤꯠꯀꯤ ꯄꯤꯗꯨꯅꯅꯦ, ꯅꯣꯡꯂꯤꯛ ꯑꯣꯏꯔꯒ ꯏꯁꯤꯡ ꯆꯥꯎꯔ ꯑꯩꯈꯣꯏ ꯋꯥꯔꯤꯕꯅꯤ꯫ ꯁꯤ ꯑꯩꯈꯣꯏ ꯑꯃꯨꯛꯇꯪ ꯑꯩꯈꯣꯏ ꯉꯁꯤꯒꯤ ꯍꯩꯔꯕ, ꯑꯩ ꯍꯥꯏꯗꯣ, ꯃꯪ ꯐꯥꯎꯕ ꯏꯪꯂꯤꯁꯇ ꯃꯪ ꯑꯃ ꯍꯥꯏꯔꯦ, ꯑꯗꯒꯤ ꯂꯩꯔꯦꯗꯅ, ꯑꯗꯒꯤ ꯌꯨꯝꯗꯁꯨ ꯈꯔ, "ꯃꯥꯃꯤ, ꯕꯥꯕꯤ, ꯗꯦꯗꯤ, ꯍꯥꯏ, ꯍꯦꯄꯤ ꯕꯥꯔꯗꯦ" ꯀꯥꯏꯅ, ꯏꯄꯣꯛ ꯅꯨꯃꯤꯠꯀꯗꯣ "ꯍꯦꯄꯤ ꯕꯥꯔꯗꯦ" ꯀꯥꯏꯅ ꯇꯧꯔꯒ, "ꯁ꯭ꯋꯤꯠ ꯗ꯭ꯔꯤꯝ" ꯀꯥꯏꯅ ꯇꯧꯔꯒ, ꯃꯤꯔꯣꯟ ꯑꯃ ꯂꯣꯏ ꯉꯥꯡꯈ꯭ꯔꯕ ꯃꯌꯥꯝꯗꯣ, ꯃꯤꯔꯣꯟ ꯑꯃ ꯉꯥꯡꯗꯅ ꯍꯦꯛꯇ ꯂꯩꯔꯕ, "ꯕꯥꯕꯤ" ꯀꯥꯏꯅ, "ꯏꯇꯩꯃ, ꯏꯃꯥ ꯁꯛꯄꯤ ꯏꯇꯩꯃꯀꯣ, ꯏꯃꯥ, ꯏꯄꯥ" ꯀꯥꯏꯅ, ꯏꯄꯜ, ꯏꯟꯗꯣꯜ, ꯏꯅꯦ, ꯏꯒꯤ ꯃꯔꯤꯒꯗꯣ ꯀꯥꯎꯊꯣꯛꯇꯅ ꯇꯧꯈꯤꯕꯗꯣ ꯇꯧꯔꯣꯕ꯫ "ꯍꯦꯄꯤ ꯕꯥꯔꯗꯦ ꯇꯨ ꯌꯨ"ꯗ ꯉꯥꯎꯗꯅ ꯂꯩꯕ ꯑꯗꯨꯃꯥꯏꯒꯤ ꯐꯤꯕꯝꯗ ꯂꯩꯔꯒꯗꯤ ꯌꯥꯔꯔꯣꯏ꯫ ꯑꯗꯨꯅ ꯃꯁꯤ ꯅꯦꯆꯔꯅ ꯃꯍꯧꯁꯥꯒꯤ ꯂꯥꯏꯔꯦꯝꯕꯤꯒꯤ ꯃꯤꯠꯀꯤ ꯄꯤꯅꯤꯀꯣ꯫ ꯃꯤꯠꯀꯤ ꯄꯤꯁꯤꯅꯅꯦ ꯃꯣꯏꯅ ꯀꯞꯇ ꯅꯣꯏꯅꯅꯤꯀꯣ ꯑꯩꯕꯨ ꯅꯣꯏꯕꯅ꯫ ꯃꯃꯥꯗꯨ ꯁꯨꯝ ꯁꯨꯝꯕꯗꯤ ꯌꯥꯒꯗ꯭ꯔꯅꯦ? ꯏꯃꯥꯅꯦ, ꯏꯃꯥꯗꯨ ꯁꯨꯝꯕ ꯌꯥꯒꯗ꯭ꯔꯥ? ꯏꯃꯥꯗꯨ ꯇꯧꯗꯅ ꯏꯃꯥꯁꯨ ꯅꯣꯛꯍꯟꯒꯗꯦꯅꯦ꯫ ꯑꯗꯨ ꯍꯧꯖꯤꯛꯇꯤ ꯃꯤꯠꯀꯤ ꯄꯤꯅꯦ ꯍꯧꯖꯤꯛ ꯑꯩꯈꯣꯏ ꯇꯧꯔꯛꯏꯁꯦ꯫ ꯑꯗꯨ ꯈꯪꯕꯤꯌꯨ꯫ ꯑꯗꯨꯅ ꯏꯆꯥꯎ ꯊꯣꯛꯄ ꯃꯌꯥꯝ ꯄꯨꯝꯅꯃꯛꯀꯤ ꯑꯋꯥꯕ ꯑꯩꯈꯣꯏ ꯃꯁꯦꯟ ꯃꯇꯦꯡ ꯄꯥꯡꯃꯤꯟꯅꯁꯤ꯫ ꯀꯨꯝꯍꯩ ꯌꯦꯡꯒꯨꯝꯅ ꯏꯁꯤꯡ ꯆꯥꯎ ꯀꯨꯝꯍꯩ ꯌꯦꯡꯕꯤꯒꯨꯝꯁꯤ ꯀꯣ꯫ ꯑꯗꯨꯃꯥꯏꯅ ꯑꯩ ꯊꯝꯖꯒꯦ꯫ ꯑꯗꯣ ꯑꯩꯈꯣꯏ ꯑꯃꯠꯇꯅꯤ ꯍꯥꯏꯕꯁꯦ, ꯑꯩꯈꯣꯏ ꯑꯃꯠꯇꯅꯤ꯫ ꯑꯩꯈꯣꯏ ꯑꯋꯥꯕ ꯑꯃꯒꯤ ꯃꯌꯥꯝ ꯄꯨꯝꯅꯃꯛꯅ ꯃꯇꯦꯡ ꯄꯥꯡꯅꯁꯤ꯫ ꯑꯗꯨꯒ ꯇꯨꯡꯗꯁꯨ ꯁꯨꯃꯥꯏꯅ ꯊꯣꯛꯇꯅꯕ ꯅꯦꯆꯔꯕꯨ ꯅꯨꯡꯁꯤꯁꯤ, ꯃꯍꯧꯁꯥꯒꯤ ꯈꯜ ꯊꯨꯒꯥꯏꯒꯨꯝꯁꯤ, ꯑꯩꯈꯣꯏ ꯁꯦꯝꯖꯤꯟꯁꯤ, ꯊꯥꯈꯤꯕ ꯎꯄꯥꯝꯕꯤ ꯃꯌꯥꯝ ꯑꯃ ꯍꯧꯍꯟꯁꯤ, ꯑꯗꯒꯤ ꯆꯤꯡ ꯄꯥꯠ ꯇꯨꯔꯦꯟ, ꯑꯗꯒꯤ ꯃꯌꯥꯝ ꯄꯨꯝꯅꯃꯛ ꯇꯤꯛꯇ ꯑꯩꯈꯣꯏꯒꯤ ꯄꯥꯠ ꯃꯌꯥꯝ ꯑꯃꯀꯣ, ꯄꯨꯔꯥ ꯑꯩꯈꯣꯏꯒꯤ ꯁꯦꯝꯕꯤꯗꯅ ꯇꯧꯁꯤ꯫ ꯅꯨꯡꯁꯤꯗ꯭ꯔꯣ? ꯋꯥꯒꯩ ꯍꯤꯕꯨ ꯇꯣꯡꯗꯨꯅ ꯂꯣꯛꯇꯥꯛ ꯄꯥꯠꯇ ꯉꯥꯏꯔꯝꯒꯦ ꯂꯥꯎ ꯀꯥꯏꯅꯒ, ꯂꯣꯛꯇꯥꯛ ꯄꯥꯠꯁꯦ ꯀꯔꯤꯅꯣ ꯀꯥꯏꯅꯒ, ꯏꯔꯣꯟꯅꯨꯡꯗ ꯀꯨꯝꯖꯥ ꯀꯌꯥ ꯀꯥꯏꯅ ꯂꯩꯗꯅꯀꯣ꯫ ꯅꯨꯡꯁꯤꯕ ꯃꯌꯥꯝ ꯑꯃ ꯂꯩꯔꯤꯕ ꯏꯔꯤꯟ ꯇꯨꯔꯦꯟꯒꯤ ꯋꯥꯔꯤ꯫ ꯃꯍꯧꯁꯥ ꯂꯥꯏ ꯍꯥꯛꯇꯛꯇꯒꯤ ꯇꯨꯔꯦꯟ ꯇꯦꯡꯕ ꯂꯩꯔꯝꯃꯤꯅꯤ꯫ ꯅꯣꯡꯀꯣꯛꯕꯤ ꯅꯣꯡꯀꯣꯛꯕꯤ ꯁꯥꯔꯤ ꯀꯃꯨ ꯇꯨꯔꯦꯜ ꯂꯩꯅꯥꯁꯦ ꯍꯥꯏꯕꯗ, "ꯑꯣ, ꯏꯆꯥ ꯇꯧꯔꯤ, ꯌꯥꯎ ꯉꯝꯖꯔꯣꯏ" ꯍꯥꯏꯅ ꯍꯧꯖꯤꯛꯐꯥꯎ ꯇꯝꯃꯤꯁꯤꯗꯤ꯫ ꯁꯥ ꯎꯆꯦꯛ ꯄꯨꯝꯅꯃꯛ ꯂꯣꯏꯅꯃꯛ ꯅꯤꯡꯊꯧꯔꯣꯟꯒꯤ ꯃꯇꯝ ꯑꯗꯨꯒꯤꯗꯤ ꯇꯨꯔꯦꯟ ꯇꯦꯡꯕꯒꯤ ꯂꯣꯏ ꯇꯧꯔꯝꯃꯤꯕ꯫ ꯍꯧꯖꯤꯛꯇꯤ ꯀꯔꯤꯅꯣ? ꯃꯁꯥꯒꯤ ꯋꯥꯏꯐꯥꯎ ꯁꯨꯅꯤꯡꯗꯦ, ꯃꯈꯥꯒꯤ ꯌꯨꯝꯒꯤ ꯅꯥꯀꯟꯗ ꯂꯩꯔꯤꯕ ꯅꯂꯥꯗꯨꯐꯥꯎꯗ ꯁꯦꯡꯅꯤꯡꯗꯦ꯫ ꯑꯗꯨ ꯁꯨꯃꯥꯏꯒꯤ ꯐꯤꯕꯝꯗ ꯂꯩꯕꯗꯨ ꯇꯣꯛꯁꯤ꯫ ꯑꯗꯨꯅ ꯑꯩꯈꯣꯏ ꯃꯍꯧꯁꯥꯒꯤ ꯈꯜ ꯀꯥꯏꯔꯛꯑꯒꯗꯤ ꯑꯩꯈꯣꯏ ꯍꯦꯟꯅ ꯍꯦꯟꯅ ꯋꯥꯒꯅꯤ꯫ ꯑꯗꯨ ꯅꯦꯆꯔꯒꯤ ꯃꯤꯠꯀꯤ ꯄꯤꯅꯦ ꯑꯩꯈꯣꯏ ꯉꯁꯤ ꯑꯩꯈꯣꯏꯅ ꯋꯥꯔꯤꯕ ꯏꯔꯥꯛꯅꯔꯤꯕꯁꯦ ꯍꯥꯏꯕꯁꯦ ꯑꯩꯈꯣꯏ ꯊꯝꯖꯒꯦ꯫ ꯌꯥꯝꯅ ꯆꯨꯝꯃꯤ ꯑꯣꯖꯥ꯫ ꯏꯁꯤꯡ ꯆꯥꯎꯕ ꯍꯥꯏꯁꯦ ꯀꯨꯝꯍꯩ ꯅꯠꯇꯦ꯫ ꯑꯩꯈꯣꯏ ꯄ꯭ꯔꯖꯥꯁꯤꯡ ꯒ꯭ꯌꯥꯟ ꯇꯥꯔꯗꯤ ꯑꯃꯗꯤ ꯄꯥꯜꯂꯤꯕ ꯂꯩꯉꯥꯛꯁꯤꯅꯁꯨ ꯃꯤꯠꯌꯦꯡ ꯈꯔ ꯆꯪꯕꯤꯌꯨ ꯍꯥꯏꯕꯗꯨꯅꯤ꯫ ꯅꯦꯆꯔꯦꯜ ꯗꯤꯖꯥꯁꯇꯔ ꯊꯣꯛꯂꯛꯀꯅꯤ ꯍꯥꯏꯕꯁꯤ ꯀꯅꯥꯝꯇꯅ ꯈꯪꯕ ꯅꯠꯇꯦ, ꯕꯠ ꯑꯗꯨꯕꯨ ꯆꯍꯤ ꯑꯃꯗ ꯑꯅꯤꯔꯛ ꯑꯍꯨꯝꯂꯛ ꯊꯣꯛꯆꯜꯂꯛꯄ ꯇꯥꯔꯒꯗꯤ ꯃꯁꯤꯗꯒꯤ ꯀꯔꯤ ꯑꯩꯈꯣꯏ ꯉꯥꯛꯊꯣꯛꯍꯧꯕ ꯌꯥꯕꯒꯦ ꯍꯥꯏꯕꯗꯨ ꯆꯦꯛꯁꯤꯟ ꯊꯧꯔꯥꯡ ꯂꯧꯁꯤꯟꯁꯤ꯫ ꯑꯩꯈꯣꯏꯒꯤ ꯋꯥꯔꯜ ꯏꯟꯚꯥꯏꯔꯟꯃꯦꯟ ꯗꯦꯗ ꯈꯛꯇ ꯅꯠꯇꯅ ꯎ ꯊꯥꯕꯒꯤ ꯀꯜꯆꯔꯁꯤꯁꯨ ꯃꯨꯊꯠꯄꯤꯁꯤ꯫ ꯊꯥꯔꯝꯃꯤꯕ ꯎꯁꯤ ꯍꯤꯡꯉꯤꯕ꯭ꯔꯥ ꯁꯤꯔꯤꯕ꯭ꯔꯥ ꯍꯥꯏꯕꯁꯤ ꯐꯣꯇꯣ ꯀꯥꯞꯈꯤꯕ ꯅꯨꯃꯤꯠꯇꯒꯤ ꯉꯁꯤ ꯐꯥꯎ ꯀꯅꯥꯝꯇꯅ ꯆꯠꯂꯒ ꯌꯦꯡꯕ ꯅꯠꯇꯦ꯫ ꯃꯁꯥꯒꯤ ꯑꯣꯏꯅ ꯄ꯭ꯔꯥꯏꯚꯦꯠꯂꯤ ꯊꯥꯕ ꯅꯠꯇꯅ ꯀꯅꯥꯝꯇꯅ ꯑꯩꯈꯣꯏ ꯁꯔꯀꯥꯔꯁꯤꯅꯁꯨ ꯆꯠꯂꯒ ꯌꯦꯡꯉꯝꯒꯅꯤ ꯍꯥꯏꯕꯗꯨꯒꯤ ꯑꯗꯨꯒꯤ ꯑꯩꯈꯣꯏ ꯊꯥꯖꯕꯗꯨꯗꯤ ꯈꯤꯇꯪ ꯋꯥꯠꯂꯦ ꯍꯥꯏꯕꯗꯨꯅꯤ꯫ ꯑꯣꯖꯥꯅ ꯊꯝꯕꯤꯔꯤꯕ ꯋꯥꯐꯝꯁꯤ ꯌꯥꯝꯅ ꯆꯨꯝꯃꯤ ꯑꯣꯖꯥ꯫ ꯏꯆꯥ ꯄꯣꯛꯑꯒꯗꯤ ꯏꯆꯥ ꯐꯅꯕ ꯁꯦꯝꯁꯤ, ꯏꯆꯥ ꯐꯍꯟꯁꯤ ꯍꯥꯏꯕꯗꯨꯅꯤ꯫ ꯑꯗꯣ ꯑꯣꯖꯥ, ꯌꯥꯝꯅ ꯅꯨꯡꯉꯥꯏꯇꯕ ꯑꯩꯈꯣꯏꯒꯤ ꯍꯧꯈꯤꯕ ꯊꯥ ꯑꯃ ꯑꯅꯤꯁꯤꯗꯁꯨ ꯑꯗꯨꯝ ꯍꯟꯖꯟ ꯍꯟꯖꯟ ꯊꯣꯛꯇꯨꯅꯁꯨ ꯂꯥꯛꯂꯕ ꯑꯩꯈꯣꯏꯒꯤ ꯌꯥꯝꯅ ꯄꯥꯝꯗꯕ, ꯊꯣꯛꯍꯟꯅꯤꯡꯗꯕ ꯊꯧꯗꯣꯛ ꯍꯥꯏꯖꯕ ꯇꯥꯔꯦꯀꯣ ꯑꯣꯖꯥ꯫ ꯑꯩꯈꯣꯏ ꯉꯔꯥꯡꯃꯛꯇꯁꯨ ꯊꯣꯛꯏ꯫ ꯃꯁꯤ ꯂꯥꯏꯔꯕꯁꯤꯡꯒꯤꯗꯤ ꯑꯩꯈꯣꯏꯒꯤ ꯔꯤꯝꯁ ꯍꯣꯁꯄꯤꯇꯥꯜꯁꯤ ꯅꯥꯕꯨ ꯅꯥꯔꯛꯑꯒꯗꯤ ꯔꯤꯝꯁꯇ ꯌꯦꯡꯕ ꯆꯠꯄꯗ ꯕꯦꯗꯇꯕꯨ ꯍꯦꯛ ꯍꯤꯞꯊꯈꯤꯕ ꯇꯥꯔꯒꯗꯤ ꯑꯩꯈꯣꯏ ꯃꯣꯡꯐꯝꯗ ꯍꯤꯞꯄꯒ ꯆꯞ ꯃꯥꯟꯅꯔꯦ ꯍꯥꯏꯕꯗꯨꯅꯤ ꯉꯁꯤ ꯑꯩꯈꯣꯏ ꯄ꯭ꯔꯖꯥ ꯃꯌꯥꯝꯗꯒꯤ ꯇꯥꯔꯤꯕ ꯈꯣꯜꯂꯥꯎ ꯑꯁꯦ꯫ ꯑꯗꯣ ꯑꯣꯖꯥ, ꯑꯩꯈꯣꯏ ꯉꯔꯥꯡꯃꯛꯇꯗ ꯊꯣꯛꯍꯟꯅꯤꯡꯗꯕ ꯊꯧꯗꯣꯛꯁꯤ ꯋꯥꯡꯈꯩ ꯌꯨꯝꯂꯦꯝꯕꯝ ꯂꯩꯀꯥꯏꯗꯒꯤ ꯒꯣꯇꯤꯃꯌꯨꯝ ꯔꯣꯃꯤꯟꯆꯟꯗ꯭ꯔꯒꯤ ꯂꯣꯏꯅꯕꯤ ꯒꯣꯇꯤꯃꯌꯨꯝ ꯔꯥꯅꯤꯕꯂꯥꯒꯤ ꯑꯅꯤꯁꯨꯕ ꯑꯉꯥꯡ ꯎꯅꯕꯒꯤꯗꯃꯛꯇ ꯔꯤꯝꯁ ꯍꯣꯁꯄꯤꯇꯥꯜꯗ ꯄꯨꯈꯠꯇꯨꯅ ꯂꯥꯌꯦꯡ ꯄꯊꯥꯞ ꯆꯠꯊꯕ ꯃꯇꯝꯗ ꯗꯣꯛꯇꯔꯁꯤꯡꯅ ꯆꯦꯛꯁꯤꯟꯗꯕꯅ ꯃꯔꯝ ꯑꯣꯏꯗꯨꯅ ꯃꯆꯥ ꯍꯤꯡꯍꯧꯔꯒ ꯃꯃꯥꯗꯤ ꯂꯩꯈꯤꯗ꯭ꯔꯦ꯫ ꯊꯧꯗꯣꯛ ꯑꯁꯤꯒꯤ ꯃꯥꯌꯣꯛꯇ ꯈꯣꯏꯁꯥꯎꯅꯔꯕ ꯋꯥꯡꯈꯩꯒꯤ ꯏꯃꯥ ꯏꯕꯦꯟ ꯀꯌꯥ ꯌꯥꯎꯅ ꯀ꯭ꯂꯕꯀꯤ ꯊꯧꯃꯤꯁꯤꯡꯒ ꯉꯁꯤ ꯋꯥꯡꯈꯩ ꯄꯨꯖꯥ ꯂꯝꯄꯥꯛ ꯃꯃꯥꯡꯗ ꯋꯥꯀꯠ ꯃꯤꯐꯝ ꯑꯃ ꯐꯝꯈ꯭ꯔꯦ꯫ ꯑꯣꯖꯥ, ꯃꯁꯤꯗ ꯂꯥꯛꯆꯅꯤꯡꯕ ꯄꯣꯏꯟꯗꯤ ꯑꯉꯥꯡ ꯎꯅꯕꯒꯤꯅ ꯑꯌꯥꯝꯕ ꯑꯣꯏꯅ ꯑꯩꯈꯣꯏ ꯔꯤꯝꯁꯁꯤꯗ ꯃꯃꯥꯁꯤ ꯂꯩꯇꯕ, ꯄꯣꯛꯇ ꯉꯥꯏꯔꯤꯕ ꯃꯆꯥꯅ ꯍꯤꯡꯍꯧꯔꯒ ꯃꯃꯥꯅ ꯂꯩꯈꯤꯗꯕ, ꯉꯔꯥꯡꯃꯛꯇꯁꯨ ꯊꯣꯛꯍꯟꯅꯤꯡꯗꯕ ꯊꯧꯗꯣꯛ ꯑꯁꯤ ꯊꯣꯛꯏ꯫ ꯃꯥꯒꯤ ꯃꯆꯥ, ꯂꯩꯍꯧꯔꯤꯕ ꯃꯆꯥ ꯑꯍꯟꯗꯨꯅ ꯃꯃꯥ ꯀꯥꯏꯅꯈꯤꯕꯒꯤ ꯑꯋꯥꯕ, ꯄꯣꯛꯇ ꯉꯥꯏꯔꯤꯕꯗꯨꯅ ꯍꯌꯦꯡ ꯇꯥꯏꯕꯪꯗ ꯈꯣꯡꯗꯥꯔꯛꯑꯀꯥꯟꯗ ꯃꯃꯥꯗꯤ ꯍꯥꯏꯕ ꯍꯪꯉꯛꯄ ꯃꯇꯝꯗ ꯃꯄꯥ ꯂꯩꯍꯧꯔꯤꯕ ꯑꯃꯗꯤ ꯃꯕꯣꯛ ꯃꯄꯨꯅ ꯄꯥꯎꯈꯨꯝ ꯈꯨꯝꯕꯗ ꯉꯝꯃꯔꯣꯏꯗꯧꯕ ꯑꯁꯨꯝꯕ ꯊꯧꯗꯣꯛ ꯑꯁꯤ ꯑꯩꯈꯣꯏ ꯔꯤꯝꯁꯁꯤꯗ ꯑꯗꯨꯛꯀꯤ ꯃꯇꯤꯛ ꯊꯣꯛꯏ꯫ ꯑꯩꯈꯣꯏꯒꯤ ꯔꯤꯝꯁꯀꯤ ꯍꯦꯗ ꯑꯣꯊꯣꯔꯤꯇꯤꯁꯤꯡ ꯎꯅꯒꯦ ꯍꯥꯏꯕ ꯃꯇꯝꯗ ꯎꯅꯍꯜꯂꯛꯈꯤꯗꯕ ꯉꯔꯥꯡꯃꯛꯇꯁꯨ꯫ ꯑꯗꯨꯒ ꯗꯣꯛꯇꯔꯒꯤ, ꯃꯁꯤ ꯄꯦꯔꯦꯟꯁꯁꯤꯡꯒꯤ ꯑꯁꯣꯏꯕꯗꯤ ꯑꯣꯏꯒꯅꯤ ꯍꯥꯏꯕꯃꯛꯇꯤ ꯊꯥꯖꯗ꯭ꯔꯦ꯫ ꯃꯁꯤ ꯀꯔꯤꯒꯤꯅꯣ ꯍꯥꯏꯕ ꯃꯇꯝꯗ ꯊꯥ ꯑꯃꯗ ꯃꯃꯥ ꯑꯣꯏꯒꯗꯧꯔꯤꯕ ꯅꯨꯄꯤꯁꯦ ꯑꯅꯤꯔꯛ ꯑꯍꯨꯝꯂꯛ ꯁꯨꯝ ꯍꯣꯁꯄꯤꯇꯥꯜꯁꯤꯗ ꯊꯪꯅ ꯊꯪꯅꯅ ꯁꯤꯖꯜꯂꯛꯄ ꯇꯥꯔꯒꯗꯤ ꯃꯁꯤ ꯂꯩꯔꯤꯕ ꯗꯣꯛꯇꯔꯁꯤꯡꯗꯨꯒꯤ, ꯍꯥꯌꯔ ꯑꯣꯊꯣꯔꯤꯇꯤꯁꯤꯡꯗꯨꯒꯤ ꯆꯦꯛꯁꯤꯟꯗꯕ, ꯂꯥꯏꯊꯣꯛꯄ, ꯒꯣꯔꯃꯦꯟ ꯍꯣꯁꯄꯤꯇꯥꯜꯅꯤ ꯍꯥꯏꯕꯒꯤ ꯃꯑꯣꯡꯗ ꯂꯥꯏꯊꯣꯛꯄ ꯍꯥꯏꯕꯗꯣ ꯑꯣꯏꯔꯅꯤ ꯍꯥꯏꯕꯗꯣ ꯄ꯭ꯔꯖꯥꯁꯤꯡꯗꯁꯨ ꯊꯝꯃꯛꯏ꯫ ꯑꯃꯗꯤ ꯄ꯭ꯔꯥꯏꯚꯦꯠ ꯍꯣꯁꯄꯤꯇꯥꯜꯗꯗꯤ ꯆꯠꯂꯒ ꯑꯉꯥꯡ ꯄꯣꯛꯄꯒꯤ ꯎꯅꯅꯕ ꯆꯠꯄ ꯃꯇꯝꯗ ꯑꯩꯈꯣꯏ ꯄꯩꯁꯥ ꯂꯩꯇꯕ, ꯄꯩꯁꯥ ꯍꯦꯟꯅ ꯂꯧꯕꯅ ꯃꯔꯝ ꯑꯣꯏꯔꯒ ꯑꯩꯈꯣꯏ ꯒꯣꯔꯃꯦꯟ ꯍꯣꯁꯄꯤꯇꯥꯜ ꯂꯩꯔꯤꯀꯣ ꯍꯥꯏꯕꯗꯒꯤ ꯂꯥꯏꯔꯕꯁꯤꯡꯒꯤꯗꯤ ꯆꯠꯆꯔꯨꯕꯅꯤ ꯔꯤꯝꯁꯁꯦ꯫ ꯑꯗꯨꯕꯨ ꯃꯣꯡꯐꯝꯗ ꯍꯤꯞꯄ ꯆꯞ ꯃꯥꯟꯅꯔꯦ ꯍꯥꯏꯅ ꯑꯩꯈꯣꯏ ꯄꯦꯟꯗꯕ ꯈꯣꯜꯂꯥꯎ ꯀꯌꯥ ꯑꯃ ꯐꯣꯡꯗꯣꯔꯛꯏ꯫ ꯑꯣꯖꯥ, ꯃꯁꯤ ꯗꯣꯛꯇꯔꯒꯤ ꯑꯁꯣꯏꯕ ꯑꯣꯏꯗꯣꯏꯔꯥ ꯅꯠꯇ꯭ꯔꯒ ꯑꯩꯈꯣꯏ ꯍꯥꯌꯔ ꯑꯣꯊꯣꯔꯤꯇꯤꯁꯤꯡꯅ ꯆꯦꯛꯁꯤꯟꯕ ꯋꯥꯠꯄꯗꯒꯤ ꯑꯣꯏꯗꯣꯏꯔꯥ ꯍꯥꯏꯕꯗꯣ ꯑꯣꯖꯥꯒꯤ ꯃꯣꯠ ꯀꯔꯤ ꯊꯝꯕꯤꯅꯤꯡꯕ? ꯑꯗꯣ ꯑꯩ ꯊꯝꯖꯒꯦ꯫ ꯗꯣꯛꯇꯔ, ꯑꯩꯈꯣꯏ ꯗꯣꯛꯇꯔ, ꯑꯩꯈꯣꯏꯒꯤ ꯅꯔꯁ ꯗꯣꯛꯇꯔ ꯍꯥꯏꯕꯁꯦ ꯑꯩꯈꯣꯏꯒꯤꯗꯤ ꯃꯌꯥꯝꯅ ꯁꯨꯝ ꯃꯌꯥꯝ ꯑꯩꯈꯣꯏ ꯍꯥꯏꯅꯔꯤꯕꯗꯨꯅꯤ, ꯃꯤꯠ ꯎꯕ ꯏꯁꯣꯔꯅꯤ ꯍꯥꯏꯅ꯫ ꯏꯁꯣꯔꯅꯤꯅ ꯃꯥꯅ ꯑꯩꯈꯣꯏꯒꯤ ꯀꯟꯕꯗꯤ ꯉꯝꯕ ꯅꯠꯇꯦ꯫ ꯃꯥꯒꯤ ꯄꯨꯟꯁꯤꯒꯤ ꯃꯥꯒꯤ ꯂꯥꯏꯐ ꯂꯣꯡꯖꯤꯕꯤꯇꯤ ꯂꯣꯏꯅ ꯁꯤꯌꯨ ꯍꯥꯏꯕꯗꯨꯅꯤꯀꯣ꯫ ꯑꯗꯨ ꯅꯠꯇ꯭ꯔꯒꯁꯨ ꯑꯅꯥ ꯂꯥꯏꯌꯦꯡ ꯃꯇꯝ ꯆꯥꯗꯅ ꯑꯩꯈꯣꯏꯒꯤ ꯁꯤꯒꯗꯕꯗꯣ, ꯃꯥꯒꯤ ꯄꯨꯟꯁꯤ ꯆꯤꯡꯖꯦꯜ ꯂꯩꯔꯤꯕ ꯃꯇꯝꯗ ꯃꯌꯥꯝ ꯄꯨꯝꯅꯃꯛꯇꯨꯗꯤ ꯃꯣꯏꯅ ꯗꯥꯛꯇꯔ ꯂꯥꯏꯌꯦꯡꯗꯅ ꯑꯩꯈꯣꯏꯒꯤ ꯀꯟꯕꯒꯤ ꯑꯆꯧ ꯑꯆꯧꯕ ꯃꯤꯠ ꯎꯕ ꯏꯁꯣꯔꯅꯤꯅ ꯍꯥꯏꯔꯤꯅꯦꯕ꯫ ꯑꯩꯈꯣꯏꯒꯤ ꯅꯔꯁꯀꯤ ꯑꯣꯏꯔꯕ ꯃꯣꯜꯂꯕ ꯈꯨꯠꯁꯥ ꯀꯥꯏꯅꯒ ꯃꯣꯏꯅ ꯊꯦꯡꯕꯗꯣ꯫ ꯑꯗꯨ ꯂꯩꯔꯤꯅꯤꯀꯣ꯫ ꯑꯗꯨꯅ ꯍꯥꯏꯔꯤꯕꯗꯤ ꯔꯤꯖꯅꯦꯜ ꯃꯦꯗꯤꯀꯦꯜ ꯏꯟꯁꯇꯤꯇ꯭ꯌꯨꯠ ꯑꯣꯐ ꯑꯩꯈꯣꯏꯒꯤ ꯃꯦꯗꯤꯀꯦꯜ ꯁꯥꯏꯟꯁ ꯑꯣꯏꯕ ꯑꯩꯈꯣꯏꯒꯤ ꯔꯤꯝꯁ ꯍꯥꯏꯕꯁꯦ ꯑꯋꯥꯡꯅꯣꯡꯄꯣꯛ ꯂꯝꯒꯤ ꯑꯣꯏꯔꯒꯗꯤ ꯑꯆꯧꯕ ꯑꯩꯈꯣꯏꯒꯤ ꯃꯦꯗꯤꯀꯦꯜ ꯏꯟꯁꯇꯤꯇ꯭ꯌꯨꯠ ꯑꯃ ꯑꯣꯏꯅ ꯑꯩꯈꯣꯏ ꯑꯅꯥ ꯂꯥꯏꯌꯦꯡꯗꯗꯤ ꯌꯥꯝꯅ ꯑꯩꯈꯣꯏꯒꯤ ꯁꯤ ꯆꯥꯎꯊꯣꯛꯆꯅꯤꯡꯉꯥꯏ ꯑꯣꯏꯔꯤꯅꯦꯕ꯫ ꯍꯟꯗꯛꯇ ꯔꯤꯝꯁꯀꯤ ꯑꯩ ꯀꯩꯅꯣ 51 ꯁꯨꯕ ꯃꯄꯣꯛ ꯅꯨꯃꯤꯠ ꯍꯥꯏꯒꯗ꯭ꯔꯥ, ꯑꯩ ꯁꯕꯖꯦꯛꯇꯨ ꯀꯔꯦꯛꯁꯟ ꯀꯥꯎꯕ ꯑꯣꯏꯔꯒꯁꯨꯀꯣ, ꯑꯗꯨ ꯃꯇꯝꯗꯨꯗ ꯃꯅꯤꯄꯨꯔꯒꯤ ꯒꯕꯔꯅꯔ ꯃꯁꯥꯃꯛ ꯌꯥꯎꯅ ꯌꯥꯎꯔꯤꯕꯅꯤ꯫ ꯑꯗꯨꯅ ꯔꯤꯝꯁꯀꯤ ꯂꯧꯔꯤꯕ ꯊꯧꯗꯥꯡ, ꯃꯥꯒꯤ ꯑꯦꯆꯤꯞꯃꯦꯟ, ꯃꯥꯅ ꯇꯧꯈꯤꯕ, ꯇꯧꯔꯛꯈꯤꯕ ꯃꯌꯥꯝ ꯄꯨꯝꯅꯃꯛ ꯑꯁꯦ ꯑꯁ ꯐꯖꯅ ꯇ꯭ꯔꯥꯟꯁꯄꯦꯔꯦꯟ ꯑꯣꯏꯅ ꯑꯃꯨꯛ ꯄꯨꯊꯣꯛꯈꯤꯕꯅꯦꯕ꯫ ꯔꯤꯝꯁꯅ ꯂꯧꯔꯛꯈꯤꯕ ꯊꯧꯗꯥꯡ, ꯑꯗꯩ ꯃꯣꯏꯒꯤ ꯔꯤꯝꯁꯇꯒꯤ ꯄꯨꯊꯣꯛꯈꯤꯕ ꯃꯌꯥꯝ, ꯑꯗꯩ ꯇꯧꯔꯤꯕ ꯃꯌꯥꯝ ꯂꯣꯏꯅ ꯂꯩꯈꯤꯅꯦꯕ꯫ ꯑꯗꯣ ꯅꯨꯃꯤꯠꯇꯨꯗ ꯃꯣꯏꯅ ꯐꯣꯡꯗꯣꯛꯄ ꯃꯇꯝꯗꯗꯤ ꯑꯩꯈꯣꯏ ꯅ꯭ꯌꯨꯁꯄꯦꯄꯔꯁꯤꯡꯗ ꯐꯖꯅ ꯄ꯭ꯔꯤꯟꯠ ꯏꯂꯦꯛꯇ꯭ꯔꯣꯅꯤꯛ ꯃꯦꯗꯤꯌꯥꯗ ꯍꯥꯞꯇꯅ ꯑꯩꯈꯣꯏꯒꯤ ꯁꯨꯃꯥꯏꯅ ꯂꯧꯏ ꯈꯣꯠꯂꯤ ꯈꯪꯉꯤ꯫ ꯑꯩꯈꯣꯏꯁꯨ ꯆꯥꯎꯊꯣꯛꯆꯕ ꯑꯃ ꯄꯣꯛꯑꯦꯕ꯫ ꯑꯗꯨꯕꯨ ꯍꯧꯖꯤꯛ ꯆꯍꯤ ꯈꯔ ꯑꯁꯤꯗ ꯑꯩꯈꯣꯏꯒꯤ ꯂꯥꯛꯏꯕꯗꯤ ꯀꯔꯤꯅꯣ ꯍꯥꯏꯕꯗꯤ, ꯑꯩ ꯑꯉꯥꯡ ꯎꯅꯒꯗꯧꯔꯦ, ꯑꯩ ꯑꯗꯨ ꯁꯣꯛꯑꯦ, ꯄꯜꯂꯦ, ꯈꯣꯠꯂꯦ ꯍꯥꯏꯕꯗꯤ ꯍꯣꯁꯄꯤꯇꯥꯜ ꯍꯥꯏꯕꯗꯤ ꯑꯩꯈꯣꯏꯒꯤ ꯄꯨꯈꯠꯂꯒ ꯑꯅꯥ ꯂꯥꯏꯌꯦꯡꯐꯝꯅꯤ꯫ ꯍꯣꯁꯄꯤꯇꯥꯜꯕꯨ ꯌꯧꯔꯒꯗꯤ ꯑꯩꯈꯣꯏꯒꯤ ꯍꯤꯡꯒꯅꯤ ꯍꯥꯏꯅ ꯈꯟꯖꯔꯤꯅꯤ꯫ ꯑꯗꯨꯕꯨ ꯃꯥꯒꯤ ꯂꯥꯏꯔꯤꯛꯀꯤ ꯇꯝꯕ ꯑꯣꯏꯔꯒꯅ ꯏꯁꯣꯔꯒꯤ ꯑꯃꯅꯤꯀꯣ꯫ ꯑꯗꯨ ꯍꯥꯏꯅ ꯑꯅꯥꯕ ꯑꯃ ꯂꯩꯕ ꯇꯥꯔꯒꯗꯤ ꯃꯥꯒꯤ ꯃꯦꯗꯤꯀꯦꯜ ꯇ꯭ꯔꯤꯠꯃꯦꯟꯗꯨ ꯃꯔꯤ ꯂꯩꯅꯕ ꯗꯣꯛꯇꯔ, ꯃꯥꯒꯤ ꯃꯌꯥꯝ ꯄꯨꯝꯅꯃꯛꯁꯤꯅ, ꯅꯔꯁ ꯀꯩ ꯃꯌꯥꯝ ꯄꯨꯝꯅꯃꯛꯁꯤꯅ ꯐꯖꯅ ꯑꯩꯈꯣꯏꯒꯤ ꯌꯦꯡꯕꯤꯕꯒꯤ ꯑꯃ ꯆꯪꯉꯦꯕ꯫ ꯑꯗꯨꯅ ꯀꯃꯥꯏꯅ ꯌꯦꯡꯕꯤ ꯌꯦꯡꯕꯤ ꯍꯥꯏꯕꯗꯤ ꯍꯣꯁꯄꯤꯇꯥꯜꯒꯤ ꯑꯅꯥꯕ ꯄꯨꯈꯠꯂꯛꯏꯕ ꯋꯥꯔꯗꯇ ꯃꯣꯏꯒꯤ ꯄꯥꯟꯅꯔꯤꯕ ꯐꯝꯁꯦꯟꯅꯔꯤꯕ ꯏꯃꯨꯡꯗꯨꯅ ꯈꯪꯉꯦꯕ꯫ ꯏꯃꯨꯡꯗꯨꯅ ꯑꯩꯒꯤ ꯏꯃꯥꯁꯦ ꯁꯨꯃꯥꯏꯅ ꯅꯥꯕꯅꯤ, ꯏꯄꯥꯁꯦ ꯑꯗꯨꯃꯥꯏꯅ ꯑꯣꯗꯅ ꯈꯣꯠ ꯇꯧꯔꯦ, ꯑꯣꯔꯦ ꯍꯥꯏꯔꯒ ꯗꯥꯛꯇꯔ ꯆꯪꯉꯒ ꯍꯥꯏꯔꯨ, ꯑꯗꯨ ꯌꯦꯡꯕꯤꯌꯨ ꯍꯥꯏꯔꯨꯕꯗ ꯃꯇꯝ ꯆꯥꯅ ꯂꯥꯛꯄꯤꯗ꯭ꯔꯕ, ꯍꯦꯟꯅ ꯑꯣꯁꯤꯜꯂꯕ, ꯑꯃꯨꯛꯁꯨ ꯍꯥꯏꯔꯨꯔꯕ, ꯀꯩ ꯇꯧꯔꯣꯏꯅ ꯍꯥꯏꯔ ꯂꯩꯔꯕ꯫ ꯑꯗꯩ ꯑꯗꯨꯒꯤ ꯃꯇꯥꯡꯗ ꯑꯗꯨ ꯀꯣꯟꯅ ꯁꯤ ꯇꯥꯔꯒꯗꯤ, ꯑꯣ, ꯑꯩꯒꯤ ꯏꯃꯥꯁꯦ, ꯑꯩꯒꯤ ꯏꯄꯥꯁꯤꯒꯤ ꯇꯧꯕꯁꯦ ꯃꯇꯥꯡ ꯆꯥꯅ ꯌꯦꯡꯕꯤꯔꯝꯕ ꯇꯧꯕ ꯑꯣꯏꯔꯒꯗꯤ ꯑꯩ ꯁꯤꯔꯣꯏꯀꯣ꯫ ꯃꯁꯤ ꯅꯣꯏꯅ ꯅꯣꯏꯒꯤ ꯄ꯭ꯔꯣꯐꯦꯁꯟ ꯃꯁꯛ ꯈꯪꯗꯕꯗꯒꯤ ꯁꯤꯕꯅꯤ ꯍꯥꯏꯔꯒ ꯗꯥꯛꯇꯔ ꯃꯔꯤ ꯂꯩꯅꯕꯗ ꯋꯥꯔꯧꯕ ꯑꯃ ꯂꯥꯛꯑꯦꯕꯀꯣ꯫ ꯃꯗꯨꯗꯤ ꯑꯩ ꯍꯥꯏꯁꯤꯅꯤ, ꯐꯝꯖꯦꯟꯅꯔꯤꯕ ꯏꯃꯨꯡ ꯃꯅꯨꯡꯒꯤ ꯃꯤꯑꯣꯏꯁꯤꯡ ꯉꯥꯛꯇꯅ ꯑꯩꯈꯣꯏ ꯈꯪꯒꯅꯦꯕ꯫ ꯍꯧꯖꯤꯛꯁꯤ ꯂꯣꯏꯅꯃꯛ ꯑꯩꯈꯣꯏꯒꯤꯀꯣ, ꯀꯥ ꯈꯨꯗꯤꯡꯒꯤ ꯑꯩꯈꯣꯏꯒꯤ ꯀꯩꯅꯣꯅ CCTV ꯀꯦꯃꯦꯔꯥꯒ ꯄꯥꯟꯗꯅ ꯀꯥꯏ ꯆꯠꯂꯤ ꯈꯣꯠꯂꯤ ꯀꯥꯏꯅ ꯂꯣꯏ ꯊꯦꯡꯅꯔꯕ ꯃꯐꯝ ꯑꯃꯅꯦꯕ꯫ ꯐꯨꯇꯦꯖ ꯀꯩꯀꯩ ꯂꯩꯔꯕ ꯉꯥꯛꯇꯅꯦꯕ꯫ ꯑꯗꯨꯅ ꯅꯨꯄꯤ ꯉꯔꯥꯡ ꯅꯨꯡꯉꯥꯏꯇꯦ, ꯏꯆꯥꯅꯨꯄꯤꯀꯣ, ꯃꯥꯅ ꯗꯥꯛꯇꯔꯗ ꯑꯉꯥꯡ ꯎꯅꯕ ꯍꯥꯏꯕꯁꯤ ꯂꯣꯏꯔꯦ꯫ ꯃꯤꯑꯣꯏ ꯃꯃꯥꯒꯤꯗꯤ ꯈ꯭ꯋꯥꯏꯗꯒꯤ ꯅꯨꯡꯉꯥꯏꯕ ꯑꯃꯁꯨ ꯈ꯭ꯋꯥꯏꯗꯒꯤ ꯂꯥꯏꯕꯛ ꯊꯤꯕ ꯅꯨꯃꯤꯠꯅꯤ ꯍꯥꯏꯅꯔꯤꯅꯦꯕ꯫ ꯃꯆꯥ ꯇꯥꯏꯕꯪꯄꯥꯟ ꯐꯥꯎꯗꯣꯏꯅꯤ꯫ ꯑꯗꯨ ꯎꯅꯕ ꯃꯇꯝꯗꯨꯗ ꯃꯇꯝ ꯆꯥꯅ ꯌꯦꯡꯕꯤꯌꯨ, ꯃꯇꯝ ꯆꯥꯅ ꯍꯥꯏꯕꯤꯌꯨ, ꯈꯣꯠꯂꯨ, ꯇꯧꯕꯤꯌꯨ ꯍꯥꯏꯅ ꯍꯥꯏꯕ ꯃꯇꯝꯗ ꯇꯥꯕꯤꯗꯕꯗꯒꯤ ꯃꯣꯏꯅ ꯑꯩꯈꯣꯏ ꯂꯩꯈꯤꯗꯕꯅꯤ ꯍꯥꯏ꯫ ꯑꯗꯣ ꯃꯁꯥꯒꯤ ꯑꯣꯏꯅ ꯁꯤꯈꯤꯕ ꯑꯣꯏꯔꯨ ꯇꯥꯔꯒꯗꯤ, ꯑꯦ, ꯁꯤ ꯇꯧꯏ ꯍꯥꯏꯔꯒꯗꯤ ꯀꯩꯁꯨ ꯑꯩꯈꯣꯏꯒꯤ ꯃꯌꯥꯝ ꯍꯧꯗꯅ ꯑꯩꯈꯣꯏꯒꯤ ꯄ꯭ꯂꯦꯀꯥꯔꯗ ꯄꯥꯏꯗꯅ ꯄꯦꯟꯗꯕꯒꯤ ꯈꯣꯜꯂꯥꯎ ꯂꯥꯎꯔꯣꯏꯅꯦ꯫ ꯑꯦ, ꯃꯁꯥ ꯗꯥꯛꯇꯔꯁꯨ ꯐꯖꯅ ꯍꯣꯠꯅꯕꯅꯦꯍꯦ, ꯑꯗꯨ ꯃꯥꯒꯤ ꯄꯨꯟꯁꯤꯒꯤ ꯂꯣꯏꯅ ꯂꯩꯇꯕꯅꯤ ꯍꯥꯏꯔꯒꯗꯤ ꯑꯗꯨꯝ ꯇꯧꯔꯦ ꯀ ꯍꯥꯏꯗꯦꯕ꯫ ꯍꯣꯁꯄꯤꯇꯥꯜꯗ ꯁꯤꯒꯤ ꯈꯨꯗꯤꯡꯃꯛꯄꯨ ꯑꯩꯈꯣꯏꯒꯤ ꯃꯌꯥꯝꯁꯤ ꯑꯩꯈꯣꯏꯒꯤ ꯄ꯭ꯔꯣꯇꯦꯁ ꯇꯧꯗꯅ, ꯂꯥꯎꯗꯅ, ꯊꯤꯟꯗꯅ ꯇꯧꯕ꯭ꯔꯕ? ꯀꯩ ꯇꯧꯗꯦꯗ꯫ ꯈꯔꯗꯅꯦꯕ꯫ ꯑꯗꯣ ꯍꯟꯗꯛꯇꯤ ꯔꯤꯝꯁ ꯍꯣꯁꯄꯤꯇꯥꯜꯁꯦ ꯑꯩꯈꯣꯏꯒꯤ ꯍꯟꯗꯛꯇꯤ ꯃꯈꯣꯡ ꯇꯦꯛꯄꯒꯤ ꯁꯣꯛꯄꯒꯤ ꯄꯨꯈꯠꯄꯗꯁꯨ ꯂꯩꯈꯤꯗ꯭ꯔꯦ, ꯑꯗꯨ ꯇꯧꯔꯦ ꯈꯣꯠꯂꯦ ꯍꯥꯏꯕ ꯃꯇꯝꯗ ꯑꯩꯈꯣꯏꯒꯤ ꯃꯦꯗꯤꯌꯥꯅꯤ, ꯑꯩꯈꯣꯏ ꯂꯧꯔ ꯄꯥꯎꯗꯣ ꯀꯅꯥꯅ ꯀꯩꯅꯣ ꯍꯥꯏꯅ ꯏꯔꯤ ꯈꯣꯠ ꯇꯧꯔꯤꯕꯅꯤ꯫ ꯈꯤꯇꯪ ꯇꯣꯏꯅ ꯑꯩꯈꯣꯏ ꯇꯥꯁꯤꯜꯂꯛꯄ ꯑꯃ ꯌꯥꯎꯏ꯫ ꯑꯗꯨꯒ ꯑꯗꯨꯅ ꯁꯤꯅ ꯑꯩꯈꯣꯏꯒꯤ ꯗꯥꯛꯇꯔ ꯑꯃꯁꯨꯡ ꯄꯦꯁꯦꯟꯒ ꯂꯩꯅꯕ ꯃꯔꯤꯁꯦ ꯑꯩꯈꯣꯏꯒꯤ ꯂꯥꯞꯊꯣꯛꯅꯔꯛꯄꯒꯤ ꯃꯑꯣꯡ ꯑꯃ ꯂꯩ꯫ ꯑꯗꯨꯅ ꯃꯁꯤ ꯁꯣꯏꯔꯤꯕꯁꯦ ꯀꯃꯥꯏꯅ ꯁꯣꯏꯔꯤꯕꯅꯣ ꯍꯥꯏꯕꯁꯦ ꯃꯈꯣꯏ ꯊꯤꯖꯤꯟꯕꯤꯔꯀꯥꯟꯗꯀꯣ, ꯁꯤ ꯃꯇꯨꯡꯗ ꯑꯃꯨꯛ ꯍꯟꯅ ꯊꯣꯛꯇꯅꯕ ꯇꯧꯒꯗꯕꯅꯤ꯫ ꯑꯗꯨꯒ ꯀꯔꯤꯒꯨꯝꯕ ꯃꯇꯝꯗꯁꯨ ꯑꯩꯈꯣꯏꯒꯤ ꯑꯩꯒꯤ ꯏꯃꯥ, ꯑꯗꯒꯤ ꯑꯩꯒꯤ ꯏꯄꯥ, ꯑꯩꯒꯤ ꯏꯆꯥ ꯅꯨꯡꯒ ꯂꯩꯈꯤꯗ꯭ꯔꯦ ꯗꯥꯛꯇꯔꯗ ꯍꯥꯏꯔꯕ ꯃꯇꯝꯗꯁꯨ ꯍꯣꯁꯄꯤꯇꯥꯜꯗ ꯇꯥꯏꯅꯗꯅ ꯃꯣꯕꯀꯣ, ꯁꯤꯒꯤ ꯁꯥꯒꯠꯇꯅ ꯈꯣꯠꯇꯅ ꯑꯩꯈꯣꯏꯒꯤ ꯊꯨꯒꯥꯏꯗꯅ ꯈꯣꯠꯀꯠꯇꯅ ꯇꯧꯅꯤ ꯍꯥꯏꯕꯁꯤꯁꯨ ꯇꯣꯛꯄꯤꯒꯗꯕꯅꯤ꯫ ꯂꯩꯕꯥꯛꯁꯦ ꯔꯨꯜꯁ ꯑꯣꯐ ꯆꯠꯄ ꯑꯥꯏꯟꯒꯤ ꯂꯩꯕꯥꯛꯅꯤ꯫ ꯑꯗꯨꯅ ꯑꯥꯏꯟꯒꯤ ꯊꯣꯡꯗ ꯆꯪꯉꯀꯥꯟꯗꯅꯦ, ꯃꯣꯏꯁꯨ ꯑꯥꯏꯟꯒꯤ ꯑꯣꯏꯅ ꯃꯣꯏꯁꯦ ꯆꯨꯝꯊꯣꯛꯅꯕ ꯍꯣꯠꯅꯒꯗꯕꯅꯤ꯫ ꯑꯗꯨꯒ ꯁꯨꯝꯕ ꯊꯕꯛꯁꯦ ꯊꯣꯛꯇꯅꯕꯒꯤꯗꯃꯛꯇꯁꯨ ꯔꯤꯝꯁꯀꯤ ꯑꯣꯏꯔꯕ, ꯔꯤꯝꯁꯀꯤ ꯗꯤꯔꯦꯛꯇꯔ ꯂꯩꯔꯤ, ꯃꯦꯗꯤꯀꯦꯜ ꯁꯨꯄꯔꯤꯟꯇꯦꯟꯗꯦꯟ ꯂꯩꯔꯤ, ꯃꯊꯪ ꯃꯊꯪꯒꯤ ꯃꯣꯏꯒꯤ ꯍꯦꯗ ꯑꯣꯐ ꯗꯤꯄꯥꯔꯠꯃꯦꯟ ꯂꯩꯔꯤꯀꯣ, ꯃꯌꯥꯝ ꯄꯨꯝꯅꯃꯛꯁꯦ ꯃꯔꯤ ꯂꯩꯅꯕꯁꯤꯡꯁꯤꯅ ꯑꯩꯈꯣꯏꯅ ꯐꯖꯅ ꯑꯩꯈꯣꯏꯒꯤ ꯌꯦꯡꯁꯤꯟꯕꯤꯒꯗꯕꯅꯤ꯫ ꯍꯧꯖꯤꯛ ꯌꯦꯡꯉꯨ, ꯀꯩꯅꯣꯗ ꯑꯩꯈꯣꯏꯒꯤ ꯇꯨꯔꯤꯖꯝꯒꯤ ꯁꯦꯛꯇꯔꯗ, ꯑꯩꯈꯣꯏꯒꯤ ꯃꯦꯗꯤꯀꯦꯜ ꯇꯨꯔꯤꯖꯝꯗ ꯑꯩꯈꯣꯏ ꯃꯅꯤꯄꯨꯔꯁꯤ ꯌꯥꯝꯅ ꯑꯩꯈꯣꯏꯒꯤ ꯃꯃꯤꯡ ꯆꯠꯄ ꯑꯣꯏꯔꯛꯏꯅꯦꯕ꯫ ꯁꯤ ꯃ꯭ꯌꯥꯟꯃꯥꯔꯗꯒꯤ, ꯑꯗꯒꯤ ꯕꯪꯒ꯭ꯂꯥꯗꯦꯁꯀꯤ, ꯑꯇꯩ ꯃꯌꯥꯝ ꯄꯨꯝꯅꯃꯛꯀꯤ ꯂꯥꯛꯑꯒ ꯑꯩꯈꯣꯏ ꯃꯅꯤꯄꯨꯔꯗ ꯂꯥꯌꯦꯡꯕꯒꯤ ꯍꯧꯔꯛꯏꯅꯦꯕ꯫ ꯑꯗꯨꯅ ꯍꯧꯖꯤꯛ ꯑꯗꯨꯅ ꯑꯐꯕ ꯕꯥꯕꯤꯅꯥ ꯍꯣꯁꯄꯤꯇꯥꯜ, ꯑꯗꯒꯤ ꯁꯤꯖ ꯍꯣꯁꯄꯤꯇꯥꯜ, ꯑꯗꯒꯤ ꯂꯩꯗꯅꯀꯣ, ꯔꯥꯖ ꯁꯤꯇꯤ, ꯑꯗꯨ ꯑꯗꯥ ꯑꯥꯗꯔꯁ ꯂꯣꯏ ꯂꯩꯔꯤꯅꯦꯀꯣ꯫ ꯑꯗꯒꯤ ꯁꯤ ꯂꯩꯔꯤꯕ ꯃꯇꯝꯁꯤꯗ ꯑꯩꯈꯣꯏ ꯃꯣꯏꯁꯨ ꯐꯖꯅ ꯂꯥꯌꯦꯡꯉꯤ꯫ ꯑꯗꯨ ꯄ꯭ꯔꯥꯏꯚꯦꯠ ꯍꯥꯏꯕꯁꯤꯅꯗꯤ ꯃꯤꯒꯤ ꯏ ꯆꯨꯞꯄꯤ ꯍꯥꯏꯕ ꯅꯠꯇꯕ, ꯈꯤꯇꯪ ꯒꯣꯔꯃꯦꯟ ꯍꯣꯁꯄꯤꯇꯥꯜꯗꯒꯤ ꯌꯦꯡꯕꯗꯒꯤꯗꯤ ꯃꯣꯏꯅ ꯁꯦꯟ ꯆꯪꯕꯅꯤꯅ, ꯍꯟꯗꯛꯁꯤꯗꯤ ꯂꯥꯏꯔꯕ ꯂꯥꯟ ꯊꯣꯛꯑꯕ ꯂꯩꯕꯥꯛ ꯑꯣꯏꯔꯕ, ꯁꯦꯟ ꯊꯨꯝ ꯊꯣꯛꯇ꯭ꯔꯕꯅꯤꯅ ꯑꯅꯥ ꯂꯥꯏꯌꯦꯡꯁꯤ ꯌꯥꯝ ꯁꯥꯊꯤꯅ ꯋꯥꯏꯑꯦꯕ꯫ ꯑꯗꯨꯅ ꯒꯚꯔꯟꯃꯦꯟꯒꯤ ꯑꯣꯏꯕ ꯍꯣꯁꯄꯤꯇꯥꯜ, ꯉꯔꯥꯡꯃꯛꯇꯗ ꯌꯦꯡꯉꯨ, ꯖꯦꯅꯤꯝꯁ ꯍꯣꯁꯄꯤꯇꯥꯜꯒꯤ ꯏꯁꯤꯡ ꯍꯟꯗꯛ ꯑꯅꯤꯔꯛ ꯑꯍꯨꯝꯂꯛ ꯊꯨꯝꯃꯦ꯫ ꯊꯨꯝꯕꯗꯒꯤ ꯖꯦꯅꯤꯝꯁ ꯍꯣꯁꯄꯤꯇꯥꯜꯒꯤ ꯑꯅꯥꯕ ꯂꯧꯗ꯭ꯔꯦ꯫ ꯑꯅꯥꯕ ꯂꯧꯗ ꯀꯥꯏ ꯆꯠꯀꯅꯤ? ꯔꯤꯝꯁ ꯂꯥꯛꯀꯗꯕꯅꯤ, ꯄ꯭ꯔꯥꯏꯚꯦꯠ ꯍꯣꯁꯄꯤꯇꯥꯜ ꯂꯥꯛꯀꯗꯕꯅꯤ꯫ ꯁꯨꯃꯥꯏꯅ ꯑꯩꯈꯣꯏꯒꯤ ꯇ꯭ꯔꯥꯟꯁꯤꯠ ꯄꯦꯔꯣꯗ ꯂꯩꯁꯤꯅ ꯑꯋꯥꯕꯒꯤ ꯃꯇꯝꯁꯤꯗ ꯑꯩꯈꯣꯏꯅ ꯐꯖꯅ ꯌꯦꯡꯕꯤꯒꯗꯕꯅꯦꯕ꯫ ꯑꯗꯨꯒ ꯂꯩꯀꯥꯏ, ꯑꯗꯒꯤ ꯂꯩꯉꯥꯛꯀꯤ ꯑꯣꯏꯔꯕ ꯑꯩꯈꯣꯏꯒꯤ PR ꯒꯚꯔꯟꯃꯦꯟꯒꯤ ꯑꯣꯏꯔꯁꯨ ꯃꯦꯗꯤꯀꯦꯜ ꯁꯦꯛꯇꯔꯁꯤꯗ ꯁꯤ ꯏꯁꯤꯡ ꯆꯥꯎꯔꯦꯀꯣ, ꯌꯦꯡꯐꯝ ꯂꯩꯇ꯭ꯔꯦꯀꯣ, ꯑꯃꯗ ꯁꯤ ꯇꯧꯔꯦꯀꯣ, ꯑꯗꯨ ꯑꯣꯏꯔꯗꯤ ꯃꯁꯤꯒꯤ ꯃꯔꯤ ꯂꯩꯅꯕ ꯄꯥꯏꯔꯤꯕ ꯃꯌꯥꯝ ꯄꯨꯝꯅꯃꯛꯇꯨꯅ ꯃꯌꯥꯝꯁꯦ ꯐꯖꯅ ꯑꯩꯈꯣꯏ ꯌꯦꯡꯅꯕ, ꯇꯧꯅꯕ ꯈꯣꯠꯅꯕ ꯍꯥꯏꯕꯁꯤ ꯑꯗꯨꯝ ꯑꯩꯈꯣꯏꯒꯤ ꯆꯦꯛꯁꯤꯟꯒꯗꯕꯅꯦꯕ꯫ ꯑꯃꯔꯣꯝꯗ ꯑꯩꯅ ꯊꯝꯖꯅꯤꯡꯕ ꯑꯃꯅ ꯍꯥꯏꯖꯍꯧꯒꯦ꯫ ꯃꯅꯤꯄꯨꯔꯒꯤ ꯂꯩꯉꯥꯛꯀꯤ ꯃꯈꯥꯗ ꯑꯩꯈꯣꯏꯒꯤ ꯍꯦꯜꯊ ꯑꯦꯟꯗ ꯀꯣ, ꯐꯦꯃꯤꯂꯤ, ꯑꯩꯈꯣꯏꯒꯤ ꯀꯩꯅꯣ, ꯃꯦꯗꯤꯀꯦꯜ ꯗꯤꯄꯥꯔꯠꯃꯦꯟꯒꯤ ꯃꯈꯥꯗ ꯃꯅꯤꯄꯨꯔꯗ ꯂꯩꯔꯤꯕ ꯄ꯭ꯔꯥꯏꯃꯥꯔꯤ ꯍꯦꯜꯊ ꯁꯦꯟꯇꯔ, ꯑꯗꯒꯤ sub centre, community health centre ꯂꯣꯏꯅ ꯂꯩꯔꯤꯕ ꯃꯌꯥꯝ ꯄꯨꯝꯅꯃꯛꯁꯤꯡ ꯑꯁꯦ ꯀꯔꯝꯕ ꯐꯤꯕꯝꯗ ꯂꯩꯔꯤ ꯍꯥꯏꯗꯨ ꯌꯦꯡꯕꯤꯌꯨꯕ꯫ ꯍꯣꯁꯄꯤꯇꯥꯜ ꯑꯃ ꯑꯣꯏꯕꯒꯤ ꯏꯟꯐ꯭ꯔꯥꯁ꯭ꯇ꯭ꯔꯛꯆꯔ ꯋꯥꯠꯄ, ꯗꯥꯛꯇꯔ ꯋꯥꯠꯄ, ꯅꯔꯁ ꯋꯥꯠꯄ, ꯑꯗꯒꯤ ꯈꯨꯠꯂꯥꯏ ꯅꯨꯡꯂꯥꯏ ꯋꯥꯠꯄ, ꯂꯣꯏꯅ ꯂꯥꯏꯌꯦꯡꯕꯁꯤ ꯑꯩꯈꯣꯏ ꯐꯪꯗꯦꯕ꯫ ꯑꯗꯣ ꯀꯅꯥꯒꯤ ꯃꯤꯃꯥꯡꯗꯅꯣ? ꯍꯥꯏꯔꯤꯕ ꯗꯥꯛꯇꯔ ꯁꯪ ꯂꯩꯔꯤꯕ ꯃꯌꯥꯝ ꯄꯨꯝꯅꯃꯛꯇꯣ MLA ꯑꯃꯃꯝꯒꯤ ꯃꯥꯒꯤ ꯃꯃꯥꯡ ꯂꯣꯏ ꯂꯩꯔꯤꯅꯦꯕ꯫ ꯑꯗꯣ ꯈꯤꯇꯪ ꯆꯤꯡꯗꯒꯤ ꯍꯥꯏꯗꯣꯛꯈꯤꯕ ꯑꯃꯗ ꯑꯉꯥꯡ ꯎꯅꯔꯦꯌꯦ, ꯁꯣꯛꯑꯦ ꯍꯥꯏꯔꯀꯥꯟꯗ ꯂꯥꯏꯌꯦꯡꯕ ꯂꯩꯇꯗꯅ ꯑꯩꯈꯣꯏꯒꯤ ꯁꯝꯗ ꯄꯨꯔꯀꯥꯟꯗ ꯎꯔꯤꯗꯨꯗꯤ ꯁꯝ ꯁꯥꯔꯒ ꯁꯝ ꯄꯨꯔꯛꯏꯅꯦꯕ꯫ ꯂꯝꯕꯤ ꯊꯣꯡ ꯐꯠꯇꯕ ꯑꯗꯣ ꯍꯣꯁꯄꯤꯇꯥꯜ ꯄꯨꯔꯛꯏꯅꯦꯕꯀꯣ꯫ ꯑꯗꯨꯝꯕ ꯍꯣꯁꯄꯤꯇꯥꯜ ꯌꯧꯔꯒ ꯐꯖꯅ ꯌꯦꯡꯕꯤꯗ꯭ꯔꯒꯗꯤ ꯀꯃꯥꯏꯅ ꯇꯧꯒꯗꯒꯦꯕ? ꯑꯗꯨꯅ ꯑꯩ ꯑꯔꯣꯏꯕꯗ ꯍꯥꯏꯕꯗꯤ ꯁꯤꯒꯤ ꯅꯩꯅꯕꯁꯤꯗ ꯔꯤꯝꯁ ꯍꯣꯁꯄꯤꯇꯥꯜꯒꯤ ꯁꯨꯃꯥꯏꯅ ꯊꯣꯛꯏꯕꯁꯤꯒꯤ ꯃꯇꯥꯡꯗ ꯃꯁꯤ ꯃꯔꯥꯏꯕꯛꯀꯤꯅꯤ ꯍꯥꯏꯕꯗꯤ ꯑꯣꯏꯔꯝꯕ ꯌꯥꯏ꯫ ꯑꯗꯨ ꯃꯔꯥꯏꯕꯛꯀꯤꯅꯤ ꯍꯥꯏꯕꯗꯨꯗꯗꯤ ꯉꯔꯥꯡ ꯑꯉꯥꯡ ꯎꯅꯕꯗ ꯂꯩꯈꯤꯗ꯭ꯔꯕ ꯏꯃꯨꯡꯗꯨꯒꯤ ꯑꯣꯏꯔꯤꯕ ꯐꯝꯁꯦꯟꯅꯔꯤꯕꯀꯣ, ꯃꯥꯒꯤ ꯑꯣꯏꯔꯤꯕ ꯃꯌꯥꯝꯗꯨꯅꯗꯤ ꯃꯃꯤꯠꯀꯤ ꯃꯄꯤ ꯇꯥꯏꯌꯦꯕ꯫ ꯃꯣꯏꯅ ꯍꯥꯏꯌꯦꯕ, "ꯑꯩꯒꯤ ꯏꯆꯦꯗꯣ, ꯑꯩꯒꯤ ꯏꯆꯥꯗꯣ, ꯑꯩ ꯂꯣꯏꯅꯕꯤꯗꯣ ꯁꯨꯃꯥꯏꯅ ꯁꯤ ꯇꯧꯕꯅꯤ, ꯁꯤ ꯇꯧꯕꯁꯤ ꯀꯟꯕꯤꯌꯨꯅ, ꯁꯤ ꯌꯦꯡꯕꯤꯌꯨꯅ ꯍꯥꯏꯕꯅꯤ, ꯃꯇꯝ ꯆꯥꯅ ꯌꯦꯡꯕꯤꯗꯦ, ꯁꯤ ꯇꯧꯗꯦ, ꯌꯦꯡꯕꯤꯗꯦ, ꯑꯗꯨꯒꯤ ꯂꯩꯈꯤꯗꯕꯅꯤ ꯍꯥꯏꯅ ꯃꯣꯏꯅ ꯑꯗꯨꯗꯒꯤ ꯋꯥꯀꯠ ꯃꯤꯐꯝ ꯐꯝꯃꯒ ꯃꯤꯃꯥꯡꯗ ꯍꯦꯛꯇ ꯊꯣꯛꯑꯒ ꯍꯦꯛꯇ ꯂꯥꯎꯅꯤꯡꯕ꯭ꯔꯕ? ꯂꯥꯟꯗ ꯃꯤ ꯑꯃ ꯑꯗꯨꯝ ꯂꯥꯜꯂꯦ ꯀꯥꯏꯅ ꯍꯦꯛꯇ ꯍꯥꯏꯅꯤꯡꯕ꯭ꯔꯕ? ꯍꯥꯏꯗꯤ ꯇꯥꯕꯤꯅꯕꯅꯦ ꯑꯩꯁꯦ꯫ ꯀꯦꯇꯔ ꯇꯥꯏꯕꯪ ꯁꯦꯝꯕ ꯃꯄꯨꯗꯕꯨ ꯂꯥꯎꯔꯦ ꯍꯧꯖꯤꯛꯇꯤ꯫ ꯂꯩꯉꯥꯛ ꯃꯄꯨꯗꯤ ꯇꯥꯗ꯭ꯔꯁꯨ ꯇꯥꯏꯕꯪ ꯁꯦꯝꯕ ꯃꯄꯨ ꯅꯣꯏꯅ ꯃꯁꯤꯒꯤ ꯃꯇꯦꯡ ꯄꯥꯡꯕꯤꯌꯨ, ꯃꯔꯩꯕꯥꯛ ꯃꯥꯡꯍꯟꯕ ꯃꯊꯨꯞ ꯃꯁꯛ ꯈꯪꯗꯕꯁꯤꯅ ꯃꯣꯏꯗ ꯆꯩꯔꯥꯛ ꯄꯤꯕꯤꯔꯨꯀꯣꯅ ꯍꯥꯏꯕꯒꯤ ꯃꯇꯝꯗ ꯑꯗꯨꯗ ꯑꯣꯏꯅ ꯂꯥꯎꯕꯒꯤ ꯂꯥꯛꯑꯦꯕꯀꯣ꯫ ꯑꯗꯨꯅꯅꯤ ꯑꯩꯅ ꯍꯥꯏꯖꯔꯤꯁꯤꯅꯤ꯫ ꯑꯗꯨꯅ ꯄꯦꯟꯗꯦ ꯍꯥꯏꯔꯒꯁꯨ ꯗꯥꯛꯇꯔꯗ ꯇꯥꯏꯅꯕꯗꯤꯀꯣ, ꯇꯧꯕ ꯊꯨꯒꯥꯏ ꯈꯣꯠꯀꯥꯏꯕ ꯇꯧꯕ ꯂꯩꯗꯅꯀꯣ, ꯃꯣꯕ ꯀꯜꯆꯔ ꯀꯩꯀꯩꯀꯣ, ꯃꯣꯕ ꯂꯤꯟꯆꯤꯡꯒꯨꯝꯕ ꯇꯧꯒꯨꯝꯁꯤ꯫ ꯑꯗꯨꯀꯥꯟꯗ ꯂꯥꯎꯔꯤꯕ ꯈꯣꯠꯂꯤꯕ ꯃꯌꯥꯝ ꯄꯨꯝꯅꯃꯛꯁꯤ ꯄꯦꯟꯗꯕ ꯍꯥꯏꯗꯤ ꯑꯁꯨꯝꯕ ꯇꯧꯕꯤꯔꯕꯒꯤ ꯂꯥꯎꯕꯅꯤ, ꯇꯧꯐꯝ ꯊꯣꯛꯄꯅꯤ, ꯑꯩꯈꯣꯏꯒꯤꯗꯤ ꯇꯥꯅꯕ ꯂꯥꯎꯐꯝ ꯊꯣꯛꯄꯅꯤ꯫ ꯑꯗꯨꯅ ꯃꯁꯤ ꯑꯁꯣꯏꯕꯁꯤꯡ ꯑꯁꯦ ꯍꯣꯁꯄꯤꯇꯥꯜꯒꯤ ꯑꯣꯊꯣꯔꯤꯇꯤ ꯗꯥꯏꯔꯦꯛꯇꯔ ꯂꯩꯔꯤ ꯍꯥꯏꯗꯣ, ꯃꯦꯗꯤꯀꯦꯜ ꯁꯨꯄꯔꯤꯟꯇꯦꯟꯗꯦꯟ ꯂꯩꯔꯤ, ꯍꯦꯗ ꯑꯣꯐ ꯗꯤꯄꯥꯔꯠꯃꯦꯟ ꯃꯌꯥꯝ ꯑꯃ ꯂꯣꯏ ꯂꯩꯔꯤꯕꯅꯤ꯫ ꯀꯃꯥꯏꯅ ꯊꯣꯛꯈꯤꯕꯅꯣ ꯍꯥꯏꯕꯗꯣ ꯊꯣꯛꯑꯀꯥꯟꯗ ꯀꯔꯤꯒꯨꯝꯕ ꯆꯦꯟꯊꯔꯝ ꯇꯥꯔꯒꯗꯤ ꯑꯥꯏꯟ ꯆꯠꯄ ꯂꯩꯕꯥꯛꯅꯤꯅꯀꯣ, ꯑꯥꯏꯟꯒꯤ ꯃꯇꯨꯡ ꯏꯟꯅ ꯃꯁꯤ ꯃꯣꯏ ꯆꯩꯔꯥꯛ ꯄꯤꯅꯕ ꯇꯧꯁꯤ꯫ ꯑꯗꯣ ꯍꯣꯁꯄꯤꯇꯥꯜ ꯄꯨꯝꯅꯃꯛꯁꯦ ꯐꯖꯅ ꯑꯅꯥ ꯂꯥꯏꯌꯦꯡꯕꯒꯤ ꯇꯤꯞ ꯇꯣꯞ ꯐꯖꯅ ꯊꯝꯗꯅ ꯈꯣꯠ ꯇꯧꯅꯕ ꯇꯧꯁꯤ꯫ ꯑꯗꯨ ꯋꯥꯈꯜ ꯑꯃꯅꯤꯀꯣ꯫ ꯑꯗꯨꯅꯤ ꯑꯉꯥꯡ ꯑꯣꯏꯔꯤꯉꯩ ꯃꯇꯝ, ꯑꯩꯈꯣꯏ ꯑꯉꯥꯡ ꯃꯇꯝꯗ ꯑꯩꯈꯣꯏꯒꯤ ꯏꯃꯥ ꯏꯕꯦꯟꯁꯤꯡꯅ ꯍꯣꯁꯄꯤꯇꯥꯜ ꯃꯄꯥ ꯌꯧꯔ ꯈꯣꯏꯔꯝꯃꯤꯕꯅꯤ꯫ ꯄꯩꯁꯥ ꯀꯠꯂꯒ ꯑꯃꯨꯛ ꯍꯟꯅ ꯆꯪꯁꯤꯜꯂꯛꯇꯕꯅꯤꯅ ꯖꯦꯜ ꯃꯃꯥꯡ ꯐꯥꯎꯕꯗ ꯖꯦꯜ ꯃꯃꯥꯡꯗ ꯈꯣꯏꯔꯝꯃꯤꯅꯤ꯫ ꯄꯨꯂꯤꯁ ꯁ꯭ꯇꯦꯁꯟ ꯃꯃꯥꯡ ꯈꯣꯏꯔꯝꯃꯤꯅꯤ꯫ ꯅꯣꯏꯗ ꯑꯃꯨꯛꯇ ꯆꯪꯖꯗꯕ ꯑꯣꯏꯒꯦꯀꯣ ꯍꯥꯏꯅꯀꯣ꯫ ꯀꯩꯁꯨ ꯆꯪꯅꯤꯡꯕ ꯂꯥꯡꯅꯤꯡꯕ ꯅꯠꯇꯦꯕ꯫ ꯑꯗꯨꯅ ꯐꯖꯅ ꯌꯦꯡꯕꯤꯌꯨ, ꯐꯖꯅ ꯌꯦꯡꯕꯤꯌꯨ, ꯐꯖꯅ ꯇꯧꯕꯤꯌꯨ꯫ ꯑꯗꯨ ꯅꯠꯇ꯭ꯔꯒꯅ ꯁꯨꯝꯕꯒꯤ ꯋꯥꯁꯤ ꯁꯨꯝ ꯇꯥꯔꯒꯗꯤ ꯗꯥꯛꯇꯔ ꯑꯃꯁꯨꯡ ꯃꯌꯥꯝꯁꯤꯒ ꯑꯩꯈꯣꯏꯒꯤ ꯅꯛꯅꯕꯒꯤ ꯃꯔꯤꯁꯦ ꯂꯩꯔꯛꯇꯕꯒꯤ ꯃꯑꯣꯡꯗ ꯂꯥꯛꯄꯁꯨ ꯑꯐꯕ ꯅꯠꯇꯦ꯫ ꯑꯗꯨꯅ ꯃꯁꯤ ꯁꯝꯖꯟꯅꯕ ꯍꯣꯠꯅꯁꯤ꯫ ꯑꯗꯨ ꯃꯔꯤ ꯂꯩꯅꯕ ꯗꯤꯄꯥꯔꯠꯃꯦꯟꯅ ꯍꯌꯦꯡꯁꯦ ꯃꯥꯏ ꯂꯣꯏꯖꯔꯅꯤ ꯋꯥꯊꯣꯛꯇꯣ꯫ ꯑꯗꯨ ꯇꯨꯃꯤꯟ ꯂꯩꯖꯒꯅꯤ ꯍꯥꯏꯕ ꯈꯟꯕꯤꯒꯅꯨ꯫ ꯑꯗꯨ ꯃꯁꯤꯗ ꯏꯟꯀ꯭ꯋꯥꯔꯤ ꯆꯠꯊꯗꯅ ꯀꯩꯗꯧꯕ ꯇꯧꯕ ꯇꯧꯔꯒꯅꯦ, ꯑꯗꯨ ꯑꯁꯣꯏꯕꯗꯨ ꯄꯨꯊꯣꯛꯑꯒ ꯑꯁꯣꯏꯕꯗꯨꯗꯤ ꯑꯥꯏꯟꯒꯤ ꯃꯇꯨꯡ ꯏꯟꯅ ꯆꯩꯔꯥꯛ ꯄꯤꯅꯕ ꯇꯧꯁꯤ꯫ ꯊꯝꯖꯒꯦ꯫ ꯊꯥꯒꯠꯆꯔꯤ ꯑꯣꯖꯥ꯫ ꯊꯣꯛꯍꯟꯅꯤꯡꯗꯕ ꯊꯧꯗꯣꯛ ꯑꯁꯤ ꯑꯩꯈꯣꯏꯅ ꯀꯟꯗꯦꯝ ꯇꯧꯕꯒꯤ ꯃꯍꯨꯠꯇ ꯑꯥꯏꯟꯒꯤ ꯊꯣꯡꯗ ꯆꯠꯇꯨꯅ ꯑꯥꯏꯟꯗ ꯀꯝꯄ꯭ꯂꯦꯟ ꯇꯧꯗꯨꯅ ꯑꯥꯏꯟꯒꯤ ꯆꯩꯔꯥꯛ ꯐꯪꯍꯟꯕꯤꯌꯨ ꯍꯥꯏꯕꯗꯨꯅꯤ ꯑꯣꯖꯥꯅ ꯊꯝꯕꯤꯔꯤꯁꯤ꯫ ꯊꯥꯒꯠꯆꯔꯤ ꯑꯣꯖꯥ꯫ ꯑꯣꯖꯥꯒꯤ ꯆꯤꯜꯂꯕ ꯃꯇꯝ ꯀꯌꯥ ꯀꯥꯏꯊꯣꯛꯄꯤꯗꯨꯅ ꯉꯁꯤ ꯅꯣꯔꯠ ꯏꯁ ꯋꯤꯟꯗꯣꯒꯤ ꯃꯣꯔꯅꯤꯡ ꯑꯦꯅꯥꯂꯥꯏꯁꯤꯁ ꯑꯁꯤꯕꯨ ꯃꯄꯨꯡ ꯐꯥꯍꯟꯕꯒꯤꯗꯃꯛꯇ ꯚ꯭ꯌꯨꯋꯔꯁꯤꯡꯒꯤ ꯃꯥꯏꯀꯩꯗꯒꯤ ꯑꯃꯗꯤ ꯅꯣꯔꯠ ꯏꯁ ꯋꯤꯟꯗꯣꯒꯤ ꯃꯥꯏꯀꯩꯗꯒꯤ ꯑꯣꯖꯥꯕꯨ ꯑꯃꯨꯛꯀ ꯍꯟꯅ ꯊꯥꯒꯠꯆꯔꯤ꯫ ꯉꯁꯤꯒꯤꯗꯤ ꯅꯣꯔꯠ ꯏꯁ ꯋꯤꯟꯗꯣꯒꯤ ꯃꯣꯔꯅꯤꯡ ꯑꯦꯅꯥꯂꯥꯏꯁꯤꯁ ꯁꯟꯗꯣꯛꯆꯕ ꯑꯁꯤ ꯃꯇꯥꯡ ꯑꯁꯤꯗ ꯂꯣꯏꯁꯤꯟꯖꯔꯦ꯫ ꯑꯗꯣꯝꯒꯤ ꯍꯣꯁ ꯔꯥꯀꯦꯁ ꯊꯧꯗꯥꯝ ꯑꯃꯨꯛꯀ ꯍꯟꯅ ꯇꯔꯥꯝꯅ ꯑꯃꯨꯛꯀꯁꯨ ꯍꯟꯅ ꯈꯨꯔꯨꯝꯖꯔꯤ ꯃꯌꯥꯝ꯫ Step into a world of endless possibilities with 18 dynamic faculties and 180 plus courses. Unlock your potential with industrial ready training and placements. SGT University, empowering tomorrow's leaders. Welcome to Uttaranchal. ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯤ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯀꯦꯌꯔ ꯐꯪꯂꯕꯗ꯫ ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫